ꯄꯨꯁꯄꯥꯅ ꯒꯥꯔꯤ ꯃꯅꯨꯡꯗ ꯆꯪꯒꯦ ꯍꯥꯏꯗꯨꯅ ꯍꯦꯛ ꯇꯧꯕꯒ ꯁꯥꯏꯠꯀꯤ ꯃꯤꯔꯔ ꯑꯁꯤꯗ ꯃꯁꯥꯃꯛꯀꯤ ꯃꯥꯏꯊꯣꯡꯕꯨ ꯌꯦꯡꯂꯤ꯫ ꯑꯗꯨꯒ ꯃꯥꯅ ꯍꯥꯏꯔꯤ, "ꯍꯧꯖꯤꯛꯇꯤ ꯑꯩꯒꯤ ꯃꯥꯏꯊꯣꯡ ꯑꯁꯦ ꯍꯥꯟꯅꯒꯤ ꯃꯇꯧꯒꯨꯝ ꯃꯇꯤꯛ ꯃꯒꯨꯟꯅ ꯊꯜꯂꯕ ꯃꯤꯁꯛ ꯍꯥꯏꯕꯗꯨ ꯑꯣꯏꯔꯦ꯫ ꯃꯁꯤꯒꯤ ꯁꯛꯇꯝ ꯑꯁꯤꯃꯛꯅꯤ ꯑꯩꯅ ꯎꯕ ꯄꯥꯝꯂꯤꯕꯁꯤ꯫" ꯑꯁꯨꯝꯅ ꯍꯥꯏꯔꯕ ꯃꯇꯨꯡꯗ ꯃꯥꯒꯤ ꯃꯃꯤꯡ ꯆꯠꯂꯕ ꯗꯥꯏꯂꯣꯒ ꯑꯃ ꯑꯣꯏꯔꯤꯕ "ꯑꯩꯅ ꯀꯩꯗꯧꯅꯨꯡꯗ ꯅꯣꯟꯖꯒꯗꯕ ꯅꯠꯇꯦ" ꯍꯥꯏꯕ ꯋꯥꯐꯝꯁꯤ ꯐꯣꯡꯗꯣꯛꯄꯒ ꯂꯣꯏꯅꯅ ꯃꯥꯒꯤ ꯃꯀꯣꯏꯁꯤꯗ ꯈꯨꯠ ꯑꯅꯤꯅ ꯅꯥꯜꯂꯤ꯫ ꯃꯊꯪꯒꯤ ꯁꯤꯟꯗꯅ SP ꯁꯤꯈꯥꯕꯠꯀꯤ ꯑꯣꯔꯗꯔ ꯃꯇꯨꯡ ꯏꯟꯅ ꯍꯦꯛ ꯂꯩꯔꯤꯕ ꯆꯦꯛ ꯄꯣꯁꯠ ꯈꯨꯗꯤꯡꯃꯛꯇ ꯃꯥꯜ ꯄꯨꯗꯨꯅ ꯂꯥꯛꯄ ꯒꯥꯔꯤꯁꯤꯡ ꯐꯥꯅꯅꯕꯒꯤꯗꯃꯛꯇ ꯌꯥꯝꯅ ꯆꯦꯛꯁꯤꯟꯅ ꯄꯨꯂꯤꯁꯅ ꯉꯥꯛ ꯁꯦꯟꯈ꯭ꯔꯦ꯫ ꯑꯉꯥꯡꯕ ꯆꯟꯗꯜ ꯄꯨꯔꯒ ꯂꯥꯛꯀꯗꯕ ꯂꯝꯕꯤ ꯈꯨꯗꯤꯡꯃꯛꯇ ꯍꯧꯖꯤꯛꯇꯤ ꯄꯨꯂꯤꯁꯅ ꯀ꯭ꯔꯤꯛ ꯀ꯭ꯔꯤꯛ ꯏꯟꯅꯕ ꯍꯥꯏꯕꯗꯨ ꯑꯣꯏꯈ꯭ꯔꯦ꯫ ꯍꯧꯖꯤꯛ SP ꯁꯤꯈꯥꯕꯠꯁꯨ ꯃꯐꯝꯁꯤꯗ ꯌꯧꯁꯤꯜꯂꯛꯇꯨꯅ ꯃꯐꯝ ꯈꯨꯗꯤꯡꯃꯛ ꯌꯥꯝꯅ ꯆꯦꯛꯁꯤꯟꯅ ꯉꯥꯛ ꯁꯦꯜꯂꯕ ꯅꯠꯇ꯭ꯔꯥ ꯍꯥꯏꯗꯨꯅ ꯍꯪꯂꯤ꯫ ꯏꯟꯁꯄꯦꯛꯇꯔ ꯑꯁꯤꯅ ꯈꯨꯝꯃꯤ, "ꯍꯧꯖꯤꯛꯇꯤ ꯃꯈꯣꯏ ꯀꯗꯥꯏꯗꯁꯨ ꯅꯥꯟꯊꯣꯛꯇꯨꯅ ꯆꯦꯟꯕ ꯉꯝꯂꯣꯏ, ꯑꯩꯈꯣꯏꯅ ꯁꯣꯏꯗꯅꯃꯛꯀꯤ ꯐꯥꯕ ꯉꯝꯂꯒꯗꯕꯅꯤ" ꯍꯥꯏꯅ ꯐꯣꯡꯗꯣꯛꯂꯤ꯫ ꯍꯧꯖꯤꯛ ꯁꯤꯈꯥꯕꯠꯅ ꯃꯥꯅ ꯗ꯭ꯔꯤꯡꯛ ꯊꯛꯈꯤꯕꯒꯤ ꯂꯤꯛꯂꯤꯒꯤ ꯕꯣꯇꯜ ꯑꯁꯤꯕꯨ ꯃꯈꯥꯗ ꯂꯪꯊꯈꯤꯔꯝꯃꯤ꯫ ꯑꯗꯨꯕꯨ ꯇꯥꯟꯖꯥꯁꯤꯗ ꯌꯥꯝꯅ ꯉꯛꯂꯤꯕ ꯋꯥꯐꯝꯗꯤ, ꯕꯣꯇꯜ ꯑꯁꯤꯅ ꯇꯥꯈ꯭ꯔꯒ ꯅꯨꯡꯗꯤ ꯌꯩꯁꯤꯟꯗꯨꯅ ꯀꯥꯏꯕꯒꯤ ꯃꯈꯣꯜꯁꯤ ꯇꯥꯔꯦ꯫ ꯃꯁꯤꯗ ꯃꯥꯗꯤ ꯉꯛꯄꯗ ꯂꯣꯏꯈ꯭ꯔꯦ꯫ ꯃꯥꯅ ꯍꯥꯏꯔꯤ, "ꯍꯧꯖꯤꯛꯀꯤ ꯃꯈꯣꯜ ꯑꯗꯨ ꯀꯔꯤꯅꯣ?" ꯃꯁꯤꯗ ꯏꯟꯁꯄꯦꯛꯇꯔ ꯑꯁꯤꯅ, "ꯁꯥꯔꯅ ꯕꯣꯇꯜ ꯂꯪꯊꯈꯤꯕꯒꯤ ꯃꯈꯣꯜꯅꯤ꯫" ꯁꯤꯈꯥꯕꯠꯅ ꯃꯈꯥ ꯇꯥꯔꯤ, "ꯇꯨꯔꯦꯜꯗ ꯕꯣꯇꯜ ꯂꯪꯊꯕꯕꯨ ꯂꯤꯛꯂꯤ ꯀꯥꯏꯒꯗꯕ ꯅꯠꯇꯦ꯫" ꯏꯟꯁꯄꯦꯛꯇꯔ ꯑꯁꯤꯅ ꯈꯨꯝꯂꯛꯏ, "ꯍꯧꯖꯤꯛꯇꯤ ꯇꯨꯔꯦꯟꯒꯤ ꯏꯁꯤꯡ ꯂꯣꯏꯅ ꯀꯪꯕ ꯃꯇꯝꯅꯤ, ꯃꯔꯝ ꯑꯗꯨꯅ ꯅꯨꯡ ꯊꯣꯛ ꯊꯣꯛꯇꯨꯅ ꯂꯩꯕꯅꯤꯅ ꯅꯨꯡꯗ ꯐꯨꯖꯤꯟꯗꯨꯅ ꯕꯣꯇꯜ ꯑꯗꯨ ꯀꯥꯏꯕ ꯑꯣꯏꯔꯝꯒꯅꯤ꯫" ꯃꯁꯤꯗꯒꯤ ꯄꯟꯊꯗꯅ ꯁꯤꯈꯥꯕꯠꯅ ꯇꯨꯔꯦꯟ ꯂꯩꯔꯤꯕ ꯃꯈꯥꯔꯣꯝ ꯑꯁꯤꯗ ꯌꯦꯡꯉꯤ, ꯑꯗꯨꯒꯗꯤ ꯇꯨꯔꯦꯜ ꯑꯁꯤꯗ ꯏꯁꯤꯡ ꯑꯃꯠꯇ ꯌꯥꯎꯔꯝꯗ꯭ꯔꯦ꯫ ꯍꯧꯖꯤꯛ ꯁꯥꯎꯅꯤꯡꯂꯕ ꯁꯤꯈꯥꯕꯠꯅ ꯃꯥꯒꯤ ꯏꯟꯁꯄꯦꯛꯇꯔ ꯑꯁꯤꯕꯨ ꯉꯛꯁꯝꯗ ꯆꯞꯂꯒ ꯍꯥꯏꯔꯤ, "ꯏꯁꯤꯡꯁꯨ ꯆꯦꯟꯗ꯭ꯔꯕ ꯇꯨꯔꯦꯟ ꯑꯁꯤꯗꯗꯤ ꯇ꯭ꯔꯛ ꯐꯥꯎꯗꯨꯅ ꯆꯠꯄꯗ ꯀꯔꯤꯁꯨ ꯄ꯭ꯔꯣꯕ꯭ꯂꯦꯝ ꯑꯃꯠꯇ ꯂꯩꯔꯔꯣꯏ꯫" ꯍꯧꯖꯤꯛꯇꯤ ꯁꯤꯈꯥꯕꯠꯅ ꯈꯪꯂꯦ, ꯑꯉꯥꯡꯕ ꯆꯟꯗꯜꯒꯤ ꯎ ꯄꯨꯗꯨꯅ ꯆꯠꯂꯤꯕ ꯇ꯭ꯔꯛꯁꯤꯡ ꯑꯗꯨ ꯇꯨꯔꯦꯜ ꯈꯣꯡꯅꯨꯡꯗ ꯁꯣꯏꯗꯅꯃꯛꯀꯤ ꯆꯠꯂꯝꯂꯒꯅꯤ ꯍꯥꯏꯕꯁꯤ꯫ ꯃꯁꯤꯗꯒꯤ ꯃꯥ ꯍꯧꯖꯤꯛ ꯌꯥꯝꯅ ꯁꯥꯎꯕꯒ ꯂꯣꯏꯅꯅ ꯂꯥꯎ ꯂꯥꯎꯗꯨꯅ ꯂꯩꯔꯦ꯫ ꯑꯗꯨꯒ ꯍꯧꯖꯤꯛ ꯎꯠꯂꯛꯂꯤꯕꯁꯤ ꯇꯨꯔꯦꯟ ꯈꯣꯡꯅꯨꯡ ꯑꯁꯤꯗ ꯑꯉꯥꯡꯕ ꯆꯟꯗꯜ ꯄꯨꯗꯨꯅ ꯆꯠꯂꯤꯕ ꯃꯁꯤꯡ ꯌꯥꯝꯂꯕ ꯇ꯭ꯔꯛꯁꯤꯡ ꯑꯁꯤꯅꯤ꯫ ꯃꯁꯤꯡ ꯊꯤꯉꯝꯗ꯭ꯔꯕ ꯇ꯭ꯔꯛꯁꯤꯡ ꯑꯁꯤ ꯄꯔꯦꯡ ꯂꯦꯡꯗꯨꯅ ꯆꯠꯂꯤ꯫ ꯅꯥꯀꯜ ꯑꯃꯗꯅ ꯄꯨꯁꯄꯥꯅ ꯃꯥꯅ ꯇꯧꯈ꯭ꯔꯤꯕ ꯄ꯭ꯂꯥꯟꯁꯤꯡ ꯑꯁꯤ ꯑꯁꯣꯏ ꯑꯉꯥꯝ ꯌꯥꯎꯗꯅꯕꯒꯤꯗꯃꯛꯇ ꯃꯦꯞ ꯌꯦꯡꯗꯨꯅ ꯂꯩꯔꯤꯕꯅꯤ꯫ ꯇꯥꯟꯖꯥꯁꯤꯗ ꯀꯦꯁꯕꯅ ꯀꯣꯜ ꯇꯧꯁꯤꯜꯂꯛꯇꯨꯅ, "ꯌꯥꯝꯕꯨꯡꯅ ꯁꯦꯝꯂꯤꯕ ꯄ꯭ꯂꯥꯟꯁꯤꯡ ꯑꯁꯤ ꯑꯗꯨꯛꯀꯤ ꯃꯇꯤꯛ ꯃꯥꯏ ꯄꯥꯛꯂꯦ꯫ ꯑꯩꯈꯣꯏꯅ ꯆꯠꯂꯤꯕ ꯂꯝꯕꯤ ꯑꯁꯤꯗꯤ ꯄꯨꯂꯤꯁꯀꯤ ꯃꯤꯑꯣꯏꯁꯤꯡ ꯑꯃꯠꯇꯅ ꯈꯪꯕ ꯉꯝꯗ꯭ꯔꯦ꯫" ꯃꯁꯤ ꯍꯥꯏꯔꯗꯨꯅ ꯀꯦꯁꯕ ꯑꯁꯤ ꯌꯥꯝꯅ ꯀꯟꯅ ꯀꯟꯅ ꯅꯣꯛꯂꯤ꯫ ꯅꯥꯀꯜ ꯑꯃꯗꯅ ꯁꯤꯈꯥꯕꯠꯅ ꯆꯦꯛ ꯄꯣꯁꯠ ꯈꯨꯗꯤꯡꯃꯛꯇ ꯂꯩꯔꯤꯕ ꯄꯨꯂꯤꯁꯁꯤꯡꯒ ꯄꯥꯎ ꯐꯥꯎꯅꯗꯨꯅ ꯇꯨꯔꯦꯜ ꯈꯣꯡꯅꯨꯡꯂꯣꯝꯗ ꯊꯠꯅꯅꯕꯒꯤꯗꯃꯛꯇ ꯄꯥꯎ ꯄꯤꯈ꯭ꯔꯦ꯫ ꯑꯁꯨꯝꯅ ꯃꯁꯤꯡ ꯌꯥꯝꯂꯕ ꯄꯨꯂꯤꯁꯀꯤ ꯀꯥꯡꯕꯨꯁꯤꯡ ꯑꯁꯤ ꯍꯧꯖꯤꯛꯇꯤ ꯇꯨꯔꯦꯟꯅ ꯂꯩꯔꯤꯕ ꯃꯥꯏꯀꯩ ꯑꯁꯣꯝꯗ ꯂꯣꯏꯅ ꯒꯥꯔꯤ ꯊꯧꯅꯔꯛꯂꯦ꯫ ꯅꯥꯀꯜ ꯑꯃꯗꯅ ꯄꯨꯁꯄꯥꯅ ꯀꯔꯝꯕ ꯂꯝꯕꯤꯁꯤꯡꯗ ꯐꯥꯎ ꯐꯥꯎꯗꯨꯅ ꯆꯠꯀꯗꯕꯅꯣ ꯍꯥꯏꯕꯗꯨ ꯃꯥꯅ ꯇꯥꯛꯂꯤ꯫ ꯍꯧꯖꯤꯛ ꯄꯨꯂꯤꯁꯀꯤ ꯒꯥꯔꯤꯁꯤꯡ ꯑꯁꯤꯅ ꯑꯉꯥꯡꯕ ꯆꯟꯗꯜ ꯄꯨꯔꯤꯕ ꯇ꯭ꯔꯛꯁꯤꯡ ꯑꯁꯤꯒꯤ ꯃꯅꯥꯛꯇ ꯌꯧꯁꯤꯜꯂꯛꯂꯦ꯫ ꯒꯥꯔꯤ ꯊꯧꯔꯤꯕ ꯀꯦꯁꯕꯅ ꯄꯨꯂꯤꯁꯀꯤ ꯒꯥꯔꯤꯁꯤꯡ ꯂꯥꯛꯂꯤꯕꯁꯤ ꯎꯔꯦ꯫ ꯃꯁꯤꯗꯒꯤ ꯄꯨꯁꯄꯥꯗ ꯀꯣꯜ ꯇꯧꯁꯤꯜꯂꯛꯇꯨꯅ ꯍꯥꯏꯔꯤ, "ꯃꯐꯝꯁꯤꯗ ꯍꯧꯖꯤꯛ ꯌꯥꯝꯂꯕ ꯄꯨꯂꯤꯁꯀꯤ ꯒꯥꯔꯤꯁꯤꯡ ꯊꯣꯝꯖꯤꯟꯅꯔꯛꯂꯦ꯫ ꯑꯩꯈꯣꯏ ꯍꯧꯖꯤꯛ ꯀꯔꯤ ꯇꯧꯒꯗꯕꯅꯣ ꯌꯥꯝꯕꯨꯡ?" ꯃꯁꯤꯗꯒꯤ ꯄꯨꯁꯄꯥꯅ ꯄꯨꯂꯤꯁꯇꯒꯤ ꯅꯥꯟꯊꯣꯛꯅꯕꯒꯤꯗꯃꯛꯇ ꯀꯔꯤ ꯇꯧꯁꯤꯒꯦ ꯍꯥꯏꯗꯨꯅ ꯈꯜꯂꯤ꯫ ꯉꯥꯏꯍꯥꯛ ꯈꯜꯂꯕ ꯃꯇꯨꯡꯗ ꯃꯥꯅ ꯍꯥꯏꯔꯤ, "ꯅꯪ ꯐꯣꯟ ꯊꯝꯃꯨ, ꯑꯩꯒꯤ ꯊꯣꯛꯄ ꯄꯥꯝꯕꯩ ꯑꯃ ꯄꯨꯊꯣꯔꯛꯀꯦ꯫" ꯑꯁꯨꯝꯅ ꯀꯦꯁꯕꯀ ꯋꯥꯔꯤ ꯁꯥꯟꯅꯔꯤꯕꯁꯤ ꯇꯣꯛꯊꯣꯛꯂꯕ ꯃꯇꯨꯡꯗ ꯑꯇꯣꯞꯄ ꯃꯤꯑꯣꯏꯁꯤꯡ ꯈꯔꯗ ꯑꯃꯨꯛ ꯀꯣꯜ ꯇꯧꯈ꯭ꯔꯦ꯫ ꯑꯗꯨꯒ ꯃꯥꯅ ꯍꯥꯏꯔꯤ, "ꯅꯈꯣꯏ ꯅꯈꯣꯏꯒꯤ ꯃꯤꯑꯣꯏꯁꯤꯡ ꯑꯗꯨ ꯁꯦꯝ ꯁꯥꯗꯨꯅ ꯂꯩꯅꯔꯕ ꯅꯠꯇ꯭ꯔꯥ?" ꯃꯁꯤꯗ ꯃꯤꯑꯣꯏꯁꯤꯡ ꯑꯁꯤꯅꯁꯨ "ꯑꯩꯈꯣꯏ ꯂꯣꯏꯅ ꯁꯦꯝ ꯁꯥꯗꯨꯅ ꯂꯩꯔꯦ" ꯍꯥꯏꯅ ꯄꯥꯎꯈꯨꯝ ꯄꯤꯔꯛꯏ꯫ ꯃꯁꯤꯒꯤ ꯃꯇꯨꯡꯗꯒꯤꯗꯤ ꯃꯥꯅ ꯄꯥꯎ ꯐꯥꯎꯔꯛꯂꯤꯕ ꯃꯤꯑꯣꯏꯁꯤꯡ ꯑꯁꯤꯅ ꯄꯨꯂꯤꯁꯀꯤ ꯂꯥꯛꯂꯤꯕ ꯒꯥꯔꯤꯁꯤꯡ ꯑꯁꯤꯕꯨ ꯊꯠꯅꯅꯕꯒꯤꯗꯃꯛꯇ ꯄꯥꯝꯕꯩꯁꯤꯡ ꯄꯨꯊꯣꯛꯅꯔꯛꯂꯦ꯫ ꯃꯥꯏꯀꯩ ꯑꯃꯔꯣꯝꯗ ꯂꯥꯛꯂꯤꯕ ꯄꯨꯂꯤꯁꯀꯤ ꯒꯥꯔꯤꯁꯤꯡ ꯑꯁꯤꯕꯨ ꯁꯥꯃꯨꯁꯤꯡꯅ ꯊꯠꯍꯜꯂꯦ꯫ ꯑꯗꯨꯒ ꯃꯥꯏꯀꯩ ꯑꯃꯔꯣꯝꯗꯅ ꯆꯥꯎꯔꯕ ꯇ꯭ꯔꯛ ꯑꯃꯅ ꯂꯝꯕꯤ ꯃꯌꯥꯏꯗ ꯐꯥꯏꯖꯤꯟꯗꯨꯅ ꯂꯩꯔꯦ꯫ ꯃꯇꯧ ꯑꯁꯨꯝꯅ ꯄꯨꯂꯤꯁꯁꯤꯡ ꯑꯁꯤꯅ ꯆꯠꯄ ꯌꯥꯗꯗꯨꯅ ꯂꯩꯔꯤꯉꯩ ꯇꯥꯟꯖꯥꯁꯤꯗ ꯑꯉꯥꯡꯕ ꯆꯟꯗꯜ ꯄꯨꯔꯤꯕ ꯇ꯭ꯔꯛꯁꯤꯡ ꯑꯁꯤꯗꯤ ꯇꯨꯔꯦꯜ ꯈꯣꯡꯅꯨꯡ ꯂꯥꯟꯗꯨꯅ ꯊꯧꯗꯨꯅ ꯆꯠꯈ꯭ꯔꯦ꯫ ꯃꯁꯤꯒꯤ ꯄꯥꯎꯁꯤꯡ ꯑꯁꯤ ꯇꯥꯕꯗ ꯁꯤꯈꯥꯕꯇꯤ ꯁꯥꯎꯗ ꯂꯣꯏꯈ꯭ꯔꯦ꯫ ꯃꯥꯅ ꯍꯥꯏꯔꯤ, "ꯅꯈꯣꯏꯒꯤ ꯊꯣꯛꯄ ꯃꯤ ꯍꯥꯠꯀꯦꯔꯥ ꯇꯨꯞꯀꯦꯔꯥ ꯇꯧꯗꯨꯅ ꯒꯥꯔꯤꯁꯤꯡ ꯑꯗꯨ ꯑꯃꯠꯇ ꯆꯠꯍꯟꯗꯅꯕꯒꯤꯗꯃꯛꯇ ꯍꯣꯠꯅꯒꯗꯕꯅꯤ꯫" ꯍꯧꯖꯤꯛ ꯄꯨꯂꯤꯁꯀꯤ ꯒꯥꯔꯤ ꯈꯔ ꯑꯃꯗꯤ ꯇꯨꯔꯦꯜꯗ ꯊꯧꯊꯔꯛꯇꯨꯅ ꯇ꯭ꯔꯛꯁꯤꯡ ꯑꯁꯤꯒꯤ ꯃꯇꯨꯡꯗ ꯌꯥꯝꯅ ꯀꯟꯅ ꯇꯥꯟꯅꯔꯛꯂꯤ꯫ ꯃꯁꯤꯗꯒꯤ ꯀꯦꯁꯕꯅ ꯄꯨꯁꯄꯥꯗ ꯀꯣꯜ ꯇꯧꯗꯨꯅ ꯄꯨꯂꯤꯁꯀꯤ ꯒꯥꯔꯤꯁꯤꯡꯅ ꯑꯩꯈꯣꯏꯕꯨ ꯐꯥꯈꯤꯒꯗꯧꯔꯦ ꯍꯥꯏꯗꯨꯅ ꯑꯃꯨꯛꯀꯁꯨ ꯇꯝꯂꯛꯂꯦ꯫ ꯄꯨꯁꯄꯥꯅ ꯍꯥꯏꯔꯤ, "ꯅꯈꯣꯏ ꯁ꯭ꯇꯦꯠ ꯕꯣꯔꯗꯔ ꯂꯥꯟꯒꯗꯕ ꯈꯖꯤꯛꯇ ꯉꯥꯏꯔꯕ ꯅꯠꯇ꯭ꯔꯥ? ꯑꯗꯨ ꯑꯣꯏꯔꯒꯗꯤ ꯑꯩ ꯄꯥꯝꯕꯩ ꯑꯃ ꯄꯨꯊꯣꯔꯛꯀꯦ" ꯍꯥꯏꯔꯝꯂꯒ ꯆꯥꯎꯔꯕ ꯗꯥꯝ ꯑꯃ ꯄꯥꯟꯅꯔꯤꯕ ꯏꯟꯖꯤꯅꯤꯌꯔ ꯅꯨꯄꯥ ꯑꯁꯤꯗ ꯀꯣꯜ ꯇꯧꯈ꯭ꯔꯦ꯫ ꯃꯁꯤꯒꯤ ꯗꯥꯝ ꯑꯁꯤ ꯃꯃꯥꯡꯒꯤ ꯐꯤꯂꯝ ꯄꯨꯁꯄꯥ 1ꯗꯁꯨ ꯌꯥꯎꯈ꯭ꯔꯕ ꯑꯗꯨꯅꯤ꯫ ꯍꯧꯖꯤꯛ ꯏꯟꯖꯤꯅꯤꯌꯔ ꯅꯨꯄꯥ ꯑꯁꯤꯅ ꯆꯦꯟꯁꯤꯜꯂꯛꯇꯨꯅ ꯗꯥꯝꯒꯤ ꯏꯁꯤꯡ ꯑꯁꯤ ꯊꯥꯗꯣꯛꯂꯦ꯫ ꯅꯥꯀꯜ ꯑꯃꯗꯅ ꯄꯨꯂꯤꯁꯀꯤ ꯒꯥꯔꯤꯁꯤꯡ ꯑꯁꯤꯅ ꯇ꯭ꯔꯛ ꯑꯁꯤ ꯐꯥꯒꯗꯕ ꯈꯖꯤꯛꯇ ꯉꯥꯏꯔꯦ꯫ ꯇꯧꯕꯇꯕꯨ ꯇꯥꯟꯖꯥꯁꯤꯗ ꯃꯈꯣꯏꯅ ꯂꯝꯕꯤ ꯑꯣꯏꯅ ꯊꯧꯔꯤꯕ ꯇꯨꯔꯦꯜꯒꯤ ꯏꯁꯤꯡ ꯑꯁꯤ ꯑꯁꯨꯝ ꯑꯁꯨꯝ ꯆꯥꯎꯕ ꯍꯦꯟꯒꯠꯂꯛꯂꯦ꯫ ꯃꯔꯝꯗꯤ ꯗꯥꯝꯒꯤ ꯏꯁꯤꯡ ꯊꯥꯗꯣꯔꯛꯄꯗꯒꯤꯅꯤ꯫ ꯇ꯭ꯔꯛꯁꯤꯡ ꯑꯁꯤꯗꯤ ꯎꯆꯤꯟ ꯅꯥꯆꯤꯟꯅ ꯇꯨꯔꯦꯜ ꯂꯥꯟꯗꯨꯅ ꯊꯧꯕ ꯉꯝꯍꯧꯔꯦ꯫ ꯇꯧꯕꯇꯕꯨ ꯃꯅꯤꯡꯗ ꯇꯥꯟꯅꯔꯛꯂꯤꯕ ꯄꯨꯂꯤꯁꯀꯤ ꯖꯤꯞꯁꯤꯡ ꯑꯁꯤꯗꯤ ꯏꯁꯤꯡ ꯆꯥꯎꯁꯤꯜꯂꯛꯄꯗꯒꯤ ꯊꯧꯕ ꯌꯥꯗ꯭ꯔꯦ꯫ ꯃꯁꯤꯗꯒꯤ ꯎꯄꯥꯏ ꯂꯩꯇ꯭ꯔꯕ ꯄꯨꯂꯤꯁꯁꯤꯡ ꯑꯁꯤ ꯍꯧꯖꯤꯛ ꯇꯥꯟꯅꯔꯤꯕꯁꯤ ꯇꯣꯛꯊꯣꯛꯂꯦ꯫ ꯃꯇꯧ ꯑꯁꯨꯝꯅ ꯑꯉꯥꯡꯕ ꯆꯟꯗꯜ ꯄꯨꯔꯤꯕ ꯇ꯭ꯔꯛꯁꯤꯡ ꯑꯁꯤ ꯍꯧꯖꯤꯛ ꯄꯨꯂꯤꯁꯀꯤ ꯈꯨꯠꯇꯒꯤ ꯅꯥꯟꯊꯣꯛꯇꯨꯅ ꯊꯧꯈꯤꯕ ꯉꯝꯂꯦ꯫ ꯃꯁꯤꯗꯒꯤ ꯀꯦꯁꯕꯅ ꯌꯥꯝꯅ ꯍꯔꯥꯎꯅ ꯀꯣꯜ ꯇꯧꯗꯨꯅ ꯄꯨꯁꯄꯥꯗ ꯍꯥꯏꯔꯤ, "ꯌꯥꯝꯕꯨꯡ, ꯅꯪꯒꯤ ꯂꯧꯁꯤꯡ ꯁꯤꯖꯤꯟꯅꯗꯨꯅ ꯑꯩꯈꯣꯏ ꯍꯧꯖꯤꯛ ꯄꯨꯂꯤꯁꯇꯒꯤ ꯅꯥꯟꯊꯣꯛꯄ ꯉꯝꯂꯦ꯫ ꯁ꯭ꯇꯦꯠ ꯑꯁꯤꯒꯤ ꯕꯣꯔꯗꯔ ꯂꯥꯟꯊꯣꯛꯀꯗꯕ ꯁꯨꯞꯅꯒꯤ ꯀꯤꯂꯣꯃꯤꯇꯔ 4 ꯈꯛꯀꯤ ꯂꯝꯗ ꯉꯥꯏꯔꯦ꯫ ꯃꯁꯤꯗꯒꯤꯗꯤ ꯑꯩꯈꯣꯏꯗ ꯄ꯭ꯔꯣꯕ꯭ꯂꯦꯝ ꯑꯃꯠꯇ ꯂꯥꯛꯂꯔꯣꯏ꯫" ꯃꯁꯤ ꯍꯥꯏꯔꯗꯨꯅ ꯃꯥ ꯍꯧꯖꯤꯛ ꯌꯥꯝꯅ ꯀꯟꯅ ꯀꯟꯅ ꯅꯣꯛꯂꯤꯕꯅꯤ꯫ ꯃꯁꯤꯒꯤ ꯃꯇꯨꯡꯗ ꯇ꯭ꯔꯛꯁꯤꯡ ꯑꯁꯤ ꯌꯥꯝꯅ ꯌꯥꯡꯅ ꯃꯈꯣꯏꯒꯤ ꯁ꯭ꯇꯦꯠꯀꯤ ꯕꯣꯔꯗꯔ ꯂꯥꯟꯊꯣꯛꯅꯕꯒꯤꯗꯃꯛꯇ ꯊꯧꯔꯛꯂꯤ꯫ ꯑꯗꯨꯒ ꯅꯥꯀꯜ ꯑꯃꯗꯅ ꯁꯤꯈꯥꯕꯠ ꯑꯁꯤ ꯃꯥꯒꯤ ꯖꯤꯞ ꯑꯁꯤ ꯌꯥꯝꯅ ꯌꯥꯡꯅ ꯊꯧꯔꯛꯂꯤꯕꯅꯤ꯫ ꯏꯁꯤꯡ ꯊꯨꯝꯖꯤꯜꯂꯕ ꯇꯨꯔꯦꯜ ꯑꯁꯤꯗ ꯊꯧꯕ ꯌꯥꯗꯕꯗꯒꯤ ꯎ ꯑꯃꯗ ꯐꯨꯖꯤꯜꯂꯦ꯫ ꯃꯁꯤꯗꯒꯤ ꯍꯧꯖꯤꯛꯇꯤ ꯃꯥ ꯒꯥꯔꯤꯗꯒꯤ ꯀꯨꯝꯊꯗꯨꯅ ꯃꯈꯨꯠꯇ ꯅꯣꯡꯃꯩ ꯑꯃ ꯄꯥꯏꯔꯒ ꯇ꯭ꯔꯛ ꯊꯧꯈ꯭ꯔꯤꯕ ꯃꯥꯏꯀꯩ ꯑꯁꯣꯝꯗ ꯌꯥꯝꯅ ꯀꯟꯅ ꯆꯦꯜꯂꯛꯂꯤ꯫ ꯃꯥ ꯍꯧꯖꯤꯛ ꯇꯧꯐꯝ ꯈꯪꯗꯅ ꯂꯦꯞꯇꯨꯅ ꯂꯩꯔꯤꯉꯩ ꯇꯥꯟꯖꯥꯁꯤꯗ ꯅꯥꯀꯜ ꯑꯃꯔꯣꯝꯗꯒꯤ ꯁꯟ ꯒꯥꯔꯤ ꯀꯌꯥ ꯑꯃ ꯂꯥꯛꯂꯤꯕꯁꯤ ꯃꯥꯅ ꯎꯔꯦ꯫ ꯃꯁꯤꯗꯒꯤ ꯌꯥꯝꯅ ꯊꯨꯅ ꯁꯟ ꯒꯥꯔꯤ ꯂꯥꯛꯂꯤꯕ ꯃꯥꯏꯀꯩ ꯑꯁꯣꯝꯗ ꯆꯦꯟꯁꯤꯜꯂꯛꯂꯒ ꯂꯩꯃꯥꯏꯗ ꯅꯣꯡꯃꯩ ꯀꯥꯞꯊꯗꯨꯅ ꯄꯨꯟꯅ ꯂꯦꯞꯅꯅꯕꯒꯤꯗꯃꯛꯇ ꯂꯥꯎꯔꯤ꯫ ꯑꯗꯨꯒ ꯅꯥꯀꯜ ꯑꯃꯗꯅ ꯑꯉꯥꯡꯕ ꯆꯟꯗꯜ ꯄꯨꯔꯛꯂꯤꯕ ꯇ꯭ꯔꯛꯁꯤꯡ ꯑꯁꯤ ꯌꯥꯝꯅ ꯌꯥꯡꯅ ꯌꯥꯡꯅ ꯊꯧꯖꯤꯟꯅꯔꯛꯂꯤꯕꯅꯤ꯫ ꯀꯦꯁꯕ ꯍꯥꯏꯔꯤꯕ ꯅꯨꯄꯥ ꯑꯁꯤ ꯋꯥꯈꯜ ꯅꯨꯡꯉꯥꯏꯅ ꯏꯁꯩ ꯉꯪꯗꯨꯅ ꯊꯧꯔꯤ꯫ ꯑꯗꯨꯒꯗꯤ ꯃꯈꯣꯏꯅ ꯊꯧꯔꯛꯂꯤꯕ ꯂꯝꯕꯤ ꯃꯃꯥꯡꯃꯛꯇꯗ ꯁꯤꯈꯥꯕꯠꯅ ꯃꯈꯨꯠꯇ ꯆꯥꯎꯔꯕ ꯅꯣꯡꯃꯩ ꯑꯃ ꯄꯥꯏꯗꯨꯅ ꯊꯠꯇꯨꯅ ꯂꯩꯔꯝꯂꯦ꯫ ꯃꯥꯅ ꯄꯟꯊꯗꯅ ꯄꯨꯁꯄꯥꯗ ꯀꯣꯜ ꯇꯧꯔꯛꯇꯨꯅ ꯍꯥꯏꯔꯤ, "ꯁꯤꯈꯥꯕꯠꯅ ꯑꯩꯈꯣꯏ ꯃꯥꯡꯗ ꯊꯠꯇꯨꯅ ꯂꯩꯔꯝꯂꯦ ꯌꯥꯝꯕꯨꯡ, ꯑꯩꯈꯣꯏ ꯍꯧꯖꯤꯛ ꯀꯔꯤ ꯇꯧꯁꯤꯒꯦ?" ꯑꯁꯨꯝꯅ ꯍꯥꯏꯅꯔꯤꯉꯩ ꯁꯤꯈꯥꯕꯠꯅ ꯃꯥꯒꯤ ꯇ꯭ꯔꯛ ꯑꯁꯤꯗ ꯅꯣꯡꯃꯩ ꯀꯥꯞꯁꯤꯜꯂꯛꯂꯦ꯫ ꯅꯣꯡꯃꯩ ꯀꯥꯞꯈꯤꯕꯒꯤ ꯃꯈꯣꯜ ꯑꯁꯤ ꯄꯨꯁꯄꯥꯅꯁꯨ ꯇꯥꯔꯦ꯫ ꯃꯁꯤꯗꯒꯤ ꯄꯨꯁꯄꯥꯅ ꯍꯥꯏꯔꯛꯏ, "ꯅꯈꯣꯏ ꯍꯧꯖꯤꯛꯃꯛ ꯇ꯭ꯔꯛ ꯑꯗꯨꯗꯒꯤ ꯆꯣꯡꯊꯗꯨꯅ ꯊꯋꯥꯏ ꯍꯤꯡꯅꯅꯕ ꯆꯦꯟꯈꯤꯒꯗꯕꯅꯤ꯫" ꯑꯗꯨꯕꯨ ꯀꯦꯁꯕꯅ ꯀꯞꯇꯨꯅ ꯍꯥꯏꯔꯛꯏ, "ꯌꯥꯝꯂꯕ ꯃꯥꯜꯁꯤꯡ ꯑꯁꯤ ꯊꯥꯗꯣꯛꯂꯝꯂꯒ ꯑꯩꯈꯣꯏꯅ ꯃꯇꯧ ꯀꯔꯝꯅ ꯆꯦꯟꯈꯤꯒꯗꯧꯔꯤꯕꯅꯣ?" ꯄꯨꯁꯄꯥꯅ ꯈꯨꯝꯃꯤ, "ꯃꯔꯨ ꯑꯣꯏꯔꯤꯕꯗꯤ ꯃꯥꯜ ꯅꯠꯇꯦ, ꯅꯈꯣꯏꯒꯤ ꯊꯋꯥꯏ ꯍꯤꯡꯕ ꯑꯗꯨꯅꯤ ꯃꯔꯨ ꯑꯣꯏꯔꯤꯕꯗꯤ꯫ ꯃꯔꯝ ꯑꯗꯨꯅ ꯇ꯭ꯔꯛ ꯗ꯭ꯔꯥꯏꯚꯔ ꯈꯨꯗꯤꯡꯃꯛ ꯅꯥꯟꯊꯣꯛꯇꯨꯅ ꯆꯦꯟꯅꯅꯕꯒꯤꯗꯃꯛꯇ ꯍꯥꯏꯌꯨ" ꯍꯥꯏꯔꯛꯂꯦ꯫ ꯃꯁꯤꯗꯒꯤ ꯀꯦꯁꯕꯅ ꯃꯥꯒꯤ ꯇꯨꯡꯗ ꯂꯥꯛꯂꯤꯕ ꯇ꯭ꯔꯛꯁꯤꯡꯒꯤ ꯗ꯭ꯔꯥꯏꯚꯔꯁꯤꯡꯗꯁꯨ ꯌꯥꯝꯅ ꯊꯨꯅ ꯆꯣꯡꯊꯗꯨꯅ ꯆꯦꯟꯅꯅꯕꯒꯤ ꯋꯥꯐꯝꯁꯤ ꯐꯣꯡꯗꯣꯛꯂꯦ꯫ ꯑꯁꯨꯝꯅ ꯍꯥꯏꯔꯛꯄꯗꯒꯤ ꯗ꯭ꯔꯥꯏꯚꯔꯁꯤꯡ ꯑꯁꯤ ꯃꯥꯒꯤ ꯃꯥꯒꯤ ꯇ꯭ꯔꯛꯇꯒꯤ ꯂꯣꯏꯅ ꯆꯣꯡꯊꯣꯛꯅꯈ꯭ꯔꯦ꯫ ꯇꯥꯟꯖꯥꯁꯤꯗ ꯁꯤꯈꯥꯕꯠꯅ ꯅꯣꯡꯃꯩ ꯀꯥꯞꯁꯤꯜꯂꯛꯄꯗꯒꯤ ꯇ꯭ꯔꯛꯁꯤꯡ ꯑꯁꯤ ꯃꯊꯛꯇ ꯄꯥꯏꯈꯠ ꯄꯥꯏꯈꯠꯇꯨꯅ ꯌꯩꯁꯤꯟꯗꯨꯅ ꯇꯥꯔꯦ꯫ ꯍꯧꯖꯤꯛ ꯁꯤꯈꯥꯕꯠꯅ ꯂꯣꯡꯊꯣꯛꯇꯨꯅ ꯂꯩꯔꯤꯕ ꯇ꯭ꯔꯛ ꯑꯃꯒꯤ ꯃꯊꯛꯇ ꯑꯃꯨꯛ ꯆꯣꯡꯈꯠꯂꯛꯂꯦ꯫ ꯃꯊꯛꯁꯤꯗ ꯂꯦꯞꯂꯒ ꯇꯨꯡꯗ ꯂꯥꯛꯂꯤꯕ ꯇ꯭ꯔꯛ ꯈꯨꯗꯤꯡꯃꯛ ꯃꯥꯅ ꯅꯣꯡꯃꯩꯅ ꯀꯥꯞꯊꯔꯦ꯫ ꯑꯁꯨꯝꯅ ꯇꯧꯕꯗꯒꯤ ꯇ꯭ꯔꯛ ꯈꯨꯗꯤꯡꯃꯛ ꯍꯧꯖꯤꯛꯇꯤ ꯂꯣꯏꯅ ꯂꯣꯡꯊꯣꯛꯂꯦ꯫ ꯃꯁꯤꯡ ꯌꯥꯝꯂꯕ ꯑꯉꯥꯡꯕ ꯆꯟꯗꯜꯒꯤ ꯎꯁꯤꯡ ꯑꯁꯤ ꯍꯧꯖꯤꯛꯇꯤ ꯂꯩꯃꯥꯏꯗ ꯂꯣꯏꯅ ꯍꯩꯗꯣꯛꯇꯨꯅ ꯇꯥꯔꯒ ꯂꯩꯔꯦ꯫ ꯃꯇꯧ ꯁꯨꯝꯅ ꯁꯤꯈꯥꯕꯠꯅ ꯄꯨꯁꯄꯥꯒꯤ ꯃꯥꯜꯁꯤꯡ ꯑꯁꯤ ꯐꯥꯕ ꯉꯝꯕꯁꯤꯗ ꯑꯗꯨꯛꯀꯤ ꯃꯇꯤꯛ ꯍꯔꯥꯎꯕꯒ ꯂꯣꯏꯅꯅ ꯂꯥꯎ ꯂꯥꯎꯗꯨꯅ ꯅꯣꯛꯂꯤ꯫ ꯃꯊꯪꯒꯤ ꯁꯤꯟꯗꯅ ꯑꯉꯥꯡꯕ ꯆꯟꯗꯜꯒꯤ ꯌꯥꯝꯂꯕ ꯃꯥꯜꯁꯤꯡ ꯑꯁꯤ ꯐꯥꯕ ꯉꯝꯕꯁꯤꯗ ꯁꯤꯈꯥꯕꯠ ꯑꯁꯤ ꯑꯗꯨꯛꯀꯤ ꯃꯇꯤꯛ ꯍꯔꯥꯎꯗꯨꯅ ꯂꯩꯔꯤ꯫ ꯉꯁꯥꯏ ꯃꯃꯥꯡꯗ ꯄꯨꯁꯄꯥꯅ ꯁꯣꯔꯤ ꯍꯥꯏꯈꯤꯕ ꯃꯇꯝꯗ ꯇꯦꯞ ꯔꯦꯀꯣꯔꯗꯔꯗ ꯔꯦꯀꯣꯔꯗ ꯂꯧꯗꯨꯅ ꯂꯩꯍꯧꯕ ꯈꯣꯟꯖꯦꯜꯁꯨ ꯃꯥꯅ ꯊꯥꯗꯨꯅ ꯍꯟꯖꯤꯟ ꯍꯟꯖꯤꯟ ꯇꯥꯔꯒ ꯂꯩꯔꯤꯕꯅꯤ꯫ ꯑꯗꯨꯒ ꯍꯔꯥꯎꯃꯟꯕꯗꯒꯤ ꯃꯥ ꯍꯧꯖꯤꯛ ꯖꯒꯣꯏꯁꯨ ꯁꯥꯔꯤ꯫ ꯉꯁꯥꯏ ꯄꯨꯁꯄꯥꯅ ꯍꯥꯏꯈꯤꯕ, "ꯀꯔꯤꯒꯨꯝꯕ ꯅꯪꯅ ꯑꯩꯒꯤ ꯃꯥꯜ ꯑꯃꯇꯪ ꯐꯥꯕ ꯉꯝꯕ ꯇꯥꯔꯕꯗꯤ ꯁꯤꯟꯗꯤꯀꯦꯠꯀꯤ ꯂꯤꯗꯔ ꯑꯣꯏꯔꯤꯕꯁꯤ ꯇꯣꯛꯊꯣꯛꯂꯒ ꯄꯨꯟꯁꯤ ꯆꯨꯞꯄꯒꯤ ꯑꯣꯏꯅ ꯁꯤꯟꯃꯤ ꯑꯣꯏꯅ ꯂꯦꯟꯒꯅꯤ, ꯁꯤꯡꯖꯪ ꯄꯥꯏꯗꯨꯅ ꯊꯕꯛ ꯁꯨꯔꯒ ꯁꯤꯀꯤ ꯑꯅꯥꯒꯤ ꯁꯦꯟꯐꯝ ꯇꯥꯟꯒꯅꯤ" ꯍꯥꯏꯈꯤꯕ ꯋꯥꯐꯝ ꯑꯁꯤꯕꯨ ꯍꯟꯖꯤꯟ ꯍꯟꯖꯤꯟ ꯇꯦꯞ ꯔꯦꯀꯣꯔꯗꯔ ꯑꯁꯤꯗꯒꯤ ꯊꯥꯔꯒ ꯇꯥꯗꯨꯅ ꯂꯩꯔꯤꯕꯅꯤ꯫ ꯑꯗꯨꯒ ꯖꯒꯣꯏꯁꯨ ꯌꯥꯝꯅ ꯀꯟꯅ ꯁꯥꯔꯤ꯫ ꯇꯥꯟꯖꯥꯁꯤꯗ ꯃꯪꯒꯂꯝ ꯁ꯭ꯔꯤꯅꯨ ꯑꯃꯗꯤ ꯃꯥꯒꯤ ꯅꯨꯄꯤ ꯗꯛꯁꯥꯁꯨ ꯃꯐꯝꯁꯤꯗ ꯌꯧꯁꯤꯜꯂꯛꯂꯦ꯫ ꯁꯤꯈꯥꯕꯠꯅ ꯃꯥꯜ ꯐꯥꯕ ꯉꯝꯕꯁꯤꯗ ꯃꯈꯣꯏꯁꯨ ꯑꯗꯨꯛꯀꯤ ꯃꯇꯤꯛ ꯍꯔꯥꯎꯔꯤꯕꯅꯤ꯫ ꯃꯪꯒꯂꯝ ꯁ꯭ꯔꯤꯅꯨꯁꯨ ꯆꯪꯁꯤꯜꯂꯛꯇꯨꯅ ꯁꯤꯈꯥꯕꯠꯅ ꯗꯥꯟꯁ ꯇꯧꯔꯤꯕꯁꯤꯗ ꯃꯥꯁꯨ ꯌꯥꯎꯔꯔꯦ꯫ ꯁꯤꯈꯥꯕꯠ ꯑꯁꯤ ꯌꯨꯁꯨ ꯌꯥꯝꯅ ꯊꯛꯂꯦ꯫ ꯃꯥꯅ ꯑꯃꯨꯛꯀꯁꯨ ꯒ꯭ꯂꯥꯁ ꯑꯃ ꯊꯥꯡꯒꯠꯇꯨꯅ ꯊꯛꯀꯦ ꯇꯧꯕ ꯃꯇꯝꯗ ꯏꯟꯁꯄꯦꯛꯇꯔ ꯑꯁꯤꯅ ꯆꯦꯟꯁꯤꯜꯂꯛꯇꯨꯅ, "ꯃꯄꯥꯟꯗ ꯃꯤꯗꯤꯌꯥꯒꯤ ꯃꯤ ꯀꯌꯥ ꯑꯃ ꯂꯥꯛꯂꯦ ꯁꯥꯔ, ꯌꯥꯔꯒꯗꯤ ꯌꯨꯗꯨ ꯑꯗꯨꯗꯒꯤ ꯍꯦꯟꯅ ꯊꯛꯆꯤꯟꯕꯤꯔꯒꯅꯨ" ꯍꯥꯏꯗꯨꯅ ꯐꯥꯔꯦ꯫ ꯑꯗꯨꯕꯨ ꯃꯥ ꯉꯁꯤꯗꯤ ꯍꯔꯥꯎꯕꯒꯤ ꯄꯟꯈꯩ ꯂꯩꯈꯤꯗ꯭ꯔꯦ꯫ ꯃꯔꯝ ꯑꯗꯨꯅ ꯏꯟꯁꯄꯦꯛꯇꯔ ꯑꯁꯤꯅ ꯊꯤꯡꯂꯕꯁꯨ ꯊꯤꯡꯅ ꯃꯥ ꯌꯨ ꯊꯛꯆꯤꯟꯕ ꯂꯦꯞꯇ꯭ꯔꯤ꯫ ꯃꯁꯤꯒꯤ ꯃꯇꯨꯡꯗ ꯃꯥꯅ ꯃꯄꯥꯟꯗ ꯊꯣꯛꯂꯛꯇꯨꯅ ꯌꯥꯝꯅ ꯃꯨꯈꯥꯏꯅ ꯄꯣꯁ ꯇꯧꯕꯒ ꯂꯣꯏꯅꯅ ꯐꯥꯔꯕ ꯑꯉꯥꯡꯕ ꯆꯟꯗꯜꯁꯤꯡ ꯑꯁꯤꯗ ꯉꯥꯊꯗꯨꯅ ꯃꯤꯗꯤꯌꯥꯒꯤ ꯀꯥꯡꯕꯨꯁꯤꯡꯗ ꯐꯣꯇꯣ ꯀꯥꯞꯍꯜꯂꯤ꯫ ꯔꯤꯄꯣꯔꯇꯔꯁꯤꯡ ꯑꯁꯤꯅ ꯌꯣꯝꯁꯤꯟꯗꯨꯅ, "ꯑꯗꯨꯛ ꯌꯥꯝꯂꯕ ꯃꯥꯜꯁꯤꯡ ꯑꯁꯤꯕꯨ ꯑꯗꯣꯝꯅ ꯀꯗꯥꯏꯗꯒꯤ ꯐꯥꯕꯤꯕꯅꯣ?" ꯍꯥꯏꯅ ꯍꯪꯂꯤ꯫ ꯃꯁꯤꯗ ꯁꯤꯈꯥꯕꯠꯅ ꯃꯁꯥꯅ ꯃꯁꯥꯕꯨ ꯑꯗꯨꯛꯀꯤ ꯃꯇꯤꯛ ꯊꯧꯅꯥ ꯐꯕ ꯄꯨꯂꯤꯁ ꯑꯣꯐꯤꯁꯥꯔ ꯑꯃꯅꯤ ꯍꯥꯏꯗꯨꯅ ꯃꯨꯈꯥꯏꯗꯨꯅ ꯐꯣꯡꯗꯣꯛꯂꯤ꯫ ꯑꯗꯨꯒ ꯅꯥꯀꯜ ꯑꯃꯗꯅ ꯗꯛꯁꯥ ꯍꯥꯏꯔꯤꯕꯁꯤꯅ ꯐꯣꯡꯗꯣꯛꯂꯛꯏ, "ꯉꯁꯤꯗꯒꯤꯗꯤ ꯁꯤꯟꯗꯤꯀꯦꯠꯀꯤ ꯂꯤꯗꯔ ꯑꯁꯤ ꯑꯩꯒꯤ ꯏꯄꯨꯔꯣꯏꯕꯅ ꯑꯣꯏꯔꯒꯅꯤ꯫ ꯄꯨꯁꯄꯥ ꯍꯥꯏꯔꯤꯕ ꯃꯤꯁꯛ ꯑꯗꯨꯗꯤ ꯑꯩꯈꯣꯏꯒꯤ ꯁꯤꯟꯗꯤꯀꯦꯠ ꯑꯁꯤꯒꯤ ꯃꯅꯥꯛ ꯐꯥꯎꯕ ꯅꯛꯍꯟꯒꯗꯕ ꯅꯠꯇꯦ꯫ ꯑꯗꯨꯅ ꯃꯤꯇꯤꯡ ꯇꯧꯅꯕꯒꯤꯗꯃꯛꯇ ꯃꯌꯥꯝꯕꯨ ꯀꯧꯈꯠꯂꯨ" ꯍꯥꯏꯗꯨꯅ ꯃꯥꯅ ꯐꯣꯡꯗꯣꯛꯂꯤ꯫ ꯇꯥꯟꯖꯥꯁꯤꯗ ꯃꯪꯒꯂꯝ ꯁ꯭ꯔꯤꯅꯨ ꯍꯥꯏꯔꯤꯕ ꯅꯨꯄꯥ ꯑꯁꯤꯗꯤ ꯎꯁꯤꯡꯁꯤꯕꯨ ꯃꯨꯟꯅ ꯌꯦꯡꯗꯨꯅ ꯂꯩꯔꯤꯕꯅꯤ꯫ ꯍꯧꯖꯤꯛꯇꯤ ꯃꯥꯅ ꯀꯔꯤꯒꯨꯝꯕ ꯋꯥꯐꯝ ꯑꯃ ꯈꯪꯂꯦ꯫ ꯎꯁꯤꯡ ꯑꯁꯤꯗ ꯃꯥꯅ ꯃꯨꯟꯅ ꯌꯦꯡꯂꯒ ꯃꯁꯤꯗꯤ ꯑꯉꯥꯡꯕ ꯆꯟꯗꯜ ꯅꯠꯇꯦ ꯍꯥꯏꯅ ꯐꯣꯡꯗꯣꯔꯛꯂꯦ꯫ ꯔꯤꯄꯣꯔꯇꯔ ꯅꯨꯄꯤ ꯑꯃ ꯌꯥꯎꯔꯤꯕꯁꯤꯅ ꯁꯤꯈꯥꯕꯠꯇ ꯍꯪꯂꯤ, "ꯑꯁꯨꯛ ꯌꯥꯝꯅ ꯐꯥꯔꯤꯕ ꯃꯥꯜꯁꯤꯡ ꯑꯁꯤꯒꯤ ꯃꯄꯨ ꯑꯣꯏꯔꯤꯕꯁꯤ ꯀꯅꯥꯅꯣ?" ꯃꯁꯤꯗ ꯁꯤꯈꯥꯕꯠꯅ ꯄꯨꯁꯄꯥꯒꯤ ꯃꯤꯡꯃꯛꯇꯤ ꯄꯟꯕ ꯇꯧꯗꯅ ꯃꯥꯒꯤ ꯑꯣꯏꯕ ꯑꯦꯛꯇꯤꯡꯁꯤꯡ ꯇꯧꯗꯨꯅ ꯐꯣꯡꯗꯣꯛꯂꯤ꯫ ꯇꯥꯟꯖꯥꯁꯤꯗ ꯏꯟꯁꯄꯦꯛꯇꯔ ꯑꯃ ꯆꯦꯟꯁꯤꯜꯂꯛꯇꯨꯅ ꯁꯤꯈꯥꯕꯠꯄꯨ ꯃꯌꯥꯝ ꯃꯔꯛ ꯑꯁꯤꯗꯒꯤ ꯆꯤꯡꯊꯣꯛꯇꯨꯅ ꯄꯨꯁꯤꯜꯂꯛꯂꯦ꯫ ꯑꯗꯨꯒ ꯌꯥꯝꯅ ꯁꯥꯎꯅ ꯐꯤꯡꯅ ꯆꯪꯁꯤꯜꯂꯛꯂꯒ ꯃꯪꯒꯂꯝ ꯁ꯭ꯔꯤꯅꯨꯗ ꯃꯥꯅ ꯍꯥꯏꯔꯤ, "ꯀꯔꯤꯅꯣ ꯅꯪ ꯍꯥꯏꯔꯤꯕ ꯋꯥꯐꯝꯁꯤ ꯆꯨꯝꯂꯕ꯭ꯔꯥ?" ꯍꯧꯖꯤꯛ ꯃꯪꯒꯂꯝ ꯁ꯭ꯔꯤꯅꯨꯅ ꯃꯐꯝꯁꯤꯗ ꯂꯩꯔꯤꯕ ꯃꯤꯁꯤꯡ ꯑꯁꯤ ꯃꯄꯥꯟꯗ ꯂꯣꯏꯅ ꯊꯣꯛꯈꯤꯅꯕꯒꯤꯗꯃꯛꯇ ꯍꯥꯏꯔꯤ꯫ ꯑꯗꯨꯒ ꯃꯤꯗꯤꯌꯥꯒꯤ ꯃꯤꯁꯤꯡꯁꯨ ꯌꯨꯝꯗ ꯂꯣꯏꯅ ꯍꯟꯅꯈ꯭ꯔꯣ ꯍꯥꯏꯌꯨ ꯍꯥꯏꯗꯨꯅꯁꯨ ꯐꯣꯡꯗꯣꯛꯂꯤ꯫ ꯑꯁꯨꯝꯅ ꯃꯌꯥꯝ ꯑꯁꯤ ꯃꯄꯥꯟꯗ ꯂꯣꯏꯅ ꯊꯣꯛꯅꯈ꯭ꯔꯕ ꯃꯇꯨꯡꯗ ꯁꯤꯈꯥꯕꯠꯅ ꯃꯈꯨꯠꯇ ꯁꯤꯡꯖꯪ ꯑꯃ ꯄꯥꯏꯗꯨꯅ ꯎꯁꯤꯡ ꯑꯁꯤꯕꯨ ꯌꯥꯟꯊꯕ ꯍꯧꯔꯛꯂꯦ꯫ ꯎ ꯃꯆꯦꯠ ꯑꯃ ꯐꯛꯂꯕ ꯃꯇꯨꯡꯗ ꯃꯥꯅ ꯃꯪꯒꯂꯝ ꯁ꯭ꯔꯤꯅꯨꯗ ꯍꯥꯏꯔꯤ, "ꯃꯁꯤꯕꯨ ꯑꯉꯥꯡꯕ ꯆꯟꯗꯟ ꯅꯠꯇꯕ꯭ꯔꯥꯅꯦ?" ꯃꯪꯒꯂꯝ ꯁ꯭ꯔꯤꯅꯨꯅ ꯈꯨꯝꯃꯤ, "ꯃꯗꯣ ꯑꯉꯥꯡꯕ ꯆꯟꯗꯜ ꯅꯠꯇꯦ꯫ ꯎꯗꯨꯒꯤ ꯃꯃꯤꯡ ꯁꯥꯟꯗ꯭ꯔꯥ ꯀꯧꯕꯅꯤ꯫" ꯑꯁꯨꯝꯅ ꯍꯥꯏꯔꯛꯄꯗ ꯁꯤꯈꯥꯕꯠ ꯑꯁꯤ ꯁꯥꯎꯕꯗ ꯂꯣꯏꯈ꯭ꯔꯦ꯫ ꯑꯗꯨꯒ ꯁꯥꯟꯗ꯭ꯔꯥ ꯍꯥꯏꯔꯤꯕ ꯎ ꯑꯁꯤꯕꯨ ꯀꯔꯤꯅꯣ ꯍꯥꯏꯗꯨꯅ ꯍꯪꯂꯤ꯫ ꯅꯥꯀꯜꯗꯒꯤ ꯗꯛꯁꯥꯅ ꯊꯧꯁꯥꯗꯅ ꯈꯨꯝꯂꯛꯏ, "ꯑꯩꯒꯤ ꯏꯄꯨꯔꯣꯏꯕ ꯑꯃꯗꯤ ꯅꯪ ꯑꯁꯦ ꯃꯄꯥꯟ ꯊꯣꯡꯗ ꯌꯦꯡꯕꯗ ꯅꯨꯄꯥ ꯃꯥꯟꯕꯒꯤ ꯋꯥꯅꯤ, ꯅꯨꯡꯗꯗꯤ ꯅꯨꯄꯥ ꯍꯥꯏꯕꯗꯨ ꯑꯣꯏꯗ꯭ꯔꯕꯅꯤ꯫ ꯑꯗꯨꯒꯨꯝꯅ ꯁꯥꯟꯗ꯭ꯔꯥ ꯍꯥꯏꯕ ꯎꯁꯤꯁꯨ ꯃꯄꯥꯟ ꯊꯣꯡꯗ ꯌꯦꯡꯕꯗꯗꯤ ꯑꯉꯥꯡꯕ ꯆꯟꯗꯜ ꯃꯥꯟꯕꯅꯤ, ꯇꯧꯕꯇꯕꯨ ꯃꯅꯨꯡꯗꯗꯤ ꯈꯦꯠꯅꯕꯅꯤ꯫" ꯃꯪꯒꯂꯝ ꯁ꯭ꯔꯤꯅꯨꯅ ꯃꯈꯥ ꯇꯥꯔꯤ, "ꯁꯥꯟꯗ꯭ꯔꯥ ꯍꯥꯏꯕꯁꯤ ꯃꯀꯨꯔꯣꯝꯗꯒꯤ ꯌꯦꯡꯕꯗꯅ ꯉꯥꯡꯅ ꯎꯕꯅꯤ, ꯑꯗꯨꯕꯨ ꯃꯅꯨꯡꯂꯣꯝꯗꯗꯤ ꯑꯉꯧꯕ ꯃꯆꯨ ꯑꯣꯏꯕꯅꯤ꯫ ꯇꯧꯕꯇꯕꯨ ꯑꯉꯥꯡꯕ ꯆꯟꯗꯜ ꯑꯣꯏꯕ ꯇꯥꯔꯕꯗꯤ ꯃꯅꯨꯡꯗꯁꯨ ꯑꯗꯨꯝ ꯉꯥꯡꯁꯪ ꯉꯥꯡꯅ ꯂꯩꯒꯗꯕꯅꯤ꯫ ꯃꯁꯤꯒꯤ ꯁꯥꯟꯗ꯭ꯔꯥ ꯍꯥꯏꯕ ꯎꯁꯤꯗꯤ ꯇꯟ ꯑꯃꯗ ꯂꯨꯄꯥ 10,000 ꯐꯥꯎꯕ ꯄꯤꯌꯨ ꯍꯥꯏꯕ ꯀꯅꯥꯃꯠꯇꯅ ꯌꯥꯔꯛꯂꯣꯏ꯫" ꯑꯁꯨꯝꯅ ꯍꯥꯏꯔꯛꯄꯁꯤꯗ ꯁꯤꯈꯥꯕꯠ ꯑꯁꯤꯗꯤ ꯉꯛꯄ ꯑꯃꯗꯤ ꯁꯥꯎꯅꯤꯡꯕꯇꯅ ꯄꯤꯛ ꯊꯟꯈ꯭ꯔꯦ꯫ ꯇꯥꯟꯖꯥꯁꯤꯗ ꯃꯈꯣꯏꯒꯤ ꯃꯤ ꯑꯃ ꯆꯪꯁꯤꯜꯂꯛꯇꯨꯅ ꯍꯥꯏꯔꯛꯏ, "ꯃꯥꯜ ꯈꯨꯗꯤꯡꯃꯛ ꯕꯣꯔꯗꯔ ꯂꯥꯟꯗꯨꯅ ꯆꯠꯈ꯭ꯔꯦ" ꯍꯥꯏꯕꯒꯤ ꯄꯥꯎ ꯑꯃ ꯄꯤꯔꯛꯂꯦ꯫ ꯃꯁꯤꯗ ꯁꯤꯈꯥꯕꯠꯅ ꯌꯥꯝꯅ ꯁꯥꯎꯅ ꯍꯥꯏꯔꯤ, "ꯁꯨꯞꯅꯒꯤ ꯀꯛꯆꯦꯡ ꯑꯃ ꯐꯥꯎꯕ ꯖꯪꯒꯜ ꯑꯁꯤꯗꯒꯤ ꯅꯥꯟꯊꯣꯛꯇꯨꯅ ꯆꯠꯈꯤꯗ꯭ꯔꯤ꯫ ꯑꯗꯨꯒ ꯃꯇꯧ ꯀꯔꯝꯅ ꯌꯥꯝꯂꯕ ꯃꯥꯜꯁꯤꯡ ꯑꯗꯨꯕꯨ ꯕꯣꯔꯗꯔ ꯂꯥꯟꯗꯨꯅ ꯄꯨꯕ ꯉꯝꯂꯤꯕꯅꯣ?" ꯑꯁꯨꯝ ꯃꯥꯅ ꯁꯥꯎꯅ ꯐꯣꯡꯗꯣꯛꯂꯤꯉꯩ ꯃꯄꯥꯟꯂꯣꯝꯗꯒꯤ ꯁꯟꯒꯥꯔꯤꯁꯤꯡꯅ ꯆꯠꯄꯒꯤ ꯃꯈꯣꯜ ꯑꯃ ꯇꯥꯔꯛꯂꯦ꯫ ꯃꯁꯤꯗꯒꯤ ꯃꯥꯅ ꯃꯄꯥꯟꯗ ꯆꯦꯟꯊꯣꯛꯇꯨꯅ ꯌꯦꯡꯂꯨꯕ ꯃꯇꯝꯗꯗꯤ ꯉꯔꯥꯡ ꯑꯍꯤꯡꯗ ꯆꯠꯈꯤꯕ ꯁꯟꯒꯥꯔꯤ ꯃꯌꯥꯝ ꯑꯗꯨ ꯒꯥꯔꯤꯗꯤ ꯌꯥꯎꯗꯅ ꯁꯨꯞꯅꯒꯤ ꯁꯟꯁꯤꯡ ꯈꯛꯇ ꯍꯜꯂꯛꯂꯤꯕꯁꯤ ꯎꯔꯦ꯫ ꯑꯗꯨꯒ ꯃꯐꯝ ꯑꯁꯤꯗ ꯄꯨꯂꯤꯁ ꯀꯥꯡꯕꯨ ꯑꯃꯅ ꯖꯪꯒꯜ ꯃꯅꯨꯡꯗ ꯁꯟꯒꯥꯔꯤ ꯑꯃ ꯂꯩꯔꯝꯂꯦ ꯍꯥꯏꯗꯨꯅ ꯆꯤꯡꯗꯨꯅ ꯄꯨꯁꯤꯜꯂꯛꯂꯤ꯫ ꯃꯁꯤ ꯎꯕꯗ ꯁꯤꯈꯥꯕꯠꯅ ꯁꯥꯎꯃꯟꯕꯗꯒꯤ ꯁꯟꯒꯥꯔꯤꯒꯤ ꯆꯀꯥꯒꯤ ꯎ ꯑꯃ ꯐꯨꯛꯇꯠꯇꯨꯅ ꯊꯨꯗꯦꯛꯂꯦ꯫ ꯑꯗꯨꯒꯗꯤ ꯃꯥꯒꯤ ꯀꯣꯛꯇ ꯍꯧꯖꯤꯛ ꯑꯥꯏꯗꯤꯌꯥ ꯑꯃ ꯂꯥꯛꯂꯦ꯫ ꯃꯃꯥꯡꯒꯤ ꯑꯍꯤꯡꯗ ꯊꯣꯛꯈꯤꯕ ꯊꯧꯗꯣꯛ ꯑꯗꯨ ꯃꯥꯒꯤ ꯃꯃꯤꯠꯇ ꯎꯔꯛꯏ꯫ ꯃꯥꯜ ꯄꯨꯔꯤꯕ ꯇ꯭ꯔꯛꯁꯤꯡ ꯑꯁꯤꯕꯨ ꯊꯤꯡꯅꯕ ꯍꯣꯠꯅꯕꯗ ꯃꯥꯅ ꯁꯟꯒꯥꯔꯤꯁꯤꯡ ꯑꯁꯤꯒꯤ ꯃꯊꯛꯇ ꯂꯦꯞꯇꯨꯅ ꯅꯣꯡꯃꯩ ꯀꯥꯞꯁꯤꯟꯈꯤꯕꯅꯤ꯫ ꯑꯗꯨꯒ ꯃꯥꯜ ꯄꯨꯔꯤꯕ ꯇ꯭ꯔꯛꯁꯤꯡ ꯑꯁꯤꯕꯨꯗꯤ ꯃꯥꯅ ꯐꯥꯍꯧꯔꯦ꯫ ꯑꯗꯨꯕꯨ ꯁꯟ ꯒꯥꯔꯤꯁꯤꯡ ꯑꯗꯨꯗꯤ ꯂꯣꯏꯅ ꯊꯥꯗꯣꯛꯈꯤꯕꯅꯤ꯫ ꯃꯁꯤꯗꯒꯤ ꯃꯥꯒꯤ ꯈꯨꯠꯇ ꯄꯥꯏꯔꯤꯕ ꯎ ꯃꯇꯦꯛ ꯑꯁꯤ ꯃꯥꯅ ꯇꯛꯇꯨꯅ ꯌꯦꯡꯂꯨꯕ ꯃꯇꯝꯗꯗꯤ ꯉꯥꯡꯁꯪ ꯉꯥꯡꯕ ꯃꯆꯨ ꯊꯣꯛꯂꯛꯂꯦ꯫ ꯍꯥꯏꯕꯗꯤ ꯁꯟ ꯒꯥꯔꯤ ꯑꯁꯤꯕꯨ ꯁꯥꯔꯤꯕꯁꯤ ꯑꯉꯥꯡꯕ ꯆꯟꯗꯜꯒꯤ ꯎ ꯉꯥꯛꯇꯅꯤ ꯍꯥꯏꯕꯁꯤ ꯃꯥꯅꯁꯨ ꯚꯥꯞ ꯇꯥꯔꯦ꯫ ꯑꯗꯨꯒ ꯃꯃꯥꯡꯗ ꯊꯣꯛꯈ꯭ꯔꯕ ꯊꯧꯗꯣꯛ ꯑꯃꯁꯨ ꯐꯤꯂꯝ ꯌꯦꯡꯂꯤꯕ ꯑꯩꯈꯣꯏꯗ ꯍꯟꯒꯠꯇꯨꯅ ꯎꯠꯂꯛꯏ꯫ ꯃꯁꯤꯡ ꯌꯥꯝꯂꯕ ꯃꯤꯑꯣꯏꯁꯤꯡꯅ ꯌꯥꯝꯂꯕ ꯁꯟꯒꯥꯔꯤꯁꯤꯡ ꯆꯟꯗꯨꯅ ꯂꯩꯕꯒꯤ ꯁꯛꯇꯝ ꯑꯁꯤꯅꯤ꯫ ꯃꯐꯝꯁꯤꯗ ꯁꯟꯒꯥꯔꯤ ꯆꯜꯂꯤꯕ ꯎꯁꯤ ꯁꯨꯞꯅꯒꯤ ꯑꯉꯥꯡꯕ ꯆꯟꯗꯜꯒꯤ ꯎ ꯉꯥꯛꯇꯅ ꯁꯤꯖꯤꯟꯅꯕꯅꯤ꯫ ꯍꯥꯏꯕꯗꯤ ꯄꯨꯂꯤꯁꯀꯤ ꯃꯃꯤꯠꯇ ꯎꯠ ꯆꯥꯏꯕ ꯌꯥꯅꯅꯕꯒꯤꯗꯃꯛꯇ ꯄꯨꯁꯄꯥꯅ ꯄꯨꯊꯣꯛꯈꯤꯕ ꯄ꯭ꯂꯥꯟ ꯑꯃꯅꯤ꯫ ꯍꯥꯏꯕꯗꯤ ꯁꯟꯒꯥꯔꯤ ꯑꯣꯏꯅ ꯁꯦꯝꯂꯒ ꯊꯥꯗꯣꯛꯈꯤꯕ ꯇꯥꯔꯕꯗꯤ ꯄꯨꯂꯤꯁꯅꯁꯨ ꯈꯪꯕ ꯉꯝꯂꯔꯣꯏ ꯍꯥꯏꯕꯁꯤꯅꯤ ꯃꯥꯒꯤ ꯄ꯭ꯂꯥꯟ ꯑꯁꯤ꯫ ꯍꯧꯖꯤꯛꯇꯤ ꯁꯤꯈꯥꯕꯅꯁꯨ ꯄꯨꯁꯄꯥꯒꯤ ꯄ꯭ꯂꯥꯟ ꯈꯨꯗꯤꯡꯃꯛꯁꯤ ꯂꯣꯏꯅ ꯚꯥꯞ ꯇꯥꯔꯦ꯫ ꯍꯥꯏꯕꯗꯤ ꯃꯥꯅ ꯊꯥꯗꯣꯛꯈ꯭ꯔꯤꯕ ꯁꯟꯒꯥꯔꯤꯁꯤꯡ ꯑꯗꯨ ꯑꯉꯥꯡꯕ ꯆꯟꯗꯜꯒꯤ ꯎꯁꯤꯡꯅ ꯁꯦꯝꯕꯅꯤ ꯍꯥꯏꯕꯁꯤ ꯍꯧꯖꯤꯛꯇꯗ ꯃꯥꯅ ꯚꯥꯞ ꯇꯥꯔꯛꯄꯅꯤ꯫ ꯍꯧꯖꯤꯛ ꯃꯁꯤꯡ ꯌꯥꯝꯂꯕ ꯁꯟꯁꯤꯡꯅ ꯂꯥꯛꯂꯤꯕ ꯂꯝꯕꯤꯁꯤꯗ ꯄꯨꯁꯄꯥꯁꯨ ꯌꯥꯝꯅ ꯃꯨꯈꯥꯏꯔꯒ ꯂꯥꯛꯂꯤꯕꯅꯤ꯫ ꯃꯁꯤ ꯎꯕꯗ ꯁꯤꯈꯥꯕꯠ ꯑꯁꯤ ꯉꯛꯇꯨꯅ ꯃꯥ ꯃꯨꯟꯅ ꯌꯦꯡꯗꯨꯅ ꯂꯩ꯫ ꯄꯨꯁꯄꯥꯅꯁꯨ ꯁꯤꯈꯥꯕꯠꯀꯤ ꯃꯥꯏꯀꯩ ꯇꯝꯅ ꯑꯣꯟꯁꯤꯜꯂꯛꯇꯨꯅ ꯀꯝꯗꯧꯕꯤꯔꯤꯕꯒꯦ ꯍꯥꯏꯗꯨꯅ ꯏꯪꯒꯤꯠ ꯇꯧꯕꯒ ꯂꯣꯏꯅꯅ ꯍꯨꯏꯁꯦꯜ ꯈꯣꯡꯗꯨꯅ ꯍꯪꯂꯛꯂꯤ꯫ ꯃꯁꯤꯗ ꯁꯤꯈꯥꯕꯠꯅ ꯁꯟꯒꯥꯔꯤꯁꯤꯗ ꯏꯪꯒꯤꯠ ꯄꯤꯗꯨꯅ ꯅꯪꯒꯤ ꯄ꯭ꯂꯥꯟ ꯑꯁꯤ ꯑꯗꯨꯛꯀꯤ ꯃꯇꯤꯛ ꯐꯖꯩ ꯍꯥꯏꯗꯨꯅ ꯍꯨꯏꯁꯦꯜ ꯈꯣꯡꯗꯨꯅ ꯃꯥꯅꯁꯨ ꯏꯪꯒꯤꯠ ꯇꯧꯗꯨꯅ ꯐꯣꯡꯗꯣꯛꯂꯤ꯫ ꯃꯐꯝꯁꯤꯗ ꯃꯈꯣꯏ ꯑꯅꯤꯁꯤ ꯌꯥꯝꯅ ꯅꯣꯛꯅꯤꯡ ꯅꯣꯛꯅꯤꯡꯕ ꯏꯪꯒꯤꯠ ꯀꯌꯥ ꯑꯃ ꯄꯤꯅꯔꯤ꯫ ꯇꯥꯟꯖꯥꯁꯤꯗ ꯄꯨꯁꯄꯥꯅ ꯃꯥꯒꯤꯗꯃꯛꯇꯅꯤ ꯍꯥꯏꯗꯨꯅ ꯒꯤꯐ ꯕꯣꯛꯁ ꯑꯃ ꯄꯤꯁꯤꯜꯂꯛꯂꯤ꯫ ꯃꯁꯤꯕꯨ ꯍꯥꯡꯗꯣꯛꯇꯨꯅ ꯌꯦꯡꯂꯨꯕꯗ ꯃꯅꯨꯡꯗ ꯑꯉꯧꯕ ꯃꯆꯨꯒꯤ ꯑꯇꯔ ꯒꯨꯂꯥꯞ ꯑꯃ ꯌꯥꯎꯗꯨꯅ ꯂꯩꯔꯝꯂꯦ꯫ ꯑꯗꯨꯒ ꯄꯨꯁꯄꯥꯅ ꯌꯥꯝꯅ ꯅꯣꯛꯅꯤꯡꯕ ꯏꯪꯒꯤꯠ ꯑꯃꯁꯨ ꯄꯤꯗꯨꯅ ꯈꯪꯍꯜꯂꯤ꯫ ꯏꯟꯁꯄꯦꯛꯇꯔꯁꯤꯅ ꯍꯥꯏꯔꯤ, "ꯁꯥꯔ, ꯃꯥꯅ ꯍꯥꯏꯔꯤꯕꯁꯦ ꯑꯗꯣꯝꯕꯨ ꯕ꯭ꯂꯗꯤ ꯐꯨꯜ ꯍꯥꯏꯔꯤꯕꯅꯤ꯫" ꯑꯗꯨꯕꯨ ꯁꯦꯈꯥꯋꯠꯅꯗꯤ ꯕ꯭ꯂꯗꯤ ꯐꯨꯜ ꯍꯥꯏꯔꯤꯕ ꯅꯠꯇꯦ, ꯆꯨꯝꯅꯒꯤ ꯑꯩꯉꯣꯟꯗ ꯂꯩꯒꯤ ꯈꯨꯗꯣꯜꯄꯣꯠ ꯑꯃ ꯄꯤꯕꯒꯤ ꯋꯥꯅꯤ ꯍꯥꯏꯗꯨꯅ ꯃꯁꯤꯕꯨ ꯇꯔꯥꯝ ꯇꯔꯥꯝ ꯑꯣꯛꯏ꯫ ꯃꯥꯒꯤ ꯐꯤꯕꯝ ꯑꯁꯤ ꯎꯕꯗ ꯄꯨꯁꯄꯥꯒ ꯀꯦꯁꯕꯀꯁꯤ ꯌꯦꯡꯅꯗꯨꯅ ꯅꯣꯛꯏ꯫ ꯃꯁꯤꯗꯒꯤ ꯁꯦꯈꯥꯋꯠꯅ ꯁꯥꯎꯔꯛꯇꯨꯅ ꯂꯩ ꯑꯁꯤ ꯅꯩꯈꯥꯏꯗꯨꯅ ꯂꯪꯊꯣꯛꯈ꯭ꯔꯦ꯫ ꯑꯗꯨꯒ ꯃꯥꯅ ꯏꯪꯒꯤꯠ ꯇꯧꯗꯨꯅ ꯍꯥꯏꯔꯤ, "ꯕ꯭ꯂꯗꯤ ꯐꯨꯜ ꯑꯣꯏꯔꯤꯕꯁꯤ ꯑꯩ ꯏꯇꯣꯝꯇ ꯅꯠꯇꯦ, ꯃꯤ ꯑꯍꯨꯝꯅꯤ" ꯍꯥꯏꯗꯨꯅ꯫ ꯑꯗꯨꯒꯗꯤ ꯁꯟꯒꯥꯔꯤ ꯑꯁꯤ ꯏꯟꯊꯣꯔꯛꯄ ꯃꯇꯝꯗꯗꯤ ꯃꯁꯤꯒꯤ ꯃꯔꯨꯝꯗ ꯃꯪꯒꯂꯝ ꯁ꯭ꯔꯤꯅꯨ ꯑꯃꯗꯤ ꯃꯥꯒꯤ ꯅꯨꯄꯤ ꯗꯛꯁꯥꯁꯨ ꯂꯩꯔꯝꯂꯦ꯫ ꯑꯗꯨꯒ ꯁꯦꯈꯥꯋꯠꯅ ꯏꯪꯒꯤꯠ ꯇꯧꯗꯨꯅ ꯕ꯭ꯂꯗꯤ ꯐꯨꯜ ꯑꯣꯏꯔꯤꯕꯁꯤ ꯃꯤ ꯑꯍꯨꯝꯅꯤ ꯍꯥꯏꯗꯨꯅ ꯏꯪꯒꯤꯠ ꯇꯧꯗꯨꯅ ꯐꯣꯡꯗꯣꯛꯂꯤ꯫ ꯃꯁꯤ ꯎꯔꯒ ꯄꯨꯁꯄꯥꯒꯤ ꯀꯥꯡꯕꯨꯁꯤꯗꯤ ꯌꯥꯝꯅ ꯀꯟꯅ ꯀꯟꯅ ꯅꯣꯛꯅꯔꯤ꯫ ꯑꯗꯨꯒ ꯁꯥꯎꯅ ꯁꯦꯈꯥꯋꯠꯅ ꯏꯪꯒꯤꯠ ꯇꯧꯗꯨꯅ ꯐꯣꯡꯗꯣꯛꯂꯤ, "ꯃꯐꯝꯁꯤꯗꯒꯤ ꯃꯥꯜ ꯅꯥꯟꯊꯣꯛꯇꯨꯅ ꯆꯠꯄꯗꯤ ꯉꯝꯂꯦ, ꯇꯧꯕꯇꯕꯨ ꯑꯇꯣꯞꯄ ꯂꯩꯕꯥꯛ ꯌꯧꯅ ꯄꯨꯕꯗꯤ ꯉꯝꯍꯜꯂꯣꯏ, ꯑꯩꯅ ꯑꯃꯨꯛ ꯍꯟꯅ ꯐꯥꯔꯒ ꯃꯐꯝꯁꯤꯗ ꯄꯨꯔꯛꯀꯗꯧꯔꯤꯕꯅꯤ꯫" ꯑꯗꯨꯒ ꯄꯨꯁꯄꯥꯅ ꯃꯥꯒꯤ ꯀꯣꯛꯇꯒꯤ ꯁꯝꯅꯥ ꯑꯃ ꯐꯣꯏꯔꯒ ꯃꯁꯤꯕꯨ ꯁꯣꯔ ꯀꯥꯝꯊꯣꯛꯇꯨꯅ ꯏꯪꯒꯤꯠ ꯑꯃꯁꯨ ꯄꯤꯔꯛꯂꯤ꯫ ꯃꯥꯅ ꯍꯥꯏꯔꯤꯕꯁꯤ ꯑꯩꯒꯤ ꯃꯥꯜꯁꯤꯡ ꯑꯗꯨꯗ ꯁꯝꯅꯥ ꯃꯇꯨ ꯑꯃ ꯐꯥꯎꯕ ꯁꯣꯛꯍꯟꯕ ꯉꯝꯂꯣꯏ ꯍꯥꯏꯕ ꯋꯥꯐꯝ ꯑꯗꯨ ꯐꯣꯡꯗꯣꯛꯄꯅꯤ꯫ ꯑꯁꯨꯝꯅ ꯇꯧꯔꯝꯂꯒ ꯄꯨꯁꯄꯥꯒꯤ ꯀꯥꯡꯕꯨꯁꯤ ꯃꯐꯝꯁꯤ ꯊꯥꯗꯣꯛꯇꯨꯅ ꯆꯠꯈꯤꯅꯕꯒꯤꯗꯃꯛꯇ ꯊꯣꯛꯈ꯭ꯔꯦ꯫ ꯇꯥꯟꯖꯥꯁꯤꯗ ꯏꯟꯁꯄꯦꯛꯇꯔ ꯑꯁꯤꯅ ꯁꯦꯈꯥꯋꯠꯇ ꯑꯥꯏꯗꯤꯌꯥ ꯑꯃ ꯐꯣꯡꯗꯣꯛꯂꯦ꯫ ꯃꯁꯤ ꯋꯥꯐꯝꯁꯤ ꯐꯣꯡꯗꯣꯔꯛꯄꯗ ꯁꯦꯈꯥꯋꯠꯇꯤ ꯍꯔꯥꯎꯕꯗ ꯂꯣꯏꯈ꯭ꯔꯦ꯫ ꯑꯗꯨꯒ ꯃꯥꯅ ꯅꯣꯛꯇꯨꯅ ꯄꯨꯁꯄꯥꯗ "ꯀꯨꯂꯤ, ꯀꯨꯂꯤ" ꯍꯥꯏꯅ ꯀꯧꯗꯨꯅ "ꯅꯪ ꯑꯃꯨꯛ ꯍꯜꯂꯛꯈꯣ" ꯍꯥꯏꯔꯤ꯫ ꯑꯗꯨꯕꯨ ꯃꯪꯒꯂꯝ ꯁ꯭ꯔꯤꯅꯨꯅꯗꯤ ꯃꯥꯕꯨ ꯑꯃꯨꯛ ꯍꯟꯅ ꯀꯧꯔꯨꯔꯅꯨ, ꯀꯔꯤꯒꯨꯝꯕ ꯍꯜꯂꯛꯄ ꯇꯥꯔꯕꯗꯤ ꯈꯨꯗꯣꯡꯊꯤꯕ ꯑꯃ ꯁꯣꯏꯗꯅ ꯑꯣꯏꯒꯗꯧꯔꯦ ꯍꯥꯏꯅ ꯐꯣꯡꯗꯣꯛꯂꯤ꯫ ꯃꯁꯤꯗꯒꯤ ꯄꯨꯁꯄꯥꯁꯤ ꯆꯠꯀꯦ ꯇꯧꯔꯝꯕꯗꯒꯤ ꯑꯃꯨꯛ ꯍꯜꯂꯛꯂꯦ꯫ ꯁꯤꯈꯥꯕꯠꯅ ꯂꯥꯎꯗꯨꯅ ꯍꯥꯏꯔꯤ, "ꯅꯪꯅ ꯍꯥꯏꯈꯤꯕꯗꯥꯏ, ꯀꯔꯤꯒꯨꯝꯕ ꯑꯩꯒꯤ ꯃꯥꯜꯁꯤꯡ ꯑꯗꯨꯒꯤ ꯃꯔꯛꯇꯒꯤ ꯎꯇꯦꯛ ꯑꯃ ꯐꯥꯎꯕ ꯅꯪꯅ ꯐꯪꯕ ꯇꯥꯔꯕꯗꯤ ꯑꯩ ꯁꯤꯟꯗꯤꯀꯦꯠꯀꯤ ꯂꯤꯗꯔ ꯑꯣꯏꯕ ꯇꯣꯛꯊꯣꯛꯇꯨꯅ ꯁꯤꯡꯖꯪ ꯄꯥꯏꯗꯨꯅ ꯍꯖꯤꯔꯥ ꯁꯨꯒꯅꯤ ꯍꯥꯏꯈꯤꯕꯗꯥꯏ꯫ ꯑꯗꯨꯕꯨ ꯍꯧꯖꯤꯛꯇꯤ ꯌꯦꯡꯉꯨ, ꯑꯉꯥꯡꯕ ꯆꯟꯗꯜꯅ ꯁꯥꯕ ꯄꯨꯔꯥ ꯁꯟꯒꯥꯔꯤ ꯑꯃ ꯑꯩꯅ ꯐꯥꯕ ꯉꯝꯂꯤꯕ ꯑꯁꯤꯅꯤ꯫ ꯑꯗꯨꯅ ꯍꯧꯖꯤꯛꯇꯤ ꯅꯪꯅ ꯁꯛꯈꯤꯕ ꯋꯥꯁꯛꯀꯤ ꯃꯇꯨꯡ ꯏꯟꯅ ꯁꯤꯡꯖꯪ ꯄꯥꯏꯗꯨꯅ ꯁꯤꯟꯃꯤ ꯑꯣꯏꯗꯨꯅ ꯂꯦꯟꯕ ꯇꯥꯕꯅꯤ꯫ ꯅꯄꯨꯟꯁꯤ ꯆꯨꯞꯄ ꯅꯥꯃꯠ ꯌꯣꯟꯗꯨꯅ ꯁꯤꯀꯤ ꯑꯅꯥꯒꯤ ꯁꯦꯟꯐꯝ ꯇꯥꯟꯗꯨꯅ ꯍꯤꯡꯕ ꯇꯥꯕꯅꯤ꯫" ꯃꯁꯤ ꯍꯥꯏ ꯍꯥꯏꯗꯨꯅ ꯏꯁꯩ ꯁꯛꯆꯤꯟꯕꯒ ꯂꯣꯏꯅꯅ ꯃꯥ ꯍꯧꯖꯤꯛ ꯌꯥꯝꯅ ꯍꯔꯥꯎꯅ ꯗꯥꯟꯁ ꯇꯧꯗꯨꯅ ꯂꯩꯔꯤ꯫ ꯃꯁꯤꯗꯒꯤ ꯄꯨꯁꯄꯥꯅ ꯃꯨꯟꯅ ꯌꯦꯡꯗꯨꯅ ꯂꯩꯔꯝꯂꯒ ꯃꯥꯒꯤ ꯀꯣꯏꯁꯤꯗ ꯅꯥꯜꯂꯤ꯫ ꯑꯗꯨꯒ ꯃꯥꯒꯤ ꯇꯨꯡꯗ ꯂꯦꯞꯂꯤꯕ ꯃꯌꯥꯝ ꯑꯁꯤꯅ ꯄꯨꯁꯄꯥꯒꯤ ꯅꯨꯡꯗ ꯍꯥꯏꯅꯤꯡꯂꯤꯕ ꯋꯥꯐꯝ ꯑꯗꯨꯕꯨ ꯂꯥꯎꯗꯨꯅ ꯐꯣꯡꯗꯣꯛꯂꯤ꯫ "ꯄꯨꯁꯄꯥ ꯍꯥꯏꯕ ꯃꯤꯡ ꯑꯁꯤ ꯇꯥꯔꯒ ꯐ꯭ꯂꯥꯋꯥꯔꯅꯤ ꯈꯜꯂꯨꯔꯕ꯭ꯔꯥ?" ꯑꯁꯨꯝꯅ ꯍꯥꯏꯔꯛꯄꯗ ꯁꯤꯈꯥꯕꯠꯅ ꯅꯣꯡꯃꯩ ꯁꯠꯇꯣꯛꯇꯨꯅ ꯃꯊꯛꯇ ꯀꯥꯞꯈꯠꯂꯦ, ꯑꯗꯨꯒ ꯍꯥꯏꯔꯤ, "ꯍꯣꯏ ꯈꯪꯉꯤ, ꯄꯨꯁꯄꯥ ꯍꯥꯏꯕꯁꯦ ꯐꯥꯌꯥꯔꯅꯤ ꯍꯥꯏꯕ꯫" ꯑꯗꯨꯕꯨ ꯄꯨꯁꯄꯥꯒꯤ ꯇꯨꯡꯗꯒꯤ ꯃꯌꯥꯝ ꯑꯁꯤꯅ "ꯐꯥꯌꯥꯔ ꯅꯠꯇꯦ" ꯍꯥꯏꯗꯨꯅ ꯂꯥꯎꯔꯤ꯫ ꯃꯁꯤ ꯃꯇꯨꯡꯗ ꯄꯨꯁꯄꯥ ꯃꯁꯥꯃꯛꯅ ꯍꯥꯏꯔꯤ, "ꯄꯨꯁꯄꯥ ꯑꯩꯗꯤ ꯋꯥꯏꯜ ꯐꯥꯌꯔꯅꯤ꯫" ꯑꯁꯨꯝꯅ ꯍꯥꯏꯕꯒ ꯄꯨꯁꯄꯥꯅ ꯏꯪꯒꯤꯠ ꯑꯃ ꯇꯧꯔꯛꯂꯕ ꯃꯇꯨꯡꯗ ꯁꯤꯈꯥꯕꯠꯀꯤ ꯃꯅꯥꯛꯇ ꯂꯩꯔꯤꯕ ꯁꯟꯒꯥꯔꯤꯁꯤ ꯌꯥꯝꯅ ꯍꯧꯅ ꯄꯣꯛꯈꯥꯏꯔꯛꯂꯦ꯫ ꯍꯥꯏꯕꯗꯤ ꯍꯥꯟꯅꯗꯒꯤ ꯁꯟꯒꯥꯔꯤꯁꯤꯗ ꯕꯣꯝ ꯐꯤꯠ ꯇꯧꯗꯨꯅ ꯊꯝꯕ ꯑꯣꯏꯔꯝꯂꯦ꯫ ꯁꯤꯈꯥꯕꯠꯀꯤ ꯀꯥꯡꯕꯨ ꯑꯁꯤ ꯄꯥꯈꯠꯅꯕꯗꯒꯤ ꯃꯊ꯭ꯋꯥꯏ ꯍꯤꯡꯅꯕꯒꯤꯗꯃꯛꯇꯁꯨ ꯆꯦꯟꯅꯔꯤ꯫ ꯃꯐꯝꯁꯤꯗ ꯄꯣꯛꯈꯥꯏꯔꯤꯕ ꯕꯣꯝ ꯑꯁꯤꯅ ꯃꯤꯁꯤ ꯃꯤꯅꯥ ꯑꯁꯣꯛ ꯑꯄꯟ ꯑꯃꯠꯇꯗꯤ ꯌꯥꯎꯍꯟꯗꯦ꯫ ꯑꯗꯨꯕꯨ ꯁꯤꯈꯥꯕꯠꯅ ꯄꯨꯁꯄꯥꯗꯒꯤ ꯑꯉꯥꯡꯕ ꯆꯟꯗꯜꯒꯤ ꯃꯥꯜ ꯐꯥꯔꯦ ꯍꯥꯏꯅ ꯈꯟꯖꯔꯨꯔꯤꯕ ꯋꯥꯈꯜ ꯑꯁꯤꯗꯤ ꯄꯨꯡꯀꯥꯏ ꯀꯥꯏꯔꯦ꯫ ꯃꯔꯝꯗꯤ ꯑꯉꯥꯡꯕ ꯆꯟꯗꯜꯒꯤ ꯎꯅ ꯁꯦꯝꯈꯤꯕ ꯁꯟꯒꯥꯔꯤꯁꯤ ꯍꯧꯖꯤꯛꯇꯤ ꯃꯩ ꯆꯥꯛꯇꯨꯅ ꯄꯨꯝꯇꯨꯝ ꯇꯨꯝꯅ ꯃꯥꯡꯂꯦ꯫ ꯃꯁꯤ ꯎꯕꯗ ꯇꯧꯐꯝ ꯈꯪꯗ꯭ꯔꯕ ꯁꯤꯈꯥꯕꯠ ꯑꯁꯤ ꯊꯃꯣꯏꯗ ꯁꯥꯎꯅꯤꯡꯕꯒ ꯂꯣꯏꯅꯅ ꯂꯦꯞꯇꯨꯅ ꯂꯩꯔꯤ꯫ ꯄꯨꯁꯄꯥꯅꯁꯨ ꯃꯈꯣꯏꯗ ꯃꯤꯠ ꯈꯥꯅ ꯌꯦꯡꯂꯝꯂꯒ ꯃꯐꯝꯁꯤꯗꯒꯤ ꯃꯨꯈꯥꯏꯗꯨꯅ ꯆꯠꯈ꯭ꯔꯦ꯫ ꯑꯗꯨꯒ ꯃꯪꯒꯂꯝ ꯁ꯭ꯔꯤꯅꯨ ꯑꯃꯗꯤ ꯃꯥꯒꯤ ꯅꯨꯄꯤ ꯗꯛꯁꯥꯁꯨ ꯁꯥꯎꯅꯤꯡꯕꯗꯒꯤ ꯄꯨꯁꯄꯥꯗ ꯃꯤꯠ ꯈꯥꯅ ꯌꯦꯡꯗꯨꯅ ꯂꯩꯍꯧꯏ꯫ ꯃꯇꯧ ꯑꯁꯨꯝꯅ ꯄꯨꯁꯄꯥꯗꯤ ꯃꯐꯝꯁꯤꯗꯒꯤ ꯃꯨꯈꯥꯏꯗꯨꯅ ꯆꯠꯈ꯭ꯔꯦ꯫ ꯍꯧꯖꯤꯛ ꯊꯃꯣꯏ ꯀꯥꯏꯔꯕ ꯁꯤꯈꯥꯕꯠꯅ ꯃꯪꯒꯂꯝ ꯁ꯭ꯔꯤꯅꯨꯗ ꯍꯥꯏꯔꯤ, "ꯌꯥꯝꯅ ꯊꯨꯅ ꯑꯩꯈꯣꯏꯒꯤ ꯇꯤꯝꯒꯤ ꯑꯣꯏꯕ ꯃꯤꯇꯤꯡ ꯑꯃ ꯀꯧꯁꯤ꯫" ꯃꯔꯝ ꯀꯔꯤꯒꯤꯅꯣ ꯍꯥꯏꯗꯨꯅ ꯃꯪꯒꯂꯝ ꯁ꯭ꯔꯤꯅꯨꯅ ꯍꯪꯂꯛꯄꯗ ꯁꯤꯈꯥꯕꯠꯅ ꯍꯥꯏꯔꯤ, "ꯒꯦꯝ ꯑꯁꯦ ꯍꯧꯖꯤꯛ ꯂꯣꯏꯗ꯭ꯔꯤ, ꯃꯁꯤꯗꯤ ꯍꯧꯕꯗ ꯉꯥꯏꯔꯤꯕꯅꯤ꯫ ꯑꯁꯦꯡꯕ ꯒꯦꯝ ꯑꯗꯨꯗꯤ ꯍꯟꯗꯛ ꯈꯛꯇ ꯍꯧꯒꯗꯧꯔꯤꯕꯅꯤ" ꯍꯥꯏꯗꯨꯅ ꯃꯊꯛꯇ ꯅꯣꯡꯃꯩ ꯀꯥꯞꯈꯠꯂꯤ꯫ ꯃꯊꯪꯒꯤ ꯁꯤꯟꯗꯅ ꯃꯈꯣꯏꯒꯤ ꯈꯨꯜ ꯑꯁꯤꯗ ꯀꯥꯂꯤꯃꯥ ꯏꯃꯥꯒꯤ ꯆꯥꯎꯔꯕ ꯀꯨꯝꯍꯩ ꯑꯃ ꯄꯥꯡꯊꯣꯛꯂꯤꯕ ꯃꯐꯝꯁꯤꯗ ꯎꯠꯂꯛꯏ꯫ ꯃꯐꯝꯁꯤꯗ ꯃꯤꯅ ꯀ꯭ꯔꯤꯛ ꯀ꯭ꯔꯤꯛ ꯏꯟꯅꯕ ꯍꯥꯏꯕꯗꯨ ꯑꯣꯏꯈ꯭ꯔꯦ꯫ ꯃꯐꯝꯁꯤꯗ ꯄꯥꯡꯊꯣꯛꯂꯤꯕ ꯀꯨꯝꯍꯩ ꯑꯁꯤꯒꯤ ꯃꯇꯨꯡ ꯏꯟꯅꯗꯤ ꯅꯨꯄꯥꯁꯤꯡꯅ ꯅꯨꯄꯤꯒꯤ ꯐꯤꯖꯣꯜ ꯁꯦꯠꯂꯒ ꯂꯥꯏ ꯈꯨꯔꯨꯝꯕꯒꯤ ꯑꯌꯥꯕꯁꯨ ꯄꯤꯔꯤꯕꯅꯤ꯫ ꯑꯁꯨꯝꯅ ꯇꯧꯔꯒꯗꯤ ꯃꯈꯣꯏ ꯃꯈꯣꯏꯅ ꯅꯤꯡꯖꯔꯤꯕꯗꯨ ꯊꯨꯡꯕ ꯉꯝꯃꯤ ꯍꯥꯏꯕꯒꯤ ꯊꯥꯖꯅꯕ ꯑꯃ ꯂꯩꯕꯗꯒꯤ ꯅꯨꯄꯥꯁꯤꯡꯅ ꯅꯨꯄꯤ ꯁꯥꯔꯒ ꯂꯥꯏ ꯈꯨꯔꯨꯝꯅꯔꯤꯕꯅꯤ꯫ ꯀꯨꯝꯍꯩ ꯑꯁꯤ ꯌꯥꯎꯅꯅꯕꯒꯤꯗꯃꯛꯇ ꯄꯨꯁꯄꯥꯒꯤ ꯏꯃꯨꯡ ꯃꯅꯨꯡꯁꯨ ꯂꯣꯏꯅ ꯃꯐꯝꯁꯤꯗ ꯌꯧꯁꯤꯜꯂꯛꯂꯦ꯫ ꯄꯨꯁꯄꯥꯒꯤ ꯏꯃꯨꯡ ꯃꯅꯨꯡꯅ ꯂꯥꯛꯄꯁꯤ ꯎꯕꯗ ꯄꯣꯛꯃꯤꯟꯅꯗꯕ ꯃꯌꯥꯝꯕ ꯃꯣꯍꯟꯒꯤ ꯃꯆꯥꯅꯨꯄꯤ ꯀꯥꯕꯦꯔꯤ ꯑꯁꯤ ꯑꯗꯨꯛꯀꯤ ꯃꯇꯤꯛ ꯍꯔꯥꯎꯖꯔꯤ꯫ ꯄꯨꯁꯄꯥ ꯑꯪꯀꯜ ꯂꯥꯛꯂꯦ ꯍꯥꯏꯗꯨꯅ ꯃꯥꯗꯤ ꯍꯔꯥꯎꯅ ꯆꯦꯟꯁꯤꯜꯂꯛꯏ꯫ ꯃꯁꯤꯗ ꯃꯃꯥꯅꯗꯤ, "ꯅꯪꯒꯤ ꯄꯄꯥꯅ ꯎꯕ ꯇꯥꯔꯕꯗꯤ ꯁꯣꯏꯗꯅ ꯉꯥꯡꯕꯤꯒꯗꯣꯔꯦ, ꯅꯪ ꯃꯈꯣꯏꯒꯤ ꯃꯅꯥꯛꯇ ꯆꯪꯉꯨꯅꯨ" ꯍꯥꯏꯗꯨꯅ ꯊꯤꯡꯉꯤ꯫ ꯑꯗꯨꯕꯨ ꯀꯥꯕꯦꯔꯤꯗꯤ ꯊꯤꯡꯕ ꯌꯥꯗꯅ ꯄꯨꯁꯄꯥꯒꯤ ꯃꯅꯥꯛꯇ ꯆꯦꯟꯁꯤꯜꯂꯛꯇꯨꯅ "ꯑꯪꯀꯜ, ꯑꯪꯀꯜ" ꯍꯥꯏꯗꯨꯅ ꯀꯧꯔꯔꯦ꯫ ꯄꯨꯁꯄꯥꯅꯗꯤ ꯃꯥꯅ ꯀꯧꯔꯤꯕꯁꯤ ꯀꯔꯤꯃꯠꯇ ꯈꯨꯝꯗꯦ꯫ ꯀꯥꯕꯦꯔꯤꯕꯨ ꯎꯕꯗ ꯁꯤꯔꯤꯕꯂꯤꯁꯨ ꯌꯥꯝꯅ ꯍꯔꯥꯎꯖꯔꯤ꯫ ꯑꯗꯨꯒ ꯍꯪꯂꯤ, "ꯅꯪ ꯂꯥꯏꯔꯤꯛ ꯂꯥꯏꯁꯨ ꯅꯤꯡꯊꯤꯅ ꯇꯝꯂꯤꯕ ꯅꯠꯇ꯭ꯔꯥ?" ꯑꯗꯨꯒ ꯅꯨꯡꯁꯤꯅꯅꯁꯨ ꯋꯥꯔꯤ ꯋꯥꯇꯥꯏ ꯁꯥꯟꯅꯔꯤ꯫ ꯀꯥꯕꯦꯔꯤꯅ ꯍꯥꯏꯔꯤ, "ꯑꯩꯅꯗꯤ ꯃꯥ ꯍꯦꯛ ꯎꯕ ꯈꯨꯗꯤꯡꯒꯤ ꯄꯨꯁꯄꯥ ꯑꯪꯀꯜ, ꯑꯪꯀꯜ ꯍꯥꯏꯗꯨꯅ ꯀꯧꯖꯕꯅꯤ, ꯑꯗꯨꯕꯨ ꯅꯣꯡꯃꯇꯁꯨ ꯃꯥꯅ ꯈꯨꯝꯕꯤꯔꯛꯇꯦ꯫ ꯀꯌꯥꯗ ꯊꯃꯣꯏ ꯀꯟꯈ꯭ꯔꯕꯅꯣ ꯑꯩꯒꯤ ꯑꯪꯀꯜ ꯑꯁꯤ?" ꯃꯁꯤꯗ ꯁ꯭ꯔꯤꯕꯂꯤꯅ, "ꯃꯄꯥꯟ ꯊꯣꯡꯗ ꯌꯦꯡꯕꯗ ꯃꯥꯁꯤ ꯊꯃꯣꯏ ꯀꯟꯕ ꯃꯥꯟꯕꯒꯤ ꯋꯥꯅꯤ, ꯅꯨꯡꯗꯗꯤ ꯃꯤꯅꯨꯡꯁꯤꯅ ꯄꯤꯛ ꯊꯟꯕ ꯃꯤꯁꯛꯅꯤ꯫ ꯃꯥꯅ ꯅꯪꯕꯨ ꯑꯗꯨꯛꯀꯤ ꯃꯇꯤꯛ ꯅꯨꯡꯁꯤꯖꯩ ꯍꯥꯏꯕꯁꯤ ꯑꯩꯅꯗꯤ ꯈꯪꯂꯤꯕꯅꯤ꯫" ꯃꯤꯅ ꯀ꯭ꯔꯤꯛ ꯀ꯭ꯔꯤꯛ ꯏꯟꯅꯔꯤꯕ ꯃꯔꯛ ꯑꯁꯤꯗ ꯆꯪꯁꯤꯜꯂꯛꯇꯨꯅ ꯄꯨꯁꯄꯥꯒꯤ ꯏꯃꯨꯡ ꯃꯅꯨꯡꯁꯨ ꯂꯥꯏ ꯈꯨꯔꯨꯝꯂꯦ꯫ ꯑꯁꯨꯝꯅ ꯂꯥꯏ ꯈꯨꯔꯨꯝꯗꯨꯅ ꯂꯩꯔꯝꯕꯗꯒꯤ ꯁ꯭ꯔꯤꯕꯂꯤ ꯑꯁꯤ ꯋꯥꯟꯊꯔꯛꯂꯦ꯫ ꯃꯐꯝꯁꯤꯗ ꯂꯩꯔꯤꯕ ꯃꯌꯥꯝ ꯑꯁꯤꯗꯤ ꯄꯥꯈꯠꯅꯕꯗ ꯂꯣꯏꯈ꯭ꯔꯦ꯫ ꯍꯧꯖꯤꯛ ꯑꯍꯜ ꯑꯣꯏꯕꯤ ꯅꯨꯄꯤ ꯑꯃꯅ ꯁ꯭ꯔꯤꯕꯂꯤꯕꯨ ꯃꯨꯟꯅ ꯌꯦꯡꯂꯕ ꯃꯇꯨꯡꯗ, "ꯅꯨꯄꯥ ꯈꯨꯗꯤꯡꯃꯛ ꯂꯣꯏꯅ ꯃꯐꯝꯁꯤꯗꯒꯤ ꯊꯣꯛꯅꯈ꯭ꯔꯣ, ꯑꯗꯨꯒ ꯄꯨꯁꯄꯥꯗꯁꯨ ꯅꯪꯁꯨ ꯊꯣꯛꯈ꯭ꯔꯣ" ꯍꯥꯏꯔꯛꯂꯦ꯫ ꯑꯗꯨꯒ ꯑꯍꯜ ꯑꯁꯤꯅ ꯍꯪꯂꯤ, "ꯅꯪ ꯍꯟꯗꯛ ꯊꯥꯒꯤ ꯈꯣꯡꯀꯥꯞ ꯂꯥꯛꯈꯤꯕ꯭ꯔꯥ? ꯑꯔꯣꯏꯕ ꯑꯣꯏꯅ ꯀꯔꯝꯕ ꯃꯇꯝꯗ ꯂꯥꯛꯈꯤ?" ꯃꯁꯤꯗ ꯁ꯭ꯔꯤꯕꯂꯤ ꯑꯁꯤ ꯄꯥꯎꯈꯨꯝ ꯄꯤꯕ ꯉꯝꯗ꯭ꯔꯦ꯫ ꯑꯗꯨꯒꯗꯤ ꯑꯍꯜ ꯑꯁꯤꯅ ꯅꯣꯛꯇꯨꯅ ꯍꯥꯏꯔꯛꯏ, "ꯅꯪꯅ ꯍꯧꯖꯤꯛ ꯅꯁꯥ ꯂꯦꯛꯊꯔꯛꯂꯤꯕꯗꯣ ꯑꯇꯩꯒꯤ ꯅꯠꯇꯦ, ꯄꯨꯁꯄꯥꯅ ꯃꯔꯝ ꯑꯣꯏꯗꯨꯅꯅꯤ꯫ ꯃꯔꯝꯗꯤ ꯅꯪ ꯑꯁꯤ ꯃꯃꯥ ꯑꯣꯏꯒꯗꯧꯔꯦ ꯍꯥꯏꯕꯗꯨ ꯇꯥꯛꯄꯅꯤ꯫" ꯑꯁꯨꯝꯅ ꯍꯥꯏꯔꯛꯄꯗꯒꯤ ꯃꯐꯝꯁꯤꯗ ꯂꯩꯅꯔꯤꯕ ꯃꯌꯥꯝ ꯑꯁꯤꯗꯤ ꯍꯔꯥꯎꯅꯕꯗ ꯂꯣꯏꯈ꯭ꯔꯦ꯫ ꯇꯧꯕꯇꯕꯨ ꯄꯨꯁꯄꯥꯒꯤ ꯃꯥꯏꯊꯣꯡ ꯑꯁꯤ ꯈꯪꯂꯥꯡ ꯂꯥꯡꯁꯤꯟꯈ꯭ꯔꯦ꯫ ꯃꯌꯥꯝ ꯑꯁꯤꯅ ꯍꯔꯥꯎꯕꯗꯒꯤ ꯅꯣꯛꯅꯗꯨꯅ ꯂꯩꯔꯤꯉꯩ, ꯁ꯭ꯔꯤꯕꯂꯤꯅ ꯌꯦꯡꯊꯣꯔꯛꯄ ꯃꯇꯝꯗ ꯄꯨꯁꯄꯥꯗꯤ ꯃꯐꯝꯁꯤꯗ ꯂꯩꯔꯝꯗ꯭ꯔꯦ꯫ ꯃꯁꯤꯗꯒꯤ ꯁ꯭ꯔꯤꯕꯂꯤꯅ ꯄꯨꯁꯄꯥ ꯀꯗꯥꯏꯗ ꯂꯩꯈ꯭ꯔꯦ ꯍꯥꯏꯗꯨꯅ ꯀꯣꯏꯊꯤ ꯊꯤꯔꯛꯂꯦ꯫ ꯑꯗꯨꯒꯗꯤ ꯍꯧꯖꯤꯛ ꯄꯨꯁꯄꯥꯅ ꯇꯧꯔꯝꯂꯤꯕꯁꯤꯗꯤ ꯑꯉꯛꯄꯒꯤ ꯃꯇꯧꯅꯤ꯫ ꯅꯨꯄꯤꯒꯤ ꯐꯤꯖꯣꯜ ꯁꯦꯠꯆꯤꯜꯂꯒ ꯃꯥꯁꯨ ꯂꯥꯏ ꯈꯨꯔꯨꯝꯅꯕꯒꯤꯗꯃꯛꯇ ꯁꯦꯝ ꯁꯥꯗꯨꯅ ꯂꯩꯔꯝꯂꯦ꯫ ꯍꯧꯖꯤꯛ ꯄꯨꯁꯄꯥꯅ ꯁꯥꯔꯤꯁꯨ ꯁꯦꯠꯂꯦ, ꯈꯣꯡꯗꯅ ꯆꯥꯎꯔꯕ ꯈꯣꯡꯖꯤꯔꯤꯁꯤꯡ ꯁꯤꯖꯤꯟꯈ꯭ꯔꯦ, ꯉꯛꯇꯁꯨ ꯆꯥꯎꯔ ꯆꯥꯎꯔꯕ ꯃꯥꯂꯥ ꯄꯔꯦꯡꯁꯤꯡ, ꯈꯨꯗꯥꯡꯗ ꯈꯨꯖꯤ, ꯃꯤꯠꯇ ꯀꯥꯖꯜ ꯊꯥꯅ ꯌꯦꯛꯁꯤꯜꯂꯦ, ꯑꯗꯨꯒ ꯇ꯭ꯔꯤꯁꯨꯜ ꯑꯃ ꯄꯥꯏꯗꯨꯅ ꯃꯥ ꯍꯧꯖꯤꯛ ꯌꯥꯝꯅ ꯀꯟꯅ ꯖꯒꯣꯏ ꯁꯥꯔꯤ꯫ ꯃꯥꯒꯤ ꯃꯇꯧꯁꯤ ꯎꯕꯗ ꯁ꯭ꯔꯤꯕꯂꯤꯁꯤꯁꯨ ꯉꯛꯄꯗ ꯂꯣꯏꯔꯦ꯫ ꯃꯁꯥꯗ ꯑꯋꯥꯕ ꯃꯆꯦꯠ ꯑꯃꯠꯇ ꯄꯛꯇꯅ ꯃꯤꯠ ꯅꯥ ꯂꯥꯎꯊꯣꯛꯇꯨꯅ ꯆꯣꯡ ꯐꯟ ꯇꯧꯗꯨꯅ ꯌꯥꯝꯅ ꯀꯟꯅ ꯖꯒꯣꯏ ꯁꯥꯔꯤꯕꯅꯤ꯫ ꯉꯥꯡꯁꯪ ꯉꯥꯡꯅ ꯃꯩ ꯆꯥꯛꯂꯤꯕ ꯃꯩꯇꯥꯜ ꯃꯊꯛꯇꯁꯨ ꯆꯣꯡ ꯐꯟꯕ ꯇꯧꯗꯨꯅ ꯏꯁꯣꯔꯕꯨ ꯄꯦꯟꯖꯅꯕꯒꯤꯗꯃꯛꯇ ꯃꯥꯅ ꯄꯨꯖꯥ ꯀꯠꯄ ꯑꯣꯏꯅ ꯖꯒꯣꯏ ꯁꯥꯔꯤꯕꯅꯤ꯫ ꯍꯧꯖꯤꯛ ꯁ꯭ꯔꯤꯕꯂꯤꯅ ꯆꯦꯟꯁꯤꯜꯂꯛꯇꯨꯅ ꯃꯥꯕꯨ ꯐꯥꯈ꯭ꯔꯦ꯫ ꯑꯗꯨꯒ ꯀꯞꯇꯨꯅ ꯃꯥꯅ ꯍꯪꯂꯤ, "ꯀꯔꯤꯒꯤꯗꯃꯛꯇꯅꯣ ꯅꯪꯅ ꯑꯁꯨꯝꯅ ꯇꯧꯔꯤꯕꯁꯤꯕꯨ? ꯅꯪꯅ ꯖꯒꯣꯏ ꯁꯥꯔꯤꯕ, ꯅꯪꯅ ꯁꯦꯠꯂꯤꯕ ꯐꯤꯖꯣꯜ ꯑꯃꯗꯤ ꯃꯩ ꯃꯊꯛꯇ ꯖꯒꯣꯏ ꯁꯥꯕꯅꯆꯤꯡꯕ ꯇꯧꯔꯤꯕꯁꯤꯕꯨ ꯀꯔꯤꯒꯤꯅꯣ?" ꯃꯁꯤꯗ ꯄꯨꯁꯄꯥꯅ ꯈꯨꯝꯂꯛꯏ, "ꯀꯥꯂꯤꯃꯥꯏ ꯏꯃꯥꯒꯤ ꯐꯤꯖꯣꯜ ꯁꯦꯠꯇꯨꯅ ꯉꯁꯤꯒꯤ ꯀꯨꯝꯍꯩ ꯅꯨꯃꯤꯠ ꯑꯁꯤꯗ ꯖꯒꯣꯏ ꯁꯥꯕ ꯇꯥꯔꯕꯗꯤ ꯊꯃꯣꯏꯗ ꯅꯤꯡꯖꯔꯤꯕ ꯈꯨꯗꯤꯡꯃꯛ ꯊꯨꯡꯕ ꯉꯝꯃꯤ ꯍꯥꯏ꯫ ꯃꯔꯝ ꯑꯗꯨꯅ ꯑꯩꯅ ꯑꯁꯨꯝꯅ ꯇꯧꯔꯤꯕꯅꯤ꯫" ꯁ꯭ꯔꯤꯕꯂꯤꯅ ꯍꯪꯂꯤ, "ꯅꯪꯉꯣꯟꯗꯕꯨ ꯀꯔꯤ ꯑꯋꯥꯠꯄ ꯂꯩꯕꯅꯣ? ꯅꯪꯅ ꯄꯥꯝꯂꯤꯕꯁꯤꯕꯨ ꯀꯔꯤꯅꯣ? ꯅꯪ ꯑꯁꯦ ꯄꯨꯁꯄꯥ ꯔꯥꯖꯅꯤ꯫ ꯑꯩꯈꯣꯏꯒꯤ ꯈꯨꯜ ꯑꯁꯤꯗ ꯂꯩꯔꯤꯕ ꯃꯤꯄꯨꯝ ꯈꯨꯗꯤꯡꯃꯛꯀꯤ ꯑꯋꯥꯠꯄ ꯑꯃꯇꯪ ꯂꯩꯕꯗ ꯅꯪꯒꯤ ꯅꯅꯥꯛꯇ ꯂꯥꯛꯅꯔꯤꯕ ꯉꯥꯛꯇꯅꯤ꯫ ꯑꯗꯨꯒ ꯅꯪꯉꯣꯟꯗ ꯍꯧꯖꯤꯛ ꯋꯥꯠꯂꯤꯕꯁꯤꯕꯨ ꯀꯔꯤꯅꯣ?" ꯄꯨꯁꯄꯥꯅ ꯃꯃꯤꯠꯇ ꯄꯤ ꯇꯥꯗꯨꯅ ꯍꯥꯏꯔꯛꯏ, "ꯀꯥꯂꯤꯃꯥꯏ ꯏꯃꯥꯗꯒꯤ ꯑꯩꯅ ꯅꯤꯖꯔꯤꯕꯁꯦ ꯏꯆꯥꯅꯨꯄꯤ ꯑꯃꯇꯪ ꯄꯣꯛꯍꯟꯕꯤꯌꯨ ꯍꯥꯏꯗꯨꯅ ꯅꯤꯖꯕꯅꯤ꯫" ꯃꯁꯤꯗ ꯁ꯭ꯔꯤꯕꯂꯤꯅ, "ꯏꯆꯥꯅꯨꯄꯥ ꯄꯣꯛꯀꯦꯔꯥ, ꯏꯆꯥꯅꯨꯄꯤ ꯄꯣꯛꯀꯦꯔꯥ, ꯃꯁꯤꯒꯤ ꯈꯦꯠꯅꯕꯕꯨ ꯀꯔꯤꯅꯣ?" ꯍꯧꯖꯤꯛ ꯄꯨꯁꯄꯥꯅ ꯈꯣꯟꯖꯦꯜ ꯊꯛ ꯊꯛ ꯅꯤꯛꯇꯨꯅ ꯀꯞꯇꯨꯅ ꯍꯥꯏꯔꯛꯏ, "ꯏꯆꯥꯅꯨꯄꯥ ꯑꯣꯏꯅ ꯄꯣꯛꯄ ꯇꯥꯔꯕꯗꯤ ꯑꯉꯥꯡ ꯑꯗꯨꯗ ꯃꯄꯥ ꯑꯣꯏꯔꯤꯕ ꯑꯩꯅ ꯁꯥꯒꯩꯒꯤ ꯃꯃꯤꯡ ꯑꯃ ꯐꯥꯎꯕ ꯄꯤꯕ ꯉꯝꯂꯣꯏ꯫ ꯃꯔꯝꯗꯤ ꯑꯩ ꯏꯁꯥꯃꯛ ꯁꯥꯒꯩ ꯂꯩꯇꯕ ꯃꯤꯁꯛ ꯑꯃꯅꯤ꯫ ꯑꯗꯨꯕꯨ ꯏꯆꯥꯅꯨꯄꯤ ꯑꯣꯏꯅ ꯄꯣꯛꯄ ꯇꯥꯔꯕꯗꯤ ꯍꯌꯦꯡ ꯃꯥꯅ ꯂꯨꯍꯣꯡꯗꯨꯅ ꯃꯌꯨꯝ ꯄꯥꯟꯈ꯭ꯔꯕ ꯃꯇꯨꯡꯗꯗꯤ ꯅꯨꯄꯥ ꯃꯌꯨꯝꯒꯤ ꯁꯥꯒꯩ ꯑꯗꯨ ꯁꯣꯏꯗꯅꯃꯛꯀꯤ ꯐꯪꯖꯒꯅꯤ꯫ ꯃꯔꯝ ꯑꯗꯨꯅꯅꯤ ꯑꯩꯅ ꯃꯁꯤꯒꯤ ꯐꯤꯖꯣꯜꯁꯤꯡ ꯑꯁꯤ ꯁꯦꯠꯇꯨꯅ ꯖꯒꯣꯏ ꯁꯥꯗꯨꯅ ꯀꯥꯂꯤꯃꯥꯏ ꯏꯃꯥꯅ ꯄꯦꯟꯕꯤꯗꯨꯅ ꯑꯩꯅ ꯄꯥꯝꯖꯔꯤꯕ ꯑꯁꯤ ꯄꯤꯕꯤꯅꯕꯒꯤꯗꯃꯛꯇ ꯇꯧꯖꯕꯅꯤ꯫" ꯃꯁꯤꯗꯒꯤ ꯁ꯭ꯔꯤꯕꯂꯤꯅ ꯀꯞꯇꯨꯅ ꯄꯨꯁꯄꯥꯕꯨ ꯆꯦꯠ ꯆꯦꯠ ꯀꯣꯟꯁꯤꯟꯗꯨꯅ ꯊꯝꯈ꯭ꯔꯦ꯫ ꯑꯁꯨꯝꯅ ꯃꯈꯣꯏ ꯑꯅꯤꯁꯤ ꯀꯞꯃꯤꯟꯅꯗꯨꯅ ꯂꯩꯔꯝꯕꯗꯒꯤ ꯁ꯭ꯔꯤꯕꯂꯤꯅ ꯌꯥꯝꯅ ꯅꯨꯡꯁꯤꯕ ꯏꯁꯩ ꯑꯃ ꯁꯛꯂꯛꯂꯦ꯫ ꯍꯥꯏꯕꯗꯤ ꯑꯩꯒꯤ ꯏꯄꯨꯔꯣꯏꯕꯗꯒꯤ ꯍꯦꯟꯅ ꯐꯕ ꯖꯒꯠ ꯁꯪꯁꯥꯔꯁꯤꯗ ꯀꯅꯥꯃꯠꯇ ꯂꯩꯇꯦ ꯍꯥꯏꯕ ꯋꯥꯐꯝ ꯑꯗꯨ ꯐꯣꯡꯗꯣꯛꯄ ꯏꯁꯩꯅꯤ꯫ ꯃꯇꯧ ꯑꯁꯨꯝꯅ ꯃꯈꯣꯏ ꯑꯅꯤꯁꯤ ꯌꯥꯝꯅ ꯅꯨꯡꯁꯤꯅꯅ ꯃꯐꯝ ꯑꯁꯤꯗ ꯂꯕ ꯁꯣꯡ ꯑꯃ ꯁꯛꯂꯦ꯫ ꯑꯗꯨꯕꯨ ꯇꯥꯟꯖꯥꯁꯤꯗ ꯌꯥꯝꯅ ꯉꯛꯂꯤꯕ ꯋꯥꯐꯝꯗꯤ, ꯑꯁꯨꯝꯅ ꯀꯨꯝꯍꯩ ꯄꯥꯡꯊꯣꯛꯂꯤꯕ ꯃꯔꯛ ꯑꯁꯤꯗ ꯅꯨꯄꯤ ꯁꯥꯗꯨꯅ ꯌꯥꯎꯔꯤꯕꯁꯤꯡ ꯑꯁꯤꯒꯤ ꯃꯔꯛꯇ ꯒꯦꯡ ꯈꯨꯠꯄꯨ ꯑꯃꯁꯨ ꯌꯥꯎꯔꯝꯂꯦ꯫ ꯂꯩꯔꯝꯂꯤꯕ ꯃꯤꯑꯣꯏꯁꯤꯡ ꯑꯁꯤꯕꯨ ꯏꯟꯊꯣꯛ ꯏꯟꯊꯣꯛꯇꯨꯅ ꯆꯪꯂꯛꯄ ꯁꯛ ꯇꯥꯈꯠꯄ ꯀꯥꯡꯕꯨ ꯑꯃꯅꯤ꯫ ꯃꯈꯣꯏ ꯀꯥꯡꯕꯨꯁꯤꯅ ꯇꯧꯔꯤꯕ ꯊꯧꯑꯣꯡꯁꯤꯡ ꯑꯁꯤ ꯃꯌꯥꯝꯗ ꯑꯀꯥꯏꯕ ꯄꯤꯕ ꯍꯥꯏꯕꯗꯨ ꯑꯣꯏꯔꯦ꯫ ꯀꯨꯝꯍꯩ ꯃꯐꯝ ꯑꯁꯤꯗ ꯌꯥꯎꯔꯤꯕ ꯅꯨꯄꯤꯁꯤꯡꯁꯤꯗ ꯃꯈꯣꯏꯅ ꯀꯥꯔꯟ ꯇꯥꯗꯨꯅ ꯂꯛꯅꯕꯁꯨ ꯍꯧꯔꯦ꯫ ꯅꯨꯄꯥꯁꯤꯅ ꯍꯥꯏꯔꯤ, "ꯅꯪꯕꯨ ꯑꯁꯦꯡꯕꯒꯤ ꯅꯨꯄꯤꯔꯥ? ꯅꯠꯇ꯭ꯔꯒꯅ ꯅꯨꯄꯥꯅ ꯁꯥꯕ ꯅꯨꯄꯤ ꯑꯣꯏꯔꯤꯕ ꯖꯥꯠꯂꯥ?" ꯍꯥꯏꯗꯨꯅ ꯅꯨꯄꯤꯁꯤꯡ ꯑꯁꯤꯕꯨ ꯊꯥꯡꯒꯠ ꯊꯥꯡꯒꯠꯇꯨꯅ ꯀꯔꯦꯝ ꯀꯊꯥꯏꯅꯔꯦ꯫ ꯃꯁꯤꯗꯒꯤ ꯀꯥꯕꯦꯔꯤ ꯍꯥꯏꯔꯤꯕ ꯅꯨꯄꯤꯁꯤꯅ ꯆꯪꯂꯛꯇꯨꯅ ꯒꯦꯡꯁꯇꯔ ꯅꯨꯄꯥ ꯑꯁꯤꯒꯤ ꯈꯖꯥꯏꯗ ꯌꯥꯝꯅ ꯀꯟꯅ ꯊꯥꯈ꯭ꯔꯦ꯫ ꯃꯁꯤꯗꯒꯤ ꯅꯨꯄꯥ ꯑꯁꯤꯅ ꯀꯥꯕꯦꯔꯤꯗ ꯑꯣꯏꯅ ꯑꯣꯟꯁꯤꯜꯂꯛꯇꯨꯅ ꯀꯥꯔꯟ ꯇꯥꯕ ꯍꯧꯔꯛꯂꯦ꯫ ꯃꯥꯅ ꯍꯥꯏꯔꯤ, "ꯅꯪꯒꯤ ꯃꯥꯜꯁꯤꯡ ꯑꯁꯤꯕꯨ ꯀꯔꯝꯕ ꯗꯨꯀꯥꯟꯗꯒꯤ ꯂꯩꯔꯨꯕꯅꯣ? ꯌꯦꯡꯕꯗ ꯌꯥꯝꯅ ꯃꯑꯣꯡ ꯇꯥꯏ꯫ ꯑꯁꯦꯡꯕ ꯅꯨꯄꯤꯕꯨ ꯃꯥꯜꯂꯤꯅꯦ" ꯍꯥꯏꯗꯨꯅ ꯃꯥꯒꯤ ꯍꯛꯆꯥꯡꯗ ꯄꯥꯏꯒꯗꯕꯒꯤ ꯇꯧꯔꯛꯂꯦ꯫ ꯒꯦꯡ ꯃꯦꯝꯕꯔꯁꯤꯡꯁꯤꯅ ꯍꯧꯖꯤꯛ ꯀꯥꯕꯦꯔꯤꯕꯨ ꯂꯣꯏꯅ ꯀꯣꯏꯁꯤꯟꯈ꯭ꯔꯦ꯫ ꯑꯗꯨꯒ ꯍꯥꯏꯔꯤ, "ꯐꯤ ꯂꯧꯊꯣꯛꯂꯒ ꯃꯥꯒꯤꯁꯤ ꯑꯁꯦꯡꯕꯔꯥ ꯁꯦꯡꯗꯕꯔꯥ ꯍꯥꯏꯕꯗꯨ ꯌꯦꯡꯁꯤ꯫" ꯃꯇꯧ ꯑꯁꯨꯝꯅ ꯀꯥꯕꯦꯔꯤꯒꯤ ꯈꯨꯠ ꯑꯁꯤ ꯃꯌꯥꯝ ꯆꯪꯗꯨꯅ ꯐꯥꯔꯒ ꯂꯩꯈ꯭ꯔꯦ꯫ ꯑꯗꯨꯒ ꯒꯦꯡꯁꯇꯔ ꯂꯨꯆꯤꯡꯕ ꯅꯨꯄꯥ ꯑꯁꯤꯅ ꯃꯥꯒꯤ ꯐꯤ ꯑꯁꯤ ꯄꯥꯏꯔꯒ ꯍꯥꯏꯔꯤ, "ꯐꯤ ꯂꯣꯏꯅ ꯂꯧꯊꯣꯛꯂꯒ ꯌꯦꯡꯂꯕꯗꯤ ꯁꯣꯏꯗꯅ ꯑꯆꯨꯝꯕꯗꯨ ꯈꯪꯂꯒꯅꯤ" ꯍꯥꯏꯗꯨꯅ ꯐꯤ ꯑꯁꯤ ꯂꯪꯊꯣꯔꯛꯄ ꯃꯇꯝꯗꯗꯤ ꯅꯥꯀꯜꯗꯒꯤ ꯄꯨꯁꯄꯥꯅ ꯆꯣꯡꯁꯤꯜꯂꯛꯇꯨꯅ ꯃꯥꯒꯤ ꯊꯕꯥꯛ ꯑꯁꯤꯗ ꯌꯥꯝꯅ ꯀꯟꯅ ꯅꯦꯠꯁꯤꯟꯗꯨꯅ ꯂꯩꯃꯥꯏꯗ ꯊꯝꯂꯦ꯫ ꯃꯁꯤꯒꯤ ꯃꯇꯨꯡꯗ ꯃꯆꯥꯅꯨꯄꯤꯒꯤ ꯐꯤ ꯑꯁꯤ ꯏꯟꯁꯤꯟꯕꯤꯔꯦ꯫ ꯒꯦꯡꯁꯇꯔꯁꯤꯡ ꯑꯁꯤꯅ ꯃꯉꯣꯟꯗ ꯐꯨꯅꯅꯕꯒꯤꯗꯃꯛꯇ ꯆꯪꯁꯤꯜꯂꯨꯏ, ꯑꯗꯨꯕꯨ ꯄꯨꯁꯄꯥꯅ ꯌꯥꯝꯅ ꯇꯝꯊꯤ ꯇꯝꯊꯤꯅ ꯐꯨꯊꯈ꯭ꯔꯦ꯫ ꯄꯨꯁꯄꯥꯅ ꯄꯥꯏ ꯄꯥꯏꯗꯨꯅ ꯂꯪꯊꯣꯔꯛꯄ ꯂꯩꯃꯥꯏꯗ ꯐꯨꯖꯤꯟ ꯐꯨꯖꯤꯟꯗꯨꯅ ꯇꯥꯏ꯫ ꯃꯐꯝꯁꯤꯗ ꯎꯠꯂꯤꯕ ꯐꯥꯏꯠ ꯁꯤꯟ ꯑꯁꯤ ꯌꯦꯡꯕꯗ ꯑꯗꯨꯛꯀꯤ ꯃꯇꯤꯛ ꯐꯖꯕ ꯍꯥꯏꯕꯗꯨ ꯑꯣꯏꯔꯦ꯫ ꯁ꯭ꯔꯤꯕꯂꯤꯅ ꯆꯦꯟꯁꯤꯜꯂꯛꯇꯨꯅ ꯀꯥꯕꯦꯔꯤꯕꯨ ꯀꯣꯟꯁꯤꯟꯕꯤꯗꯨꯅ ꯊꯝꯕꯤꯔꯤ꯫ ꯇꯥꯟꯖꯥꯁꯤꯗ ꯄꯨꯁꯄꯥꯒꯤ ꯀꯥꯡꯕꯨ ꯑꯣꯏꯔꯤꯕꯁꯤꯡ ꯑꯁꯤꯁꯨ ꯄꯨꯁꯄꯥꯒꯤ ꯃꯇꯦꯡ ꯄꯥꯡꯅꯅꯕꯒꯤꯗꯃꯛꯇ ꯆꯦꯟꯁꯤꯜꯂꯛꯏ꯫ ꯑꯗꯨꯕꯨ ꯄꯨꯁꯄꯥꯅ ꯀꯅꯥꯃꯠꯇ ꯌꯥꯎꯗꯅꯕꯒꯤ ꯏꯪꯒꯤꯠ ꯑꯁꯤ ꯄꯤꯔꯛꯄꯗꯒꯤ ꯃꯈꯣꯏ ꯀꯅꯥꯃꯠꯇ ꯆꯪꯁꯤꯟꯕ ꯇꯧꯗꯅ ꯀꯨꯝꯍꯩ ꯌꯦꯡꯗꯨꯅ ꯂꯩꯔꯦ꯫ ꯅꯨꯄꯤꯒꯤ ꯐꯤꯖꯣꯜ ꯁꯦꯠꯄ ꯃꯁꯤꯡ ꯌꯥꯝꯂꯕ ꯒꯦꯡꯁꯇꯔ ꯀꯌꯥ ꯑꯃ ꯄꯨꯁꯄꯥꯗ ꯑꯦꯇꯦꯛ ꯇꯧꯅꯅꯕꯒꯤꯗꯃꯛꯇ ꯆꯦꯟꯁꯤꯜꯂꯛꯏ꯫ ꯑꯗꯨꯕꯨ ꯌꯥꯝꯅ ꯇꯝꯊꯤ ꯇꯝꯊꯤꯅ ꯄꯨꯁꯄꯥꯅ ꯃꯈꯣꯏ ꯐꯨꯊꯔꯤ꯫ ꯍꯧꯖꯤꯛ ꯁ꯭ꯔꯤꯕꯂꯤꯅ ꯀꯥꯕꯦꯔꯤꯗ ꯍꯥꯏꯔꯤ, "ꯑꯩꯅ ꯍꯥꯏꯗ꯭ꯔꯥ, ꯅꯪꯒꯤ ꯑꯪꯀꯜ ꯄꯨꯁꯄꯥꯅ ꯅꯪꯕꯨ ꯑꯗꯨꯛꯀꯤ ꯃꯇꯤꯛ ꯅꯨꯡꯁꯤꯕꯅꯤ꯫ ꯅꯪꯉꯣꯟꯗ ꯀꯥꯔꯟ ꯇꯥꯔꯛꯄꯁꯤꯡ ꯑꯁꯤꯕꯨ ꯀꯌꯥꯝ ꯇꯝꯊꯤꯅ ꯐꯨꯕꯅꯣ ꯍꯥꯏꯕꯗꯨ ꯅꯪꯒꯤ ꯅꯃꯤꯠꯃꯛꯅ ꯌꯦꯡꯉꯨ꯫" ꯒꯦꯡꯁꯇꯔꯁꯤꯡꯒꯤ ꯂꯨꯆꯤꯡꯕ ꯑꯁꯤꯅ ꯆꯦꯟꯁꯤꯜꯂꯛꯇꯨꯅ ꯄꯨꯁꯄꯥꯒꯤ ꯃꯃꯥꯏꯗ ꯊꯤꯟꯈ꯭ꯔꯦ꯫ ꯃꯁꯤꯗꯒꯤ ꯄꯨꯁꯄꯥꯒꯤ ꯀꯥꯡꯕꯨ ꯁꯥꯎꯅ ꯆꯦꯟꯁꯤꯟꯅꯔꯛꯏ, ꯑꯗꯨꯕꯨ ꯄꯨꯁꯄꯥꯅ ꯑꯃꯠꯇ ꯆꯪꯍꯟꯗ꯭ꯔꯦ꯫ ꯍꯧꯖꯤꯛ ꯄꯨꯁꯄꯥꯅ ꯃꯤꯠ ꯈꯥꯅ ꯃꯉꯣꯟꯗ ꯌꯦꯡꯗꯨꯅ ꯂꯩꯔꯝꯂꯒ ꯅꯨꯄꯥꯁꯨ ꯄꯥꯏꯗꯨꯅ ꯃꯊꯛꯇ ꯊꯥꯡꯒꯠꯂꯒ ꯂꯩꯃꯥꯏꯗ ꯐꯨꯊꯔꯦ꯫ ꯍꯧꯖꯤꯛ ꯄꯨꯁꯄꯥꯅ ꯒꯦꯡꯁꯇꯔ ꯑꯃ ꯌꯥꯝꯅ ꯀꯟꯅ ꯀꯥꯎꯈꯤꯕ ꯃꯇꯝꯗ ꯀꯥꯕꯦꯔꯤꯒꯤ ꯃꯄꯥ ꯃꯣꯍꯟꯅ ꯊꯧꯔꯛꯂꯤꯕ ꯒꯥꯔꯤꯒꯤ ꯃꯃꯥꯏꯗ ꯐꯨꯖꯤꯟꯕꯗꯒꯤ ꯃꯤꯡꯁꯦꯜ ꯀꯥꯏꯔꯦ꯫ ꯑꯗꯨꯒ ꯍꯧꯖꯤꯛ ꯄꯨꯁꯄꯥꯅ ꯃꯥꯒꯤ ꯀꯥꯡꯕꯨꯗ ꯒꯦꯡꯁꯇꯔꯁꯤꯡ ꯑꯁꯤꯕꯨ ꯐꯨꯅꯅꯕꯒꯤ ꯑꯌꯥꯕ ꯄꯤꯔꯛꯄꯗꯒꯤ ꯃꯥꯒꯤ ꯇꯤꯝ ꯆꯦꯟꯁꯤꯜꯂꯛꯇꯨꯅ ꯒꯦꯡꯁꯇꯔꯁꯤꯡ ꯑꯁꯤꯕꯨ ꯌꯥꯝꯅ ꯇꯝꯊꯤ ꯇꯝꯊꯤꯅ ꯐꯨꯊꯔꯦ꯫ ꯄꯣꯛꯃꯤꯟꯅꯗꯕ ꯃꯌꯥꯝꯕ ꯑꯣꯏꯔꯤꯕ ꯃꯣꯍꯟ ꯑꯁꯤꯁꯨ ꯌꯥꯝꯅ ꯁꯥꯎꯅ ꯃꯐꯝ ꯑꯁꯤꯗ ꯆꯪꯁꯤꯜꯂꯛꯂꯤ꯫ ꯒꯦꯡꯁꯇꯔ ꯇꯤꯝꯒꯤ ꯂꯨꯆꯤꯡꯕ ꯑꯣꯏꯔꯤꯕ ꯅꯨꯄꯥ ꯑꯁꯤꯒꯤ ꯆꯔꯝꯗ ꯄꯨꯁꯄꯥꯅ ꯆꯞꯇꯨꯅ ꯂꯩꯈ꯭ꯔꯦ꯫ ꯃꯌꯥꯝꯗ ꯈꯪꯍꯟꯖꯔꯝꯒꯦ, ꯒꯦꯡꯁꯇꯔ ꯇꯤꯝꯒꯤ ꯂꯨꯆꯤꯡꯕ ꯑꯣꯏꯔꯤꯕ ꯅꯨꯄꯥ ꯑꯁꯤꯒꯤ ꯃꯃꯤꯡ ꯑꯁꯤ ꯕꯨꯒꯥ ꯔꯦꯗꯤ ꯀꯧꯏ꯫ ꯑꯁꯨꯝꯅ ꯕꯨꯒꯥ ꯍꯥꯏꯔꯤꯕ ꯅꯨꯄꯥ ꯑꯁꯤ ꯃꯥꯅ ꯆꯞꯇꯨꯅ ꯂꯩꯔꯤꯉꯩ ꯇꯥꯟꯖꯥ ꯑꯁꯤꯗ ꯄꯣꯛꯃꯤꯟꯅꯗꯕ ꯃꯌꯥꯝꯕ ꯃꯣꯍꯟꯅ ꯂꯥꯛꯇꯨꯅ, "ꯀꯔꯤꯅꯣ ꯅꯪꯅ ꯃꯐꯝꯁꯤꯗ ꯇꯧꯔꯤꯕ ꯀꯨꯝꯍꯩ ꯑꯁꯤꯅ? ꯈꯧꯖꯦꯡꯗ ꯑꯗꯨꯝꯅ ꯆꯞꯂꯕꯗꯤ ꯃꯤꯗꯨ ꯁꯣꯏꯗꯅ ꯁꯤꯔꯒꯅꯤ, ꯃꯥꯕꯨ ꯊꯥꯗꯣꯛꯎ꯫ ꯅꯪꯒꯤ ꯍꯤꯔꯣ ꯁꯥꯕ ꯃꯇꯧ ꯑꯗꯨ ꯃꯌꯥꯝꯅꯁꯨ ꯂꯣꯏꯅ ꯎꯅꯔꯦ꯫ ꯃꯌꯥꯝ ꯑꯁꯤꯒꯤ ꯁꯔꯨ ꯁꯌꯥꯡꯁꯤ ꯂꯣꯏꯅ ꯊꯨꯗꯦꯛꯂꯒ ꯑꯩꯈꯣꯏꯒꯤ ꯁꯥꯒꯩꯗ ꯇꯤꯟꯅꯅꯕꯒꯤꯗꯃꯛꯇ ꯍꯣꯠꯅꯔꯤꯕ ꯅꯠꯇ꯭ꯔꯥ? ꯅꯪꯅ ꯑꯗꯨꯝꯅ ꯑꯦꯛꯇꯤꯡ ꯀꯌꯥ ꯇꯧꯁꯤꯟꯅꯔꯕꯁꯨ ꯑꯩꯈꯣꯏꯒꯤ ꯃꯜꯂꯦꯇꯤ ꯍꯥꯏꯕ ꯁꯥꯒꯩ ꯑꯁꯤꯗ ꯇꯤꯟꯕ ꯌꯥꯒꯗꯕ ꯅꯠꯇꯦ꯫ ꯅꯪꯗꯤ ꯁꯨꯞꯅꯒꯤ ꯄꯨꯁꯄꯥ ꯔꯥꯖ ꯑꯣꯏꯅ ꯑꯗꯨꯝ ꯂꯩꯒꯗꯕꯅꯤ꯫" ꯑꯁꯨꯝꯅ ꯍꯥꯏꯔꯛꯄꯗ ꯄꯨꯁꯄꯥ ꯑꯁꯤ ꯃꯃꯤꯠꯇ ꯏꯔꯥ ꯆꯦꯟꯗꯨꯅ ꯊꯃꯣꯏꯗ ꯁꯥꯎꯅꯤꯡꯕꯁꯤ ꯐꯥꯖꯤꯟꯗꯨꯅ ꯂꯩ꯫ ꯇꯥꯟꯖꯥꯁꯤꯗ ꯃꯆꯥꯅꯨꯄꯤ ꯀꯥꯕꯦꯔꯤ ꯆꯦꯟꯁꯤꯜꯂꯛꯇꯨꯅ, "ꯄꯄꯥ, ꯀꯔꯤꯅꯣ ꯑꯗꯣꯝꯅ ꯍꯥꯏꯕꯤꯔꯤꯕꯗꯨꯕꯨ? ꯃꯁꯤꯒꯤ ꯅꯨꯄꯥ ꯑꯁꯤꯅ ꯑꯩꯒꯤ ꯐꯤ ꯄꯥꯏꯗꯨꯅ ꯆꯤꯡꯊꯣꯛꯂꯤꯕꯅꯤ꯫ ꯀꯔꯤꯒꯨꯝꯕ ꯑꯪꯀꯜ ꯄꯨꯁꯄꯥ ꯂꯥꯛꯂꯝꯗꯕ ꯇꯥꯔꯕꯗꯤ ꯑꯩꯒꯤ ꯏꯖꯠ ꯁꯣꯛꯄ ꯍꯥꯏꯕꯗꯨ ꯑꯣꯏꯒꯗꯧꯔꯤꯕꯅꯤ꯫" ꯑꯗꯨꯕꯨ ꯃꯣꯍꯟꯅ ꯃꯥꯒꯤ ꯃꯆꯥꯅꯨꯄꯤ ꯈꯖꯥꯏꯗ ꯊꯥꯈ꯭ꯔꯦ꯫ ꯑꯗꯨꯒ ꯍꯥꯏꯔꯤ, "ꯅꯪꯅ ꯑꯪꯀꯜ ꯍꯥꯏꯔꯤꯕꯁꯤ ꯀꯅꯥꯅꯣ? ꯃꯁꯤꯗꯤ ꯅꯪꯒꯤ ꯑꯪꯀꯜ ꯅꯠꯇꯦ꯫ ꯅꯪꯒꯤ ꯐꯤ ꯆꯤꯡꯊꯣꯛꯄꯗ ꯏꯀꯥꯏꯕ ꯅꯪꯕ ꯑꯗꯨꯗꯒꯤ ꯍꯦꯟꯅ ꯃꯁꯤꯒꯤ ꯃꯊꯣꯡ ꯃꯔꯝ ꯈꯪꯗꯕ ꯃꯤꯁꯛ ꯑꯁꯤꯗ ꯅꯪꯅ ꯑꯪꯀꯜ ꯍꯥꯏꯅ ꯀꯧꯔꯤꯕꯗꯨꯅ ꯍꯦꯟꯅ ꯑꯩꯅ ꯏꯀꯥꯏꯕ ꯄꯣꯛꯏ꯫" ꯍꯧꯖꯤꯛ ꯄꯨꯁꯄꯥꯒꯤ ꯃꯃꯥ ꯆꯦꯟꯁꯤꯜꯂꯛꯇꯨꯅ ꯃꯆꯥꯅꯨꯄꯥꯕꯨ ꯁꯥꯎꯗꯅꯕꯒꯤꯗꯃꯛꯇ ꯊꯦꯝꯖꯤꯜꯂꯤ꯫ ꯇꯥꯟꯖꯥꯁꯤꯗ ꯑꯍꯜ ꯑꯃ ꯆꯪꯁꯤꯜꯂꯛꯇꯨꯅ, "ꯀꯔꯤꯅꯣ ꯃꯣꯍꯟ ꯅꯪꯅ ꯉꯥꯡꯂꯤꯕꯗꯣ? ꯅꯆꯥꯅꯨꯄꯤꯒꯤ ꯏꯖꯠ ꯀꯟꯕꯤꯔꯤꯕ ꯄꯨꯁꯄꯥꯗ ꯅꯪꯅ ꯑꯗꯨꯝꯅ ꯉꯥꯡꯕ ꯌꯥꯕ꯭ꯔꯥ?" ꯃꯁꯤꯗ ꯃꯣꯍꯟꯅ ꯈꯨꯝꯃꯤ, "ꯀꯔꯤ ꯍꯥꯏꯕ? ꯏꯖꯠ ꯀꯟꯕ ꯍꯥꯏꯕ? ꯃꯁꯤꯒꯤ ꯅꯨꯄꯥ ꯑꯁꯤꯗꯤ ꯑꯩꯈꯣꯏꯒꯤ ꯁꯥꯒꯩꯗ ꯇꯤꯟꯅꯅꯕꯒꯤꯗꯃꯛꯇ ꯈꯨꯗꯣꯡꯆꯥꯕ ꯉꯥꯏꯗꯨꯅ ꯂꯩꯔꯤꯕꯅꯤ꯫ ꯁꯤꯒꯨꯝꯕ ꯇꯥꯟꯖꯥ ꯑꯃꯇꯪꯕꯨ ꯐꯪꯂꯕꯗꯤ ꯃꯇꯦꯡ ꯄꯥꯡꯁꯤꯟꯅꯔꯒ ꯑꯩꯈꯣꯏꯅ ꯌꯥꯅꯅꯕꯒꯤꯗꯃꯛꯇ ꯇꯧꯔꯤꯕꯅꯤ꯫ ꯉꯁꯤ ꯆꯥꯟꯁ ꯐꯪꯂꯤꯉꯩꯗ ꯈꯨꯗꯣꯡꯆꯥꯕ ꯂꯧꯅꯅꯕ ꯍꯣꯠꯅꯔꯤꯕꯅꯤ꯫ ꯅꯨꯄꯤꯒꯤ ꯐꯤꯖꯣꯜꯁꯨ ꯁꯦꯠꯆꯤꯜꯂꯦ, ꯑꯗꯨꯒ ꯑꯪꯀꯜꯒꯤ ꯁꯛꯂꯣꯟ ꯂꯧꯗꯨꯅ ꯑꯩꯈꯣꯏꯒꯤ ꯁꯥꯒꯩꯗ ꯇꯤꯟꯅꯅꯕꯒꯤꯗꯃꯛꯇ ꯍꯣꯠꯅꯔꯤꯕꯅꯤꯅꯦ, ꯅꯠꯇ꯭ꯔꯥ?" ꯃꯁꯤꯗꯒꯤ ꯁ꯭ꯔꯤꯕꯂꯤꯅ ꯌꯥꯝ ꯁꯥꯎꯅ, "ꯑꯣꯏ, ꯁꯥꯒꯩ ꯖꯥꯠ ꯑꯆꯧꯕ, ꯇꯧꯔꯤꯕ ꯈꯨꯗꯤꯡꯃꯛ ꯑꯁꯤ ꯅꯪꯒꯤ ꯃꯤꯠꯇ ꯇꯧꯁꯤꯟꯅꯕ ꯀꯨꯝꯍꯩꯅꯤ ꯍꯥꯏꯅ ꯈꯜꯂꯨꯔꯕ꯭ꯔꯥ? ꯁꯨꯞꯅꯒꯤ ꯅꯪꯒꯤ ꯅꯆꯥꯅꯨꯄꯤ ꯈꯛꯀꯤ ꯋꯥ ꯅꯠꯇꯦ, ꯃꯐꯝꯁꯤꯗ ꯂꯩꯔꯤꯕ ꯅꯨꯄꯤ ꯈꯨꯗꯤꯡꯃꯛꯀꯤ ꯏꯖꯠꯇ ꯁꯤꯡꯅꯔꯛꯄ ꯇꯥꯔꯕꯗꯤ ꯑꯩꯒꯤ ꯏꯄꯨꯔꯣꯏꯕ ꯄꯨꯁꯄꯥꯅ ꯁꯣꯏꯗꯅꯃꯛꯀꯤ ꯃꯇꯦꯡ ꯄꯥꯡꯕꯤꯒꯅꯤ꯫ ꯑꯗꯨꯒꯨꯝꯕ ꯊꯃꯣꯏ ꯆꯥꯎꯕ, ꯃꯤꯒꯤ ꯃꯇꯦꯡ ꯄꯥꯡꯒꯟꯕ ꯑꯩꯒꯤ ꯏꯄꯨꯔꯣꯏꯕꯅꯤ꯫ ꯍꯦꯛ ꯍꯥꯏꯔꯨꯕꯒ ꯁꯥꯒꯩ, ꯁꯥꯒꯩ, ꯁꯥꯒꯩ꯫ ꯑꯩꯗꯤ ꯅꯪꯅ ꯉꯥꯡꯂꯤꯕꯁꯤꯡꯗꯨ ꯁꯨꯛꯇꯥ ꯍꯦꯛ ꯇꯥꯅꯤꯡꯗꯦ꯫" ꯃꯁꯤꯗ ꯄꯨꯁꯄꯥꯒꯤ ꯃꯃꯥꯅ, "ꯏꯕꯦꯝꯃ, ꯑꯗꯨꯝꯅ ꯑꯍꯟꯁꯤꯡꯗ ꯋꯥ ꯉꯥꯡꯕ ꯍꯧꯅꯗꯦ꯫" ꯑꯗꯨꯕꯨ ꯁ꯭ꯔꯤꯕꯂꯤꯅ ꯃꯈꯥ ꯇꯥꯔꯛꯏ, "ꯉꯁꯤꯗꯤ ꯏꯃꯥ ꯑꯩꯕꯨ ꯊꯤꯡꯕꯤꯔꯒꯅꯨ, ꯋꯥ ꯉꯥꯡꯍꯟꯕꯤꯌꯨ꯫ ꯑꯗꯣꯝꯒꯤ ꯏꯆꯥꯅꯨꯄꯥꯕꯨ ꯃꯤꯅ ꯆꯩꯍꯜꯂꯛꯄ ꯃꯇꯝꯗ ꯏꯃꯥꯗꯤ ꯇꯨꯃꯤꯟꯅ ꯂꯩꯕ ꯉꯝꯂꯝꯒꯅꯤ꯫ ꯑꯗꯨꯕꯨ ꯑꯩꯗꯤ ꯑꯩꯒꯤ ꯏꯄꯨꯔꯣꯏꯕꯗ ꯃꯤꯅ ꯉꯥꯡꯂꯛꯄ ꯇꯥꯔꯕꯗꯤ ꯇꯨꯃꯤꯟꯅ ꯂꯩꯊꯣꯛꯄ ꯉꯝꯂꯣꯏ꯫ ꯁꯣꯝꯗꯅ ꯏꯄꯨꯔꯣꯏꯕꯅ ꯑꯐꯕ ꯊꯕꯛ ꯀꯌꯥ ꯇꯧꯔꯤ, ꯑꯗꯨꯒ ꯃꯍꯥꯛꯅ ꯅꯥꯇꯩ ꯆꯥꯗꯕ ꯋꯥꯁꯤꯡ ꯉꯥꯡꯁꯤꯜꯂꯛꯄꯁꯤꯗꯤ ꯑꯩ ꯇꯥꯗꯨꯅ ꯂꯩꯕ ꯉꯝꯗꯦ꯫ ꯇꯥꯎ, ꯑꯩꯒꯤ ꯏꯄꯨꯔꯣꯏꯕꯅ ꯀꯔꯤꯒꯨꯝꯕ ꯃꯥꯒꯤ ꯃꯃꯤꯠꯇ ꯑꯁꯥꯎꯕꯒꯤ ꯃꯤꯠꯌꯦꯡ ꯌꯦꯡꯂꯛꯄ ꯇꯥꯔꯕꯗꯤ ꯆꯤꯇꯨꯔ ꯗꯤꯁꯇ꯭ꯔꯤꯛ ꯑꯁꯤꯗ ꯂꯩꯔꯤꯕ ꯃꯤꯄꯨꯝ ꯈꯨꯗꯤꯡꯃꯛ ꯀꯤꯕꯅ ꯊꯛ ꯊꯛ ꯅꯤꯛꯂꯕꯅꯤ꯫ ꯃꯇꯝ ꯆꯨꯞꯄꯗ ꯑꯀꯤꯕ ꯂꯩꯇꯕ ꯑꯩꯒꯤ ꯏꯄꯨꯔꯣꯏꯕꯁꯦ ꯅꯪꯅ ꯃꯔꯝ ꯑꯣꯏꯔꯒ ꯃꯃꯤꯠꯇꯒꯤ ꯃꯄꯤ ꯇꯥꯍꯟꯕꯅꯤ꯫ ꯑꯩꯒ ꯂꯨꯍꯣꯡꯅꯕꯒꯤꯗꯃꯛꯇ ꯍꯥꯏꯅ ꯁꯤꯡꯅꯕ ꯂꯥꯛꯈꯤꯕ ꯅꯨꯃꯤꯠ ꯑꯗꯨꯗꯁꯨ ꯅꯪꯅ ꯑꯩꯒꯤ ꯏꯄꯨꯔꯣꯏꯕꯒꯤ ꯃꯃꯤꯠꯇꯒꯤ ꯃꯄꯤ ꯇꯥꯍꯟꯈꯤꯕꯅꯤ꯫ ꯄꯨꯝꯅꯃꯛ ꯑꯁꯦ ꯃꯁꯤꯒꯤ ꯅꯨꯄꯥꯁꯤꯅ ꯍꯦꯛ ꯂꯥꯛꯄꯒ ꯊꯣꯛꯍꯟꯕ ꯉꯥꯛꯇꯅꯤ꯫ ꯉꯁꯤꯁꯨ ꯃꯥ ꯂꯥꯛꯄꯗꯒꯤ ꯏꯄꯨꯔꯣꯏꯕꯒꯤ ꯃꯃꯤꯠꯇꯒꯤ ꯃꯄꯤ ꯇꯥꯅ ꯀꯞꯍꯜꯂꯤꯕꯅꯤ꯫" ꯍꯧꯖꯤꯛ ꯁ꯭ꯔꯤꯕꯂꯤꯅ ꯀꯞ ꯀꯞꯇꯨꯅ ꯍꯥꯏꯔꯤ, "ꯏꯄꯨꯔꯣꯏꯕꯅ ꯃꯄꯥ ꯍꯥꯏꯕꯗꯨ ꯑꯣꯏꯖꯒꯗꯧꯔꯦ ꯍꯥꯏꯗꯨꯅ ꯅꯨꯡꯉꯥꯏꯕꯒꯤ ꯄꯨꯡꯐꯝꯁꯤꯗ ꯊꯃꯣꯏ ꯃꯀꯥ ꯂꯥꯝꯃ ꯂꯩꯖꯔꯝꯕꯅꯤ꯫ ꯑꯗꯨꯕꯨ ꯉꯁꯤꯁꯨ ꯑꯩꯒꯤ ꯏꯄꯨꯔꯣꯏꯕꯒꯤ ꯃꯥꯏꯊꯣꯡꯗ ꯅꯨꯡꯉꯥꯏꯕꯒꯤ ꯃꯥꯏꯊꯣꯡ ꯍꯥꯏꯕꯗꯨ ꯎꯕ ꯐꯪꯗ꯭ꯔꯦ꯫ ꯃꯁꯤ ꯈꯨꯗꯤꯡꯃꯛ ꯑꯁꯦ ꯃꯁꯤꯒꯤ ꯅꯨꯄꯥꯁꯤꯅ ꯂꯥꯛꯄꯗꯒꯤꯅꯤ꯫ ꯑꯩꯈꯣꯏ ꯏꯃꯨꯡꯒꯤ ꯍꯔꯥꯎ ꯇꯌꯥꯝꯕ ꯅꯨꯡꯉꯥꯏꯖꯕ ꯈꯨꯗꯤꯡꯃꯛ ꯃꯁꯤꯒꯤ ꯅꯨꯄꯥꯁꯤꯅ ꯂꯣꯏꯅ ꯃꯨꯟꯈ꯭ꯔꯕ ꯉꯥꯛꯇꯅꯤ꯫" ꯑꯁꯨꯝꯅ ꯃꯥꯅ ꯀꯞ ꯀꯞꯇꯨꯅ ꯐꯣꯡꯗꯣꯛꯂꯤ꯫ ꯃꯥꯒꯤ ꯑꯄꯣꯛꯄꯤ ꯃꯃꯥ ꯆꯪꯁꯤꯜꯂꯛꯇꯨꯅ ꯄꯨꯛꯅꯨꯡꯒꯤ ꯑꯉꯥꯡꯗ ꯁꯣꯛꯀꯅꯤ, ꯌꯥꯝꯅ ꯀꯟꯅ ꯁꯥꯎꯒꯠꯈꯤꯅꯨ ꯍꯥꯏꯗꯨꯅ ꯐꯥꯊꯔꯤ꯫ ꯑꯗꯨꯕꯨ ꯁ꯭ꯔꯤꯕꯂꯤꯁꯤ ꯍꯧꯖꯤꯛꯁꯨ ꯁꯥꯎꯕ ꯐꯠꯇ꯭ꯔꯤ꯫ ꯃꯥꯅ ꯂꯥꯎꯗꯨꯅ ꯍꯥꯏꯔꯛꯏ, "ꯅꯪꯅ ꯍꯦꯛ ꯍꯥꯏꯔꯨꯕꯒ ꯁꯥꯒꯩꯒꯤ ꯃꯤꯡ ꯄꯟ ꯄꯟꯗꯨꯅ ꯉꯥꯡꯂꯤꯕꯁꯤ ꯀꯔꯤꯒꯤꯅꯣ? ꯀꯌꯥꯝ ꯀꯨꯏꯅ ꯑꯗꯨꯝꯅ ꯁꯥꯒꯩꯒꯤ ꯃꯤꯡ ꯄꯟꯗꯨꯅ ꯂꯩꯈꯤꯒꯅꯤ? ꯃꯇꯤꯛ ꯃꯒꯨꯟ ꯂꯩꯖꯗꯕ ꯃꯤꯁꯤꯡꯗꯨꯅꯕꯨ ꯁꯥꯒꯩꯒꯤ ꯃꯤꯡ ꯄꯥꯝꯖꯕꯒꯤ ꯋꯥꯅꯤ꯫ ꯃꯇꯤꯛ ꯃꯒꯨꯟ ꯂꯩꯔꯕ ꯑꯩꯒꯤ ꯏꯄꯨꯔꯣꯏꯕꯒꯤ ꯃꯐꯝꯗꯗꯤ ꯁꯥꯒꯩꯒꯤ ꯃꯤꯡ ꯍꯥꯏꯅ ꯂꯩꯔꯨꯕꯒꯤ ꯗꯔꯀꯥꯔ ꯇꯥꯗꯦ꯫ ꯑꯩꯒꯤ ꯏꯄꯨꯔꯣꯏꯕꯒꯤ ꯃꯃꯤꯡ ꯄꯜꯂꯒ ꯆꯤꯇꯨꯔ ꯑꯁꯤꯗ ꯂꯩꯔꯤꯕ ꯃꯤꯄꯨꯝ ꯈꯨꯗꯤꯡꯃꯛꯅ ꯆꯥꯎꯊꯣꯛꯆꯕ ꯐꯥꯎꯖꯔꯤꯕꯅꯤ꯫" ꯃꯁꯤ ꯍꯥꯏꯕꯒ ꯂꯣꯏꯅꯅ ꯅꯨꯄꯥ ꯑꯃꯗ ꯃꯥꯅ ꯍꯪꯉꯤ, "ꯅꯪ ꯀꯅꯥꯅꯣ?" ꯅꯨꯄꯥꯁꯤꯅ ꯈꯨꯝꯃꯤ, "ꯄꯨꯁꯄꯥ ꯌꯥꯝꯕꯨꯡꯒꯤ ꯃꯦꯅꯦꯖꯔꯅꯤ꯫" ꯑꯗꯨꯒ ꯑꯇꯩ ꯂꯦꯞꯂꯤꯕ ꯅꯨꯄꯥꯁꯤꯡ ꯑꯁꯤꯗꯁꯨ ꯍꯪꯂꯤ꯫ ꯑꯃꯅ ꯍꯥꯏꯔꯛꯏ, "ꯑꯩ ꯄꯨꯁꯄꯥꯒꯤ ꯃꯔꯨꯞꯅꯤ꯫" ꯑꯃꯅ ꯍꯥꯏꯔꯛꯏ, "ꯄꯨꯁꯄꯥꯒꯤ ꯗ꯭ꯔꯥꯏꯚꯔꯅꯤ꯫" ꯑꯗꯨꯒ ꯑꯃꯅ, "ꯄꯨꯁꯄꯥꯒꯤ ꯑꯦꯀꯥꯎꯟꯇꯦꯟꯅꯤ" ꯍꯥꯏꯅ ꯈꯨꯝꯂꯛꯏ꯫ ꯃꯁꯤꯒꯤ ꯃꯇꯨꯡꯗ ꯁ꯭ꯔꯤꯕꯂꯤꯅ ꯈꯨꯀꯥꯞꯄꯤ ꯀꯥꯞꯇꯨꯅ ꯃꯣꯍꯟꯗ ꯍꯥꯏꯔꯤ, "ꯎꯔꯦꯗꯅ, ꯍꯪꯂꯨꯕ ꯈꯨꯗꯤꯡ ꯄꯨꯁꯄꯥꯒꯤ ꯃꯤꯡ ꯂꯣꯏꯅ ꯄꯟꯒꯅꯤ꯫ ꯄꯨꯁꯄꯥꯒ ꯀꯔꯤ ꯊꯣꯛꯅꯕꯅꯣ ꯍꯥꯏꯕꯁꯤꯅꯤ ꯃꯌꯥꯝꯅ ꯂꯣꯏꯅ ꯐꯣꯡꯗꯣꯛꯅꯔꯤꯕꯁꯤ꯫ ꯍꯣꯏꯅꯦ, ꯐꯔꯦꯅꯦ, ꯃꯈꯣꯏꯁꯤꯡ ꯑꯁꯤꯕꯨꯗꯤ ꯇꯣꯛꯈꯣ" ꯍꯥꯏꯔꯝꯂꯒ ꯃꯥꯅ ꯅꯨꯄꯤ ꯑꯃꯗ ꯍꯪꯂꯤ, "ꯃꯁꯤꯒꯤ ꯅꯨꯄꯥ ꯑꯁꯤ ꯀꯅꯥꯅꯣ?" ꯅꯨꯄꯤꯁꯤꯅ ꯊꯣꯛꯂꯛꯇꯨꯅ ꯍꯥꯏꯔꯤ, "ꯄꯨꯁꯄꯥꯒꯤ ꯃꯌꯥꯝꯕꯅꯤ꯫" ꯃꯁꯤꯗ ꯁ꯭ꯔꯤꯕꯂꯤꯅ ꯅꯣꯛꯇꯨꯅ, "ꯎꯔꯦꯗꯅ, ꯃꯁꯤꯅꯤ ꯑꯩꯒꯤ ꯏꯄꯨꯔꯣꯏꯕ ꯄꯨꯁꯄꯥꯒꯤ ꯃꯒꯨꯟ꯫" ꯑꯗꯨꯒ ꯃꯥꯅ ꯃꯈꯥ ꯇꯥꯔꯤ, "ꯄꯨꯁꯄꯥ ꯍꯥꯏꯕꯁꯦ ꯁꯨꯞꯅꯒꯤ ꯃꯤꯡ ꯑꯃꯈꯛ ꯅꯠꯇꯦ, ꯃꯤꯡ ꯑꯁꯦ ꯕ꯭ꯔꯥꯟ ꯑꯃꯅꯤ꯫" ꯃꯁꯤ ꯍꯥꯏꯔꯗꯨꯅ ꯄꯨꯁꯄꯥꯅ ꯍꯦꯛ ꯍꯦꯛ ꯇꯧꯕ ꯃꯇꯧ ꯑꯗꯨꯒꯨꯝ ꯃꯁꯥꯃꯛꯀꯤ ꯅꯪꯒꯜꯗ ꯈꯨꯠꯅ ꯊꯥꯖꯔꯤ꯫ ꯇꯥꯟꯖꯥꯁꯤꯗ ꯀꯥꯕꯦꯔꯤꯅ ꯀꯞꯇꯨꯅ "ꯑꯥꯟꯇꯤ" ꯍꯥꯏꯅ ꯀꯧꯔꯛꯏ, ꯑꯗꯨꯕꯨ ꯁ꯭ꯔꯤꯕꯂꯤꯅ ꯃꯉꯣꯟꯗ ꯂꯥꯎꯍꯠꯈ꯭ꯔꯦ, ꯑꯗꯨꯒ ꯍꯥꯏꯔꯤ, "ꯉꯁꯤꯗꯒꯤ ꯑꯃꯨꯛ ꯍꯟꯅ ꯑꯩꯉꯣꯟꯗ ꯑꯥꯟꯇꯤ ꯍꯥꯏꯅ ꯀꯧꯕꯤꯔꯛꯂꯨꯅꯨ꯫ ꯅꯈꯣꯏꯗꯤ ꯑꯆꯧꯕ ꯁꯥꯒꯩ ꯖꯥꯠꯀꯤ ꯃꯤ ꯅꯠꯇ꯭ꯔꯣ? ꯅꯪꯉꯣꯟꯗ ꯑꯋꯥꯕ ꯈꯨꯗꯣꯡꯊꯤꯕ ꯑꯃꯇꯪ ꯂꯥꯛꯄꯗ ꯅꯪꯒꯤ ꯅꯄꯥꯅ ꯀꯟꯖꯅꯤ꯫ ꯃꯈꯣꯏꯒꯤ ꯊꯣꯛꯄ ꯊꯦꯡꯒꯥꯏꯅꯖꯅꯤ꯫ ꯃꯁꯤꯗ ꯑꯩꯈꯣꯏꯅ ꯈꯨꯠ ꯊꯤꯡꯖꯤꯜꯂꯨꯕꯒꯤ ꯗꯔꯀꯥꯔ ꯇꯥꯗꯦ꯫" ꯃꯁꯤ ꯍꯥꯏꯔꯝꯂꯒ ꯐꯥꯖꯤꯟꯗꯨꯅ ꯊꯝꯂꯤꯕ ꯒꯦꯡꯁꯇꯔꯁꯤꯡ ꯑꯁꯤꯕꯨ ꯊꯥꯗꯣꯛꯈ꯭ꯔꯣ ꯍꯥꯏꯗꯨꯅ ꯃꯥꯅ ꯍꯥꯏꯔꯤ꯫ ꯃꯁꯤꯗꯒꯤ ꯐꯥꯖꯤꯜꯂꯝꯂꯤꯕ ꯒꯦꯡꯁꯇꯔꯁꯤꯡ ꯑꯁꯤ ꯊꯥꯗꯣꯛꯈ꯭ꯔꯦ꯫ ꯑꯗꯨꯒ ꯃꯄꯨꯔꯣꯏꯕ ꯄꯨꯁꯄꯥꯗ ꯑꯣꯟꯁꯤꯜꯂꯛꯇꯨꯅ, "ꯂꯥꯎ, ꯌꯨꯝꯗ ꯆꯠꯂꯁꯤ" ꯍꯥꯏꯗꯨꯅ ꯐꯣꯡꯗꯣꯛꯂꯤ꯫ ꯍꯧꯖꯤꯛ ꯄꯨꯁꯄꯥ ꯑꯁꯤ ꯋꯥ ꯃꯆꯦꯠ ꯑꯃꯠꯇ ꯉꯥꯡꯗꯦ꯫ ꯃꯃꯥ ꯑꯃꯗꯤ ꯃꯥꯒꯤ ꯅꯨꯄꯤ ꯁ꯭ꯔꯤꯕꯂꯤꯕꯨ ꯀꯣꯟꯗꯨꯅ ꯃꯐꯝꯁꯤꯗꯒꯤ ꯇꯞꯅ ꯇꯞꯅ ꯊꯣꯛꯈ꯭ꯔꯦ꯫ ꯄꯣꯛꯃꯤꯟꯅꯗꯕ ꯃꯌꯥꯝꯕ ꯃꯣꯍꯟ ꯍꯥꯏꯔꯤꯕ ꯅꯨꯄꯥ ꯑꯁꯤꯗꯤ ꯋꯥ ꯃꯆꯦꯠ ꯑꯃꯠꯇ ꯉꯥꯡꯗꯅ ꯇꯨꯃꯤꯟꯅ ꯂꯦꯞꯇꯨꯅ ꯂꯩꯍꯧꯔꯦ꯫ ꯑꯗꯨꯒ ꯀꯥꯕꯦꯔꯤ ꯑꯃꯗꯤ ꯃꯥꯒꯤ ꯃꯃꯥꯗꯤ ꯌꯥꯝꯅ ꯅꯨꯡꯉꯥꯏꯇꯅ ꯂꯩꯍꯧꯔꯤ꯫ ꯃꯁꯤꯒꯤ ꯃꯇꯨꯡꯗ ꯕꯨꯒꯥ ꯔꯦꯗꯤ ꯍꯥꯏꯔꯤꯕ ꯅꯨꯄꯥ ꯑꯁꯤꯒꯤ ꯇꯤꯝ ꯑꯁꯤꯕꯨ ꯃꯈꯣꯏꯅ ꯇꯧꯔꯨꯕ ꯃꯔꯥꯜꯒꯤꯗꯃꯛꯇ ꯇꯪꯈꯥꯏ ꯑꯃ ꯂꯨ ꯀꯣꯛꯊꯣꯛꯂꯦ꯫ ꯃꯌꯥꯝ ꯆꯪꯗꯨꯅ ꯃꯈꯣꯏꯒꯤ ꯉꯛꯁꯝꯗ ꯁꯦꯟꯗꯜ ꯄꯔꯦꯡ ꯌꯥꯟꯁꯤꯜꯂꯦ꯫ ꯑꯗꯨꯒ ꯃꯈꯣꯏꯒꯤ ꯀꯥꯡꯕꯨ ꯑꯁꯤꯕꯨ ꯒꯙꯥ ꯃꯊꯛꯇ ꯂꯣꯏꯅ ꯇꯣꯡꯍꯟꯗꯨꯅ ꯆꯠꯍꯜꯂꯤꯕꯅꯤ꯫ ꯇꯥꯟꯖꯥꯁꯤꯗ ꯕꯨꯒꯥ ꯔꯦꯗꯤ ꯍꯥꯏꯔꯤꯕ ꯅꯨꯄꯥ ꯑꯁꯤꯒꯤ ꯃꯤꯠꯌꯦꯡꯁꯤ ꯌꯥꯝꯅ ꯃꯤꯠ ꯈꯥꯅ ꯌꯦꯡꯉꯤ꯫ ꯊꯃꯣꯏꯗ ꯁꯥꯎꯅꯤꯡꯕꯇꯅ ꯄꯤꯛ ꯊꯟꯕꯒ ꯂꯣꯏꯅꯅ ꯂꯃꯟ ꯁꯤꯡꯒꯦ ꯍꯥꯏꯕ ꯋꯥꯈꯜ ꯑꯁꯤꯅꯤ ꯃꯥꯅ ꯈꯜꯂꯤꯕꯁꯤ꯫ ꯀꯥꯕꯦꯔꯤꯗꯁꯨ ꯃꯥꯅ ꯃꯨꯟꯅ ꯌꯦꯡꯂꯤ꯫ ꯃꯇꯧ ꯑꯁꯨꯝꯅ ꯂꯨ ꯇꯪꯈꯥꯏ ꯀꯣꯛꯊꯣꯛꯂꯒ ꯐꯤꯔꯣꯜ ꯂꯧꯊꯣꯛꯇꯨꯅ ꯒꯙꯥ ꯃꯊꯛꯇ ꯇꯣꯡꯍꯜꯂꯕ ꯃꯇꯨꯡꯗ ꯃꯈꯣꯏꯕꯨ ꯏꯀꯥꯏꯕ ꯄꯤꯗꯨꯅ ꯃꯐꯝꯁꯤꯗꯒꯤ ꯇꯥꯟꯊꯣꯛꯈ꯭ꯔꯦ꯫ ꯃꯊꯪꯒꯤ ꯁꯤꯟꯗꯅ ꯁ꯭ꯇꯦꯠ ꯑꯁꯤꯒꯤ CM ꯑꯣꯏꯔꯤꯕ ꯅꯨꯄꯥ ꯑꯁꯤꯅ ꯃꯥꯒꯤ ꯃꯤꯅꯤꯁꯇꯔꯁꯤꯡꯒ ꯃꯤꯇꯤꯡ ꯇꯧꯗꯨꯅ ꯂꯩꯕꯒꯤ ꯁꯛꯇꯝ ꯑꯁꯤ ꯎꯠꯂꯛꯏ꯫ ꯇꯥꯟꯖꯥꯁꯤꯗ ꯃꯪꯒꯂꯝ ꯁ꯭ꯔꯤꯅꯨ, ꯃꯥꯒꯤ ꯅꯨꯄꯤ ꯗꯛꯁꯥ ꯑꯃꯗꯤ SP ꯁꯤꯈꯥꯋꯠꯁꯨ ꯃꯐꯝꯁꯤꯗ ꯌꯧꯁꯤꯜꯂꯛꯂꯦ꯫ ꯃꯈꯣꯏꯅ ꯂꯥꯛꯂꯤꯕꯁꯤ ꯀꯔꯤꯒꯨꯝꯕ ꯑꯔꯣꯟꯕ ꯄꯥꯎ ꯑꯃ ꯄꯤꯅꯅꯕꯒꯤꯗꯃꯛꯇꯅꯤ꯫ ꯃꯤꯅꯤꯁꯇꯔꯁꯤꯡ ꯊꯣꯛꯈ꯭ꯔ ꯃꯇꯨꯡꯗ ꯃꯈꯣꯏ ꯈꯛꯇ ꯇꯣꯉꯥꯟꯅ ꯋꯥꯔꯤ ꯁꯥꯟꯅꯔꯤ꯫ ꯁ꯭ꯇꯦꯠ ꯑꯁꯤꯒꯤ CM ꯑꯁꯤ ꯃꯊꯪꯗ ꯚꯨꯃꯤ ꯔꯦꯗꯤ ꯁꯤꯗꯞꯄ ꯅꯥꯏꯗꯨꯅ ꯁꯣꯏꯗꯅ ꯑꯣꯏꯔꯒꯅꯤ ꯍꯥꯏꯕ ꯋꯥꯐꯝꯁꯤ ꯃꯈꯣꯏꯅ CMꯒꯤ ꯃꯐꯝꯗ ꯐꯣꯡꯗꯣꯛꯂꯦ꯫ ꯑꯗꯨꯕꯨ ꯃꯈꯣꯏꯅ ꯍꯥꯏꯔꯤꯕ ꯋꯥꯐꯝꯁꯤꯗ ꯊꯥꯖꯗꯕꯗꯒꯤ CM ꯑꯣꯏꯔꯤꯕ ꯅꯨꯄꯥ ꯑꯁꯤ ꯅꯣꯛꯂꯤꯕꯅꯤ꯫ ꯑꯗꯨꯒ ꯃꯥꯅ ꯍꯥꯏꯔꯤ, "ꯑꯗꯨꯛ ꯀꯨꯏꯔꯕ ꯆꯍꯤꯁꯤꯗ ꯑꯩꯅ ꯁꯤꯗꯞꯄꯥꯒꯤ ꯃꯒꯨꯟ ꯂꯣꯏꯅ ꯈꯪꯏ꯫ CMꯒꯤ ꯆꯧꯀ꯭ꯔꯤꯗ ꯃꯥꯅ ꯐꯝꯅꯅꯕ ꯍꯣꯠꯅꯔꯛꯀꯅꯤ ꯍꯥꯏꯕ ꯋꯥꯐꯝꯁꯤꯗꯤ ꯀꯩꯗꯧꯅꯨꯡꯗ ꯑꯣꯏꯊꯣꯛꯇꯕ ꯋꯥꯅꯤ꯫" ꯃꯁꯤꯗ ꯗꯛꯁꯥꯅ ꯍꯥꯏꯔꯤ, "ꯇꯧꯔꯤꯕ ꯈꯨꯗꯤꯡꯃꯛ ꯑꯁꯦ ꯁꯤꯗꯞꯄꯥꯅ ꯇꯧꯕ ꯅꯠꯇꯦ, ꯃꯥꯒꯤ ꯇꯨꯡꯗ ꯀꯅꯥꯒꯨꯝꯕ ꯑꯃꯅ ꯂꯦꯞꯄꯤꯕꯗꯒꯤ ꯃꯥꯅ ꯑꯁꯨꯝꯅ ꯇꯧꯔꯤꯕꯅꯤ꯫ ꯇꯨꯡꯗ ꯂꯦꯞꯂꯤꯕ ꯃꯤꯁꯛ ꯑꯗꯨ ꯑꯇꯩ ꯀꯅꯥꯁꯨ ꯅꯠꯇꯦ, ꯄꯨꯁꯄꯔꯥꯖ꯫" ꯃꯁꯤꯗ CMꯅ ꯅꯣꯛꯇꯨꯅ, "ꯑꯣ, ꯄꯨꯁꯄꯥ ꯍꯥꯏꯔꯤꯕ ꯅꯨꯄꯥ ꯑꯗꯨ ꯅꯠꯇ꯭ꯔꯣ? ꯃꯥꯕꯨꯗꯤ ꯑꯩꯅꯁꯨ ꯃꯁꯛ ꯈꯪꯉꯤꯅ꯫ ꯅꯣꯡꯃ ꯑꯩꯒ ꯎꯅꯕꯁꯨ ꯂꯥꯛꯑꯝꯕꯅꯤ꯫ ꯑꯩꯒ ꯐꯣꯇꯣ ꯑꯃ ꯀꯥꯞꯃꯤꯟꯅꯅꯕꯒꯤꯗꯃꯛꯇ ꯍꯥꯏꯔꯛꯄ ꯃꯇꯝꯗ ꯑꯩꯅ ꯌꯥꯈꯤꯗꯕꯅꯤ꯫" ꯃꯪꯒꯂꯝ ꯁ꯭ꯔꯤꯅꯨꯅ ꯇꯞꯅ ꯍꯥꯏꯔꯤ, "ꯑꯣ, ꯑꯗꯨꯅ ꯑꯣꯏꯔꯦ ꯃꯥꯅ CM ꯁꯤꯟꯗꯣꯛꯅꯕ ꯍꯣꯠꯅꯔꯛꯂꯤꯕꯁꯤꯗꯤ꯫ ꯀꯔꯤꯒꯨꯝꯕ ꯅꯨꯃꯤꯠꯇꯨꯗ ꯐꯣꯇꯣ ꯀꯥꯞꯃꯤꯟꯅꯔꯝꯕ ꯇꯥꯔꯕꯗꯤ ꯋꯥꯐꯝ ꯑꯁꯤ ꯃꯁꯤ ꯌꯧꯅ ꯄꯥꯛꯊꯣꯛ ꯆꯥꯎꯊꯣꯛꯂꯝꯂꯣꯏꯗꯕꯅꯤ꯫" ꯁꯤꯈꯥꯋꯠꯅ ꯍꯥꯏꯔꯤ, "ꯁꯦꯟꯇ꯭ꯔꯦꯜ ꯃꯤꯅꯤꯁꯇꯔ ꯑꯣꯏꯔꯤꯕ ꯄ꯭ꯔꯇꯥꯞ ꯔꯦꯗꯤꯒ ꯀ꯭ꯔꯣꯔ 500ꯒꯤ ꯗꯤꯜ ꯑꯃꯗꯤ ꯇꯧꯅꯈ꯭ꯔꯕꯅꯤ꯫ ꯑꯗꯣꯝꯒꯤꯗꯃꯛꯇꯅꯤ ꯍꯥꯏꯗꯨꯅ ꯂꯩꯔꯤꯕ MLA 110 ꯔꯣꯝꯗꯤ ꯄꯨꯁꯄꯥꯅ ꯄꯩꯁꯥ ꯄꯤꯗꯨꯅ ꯂꯣꯏꯅ ꯂꯩꯕꯗꯒꯤ ꯁꯤꯗꯞꯄꯥꯒꯤꯗꯃꯛꯇ ꯂꯣꯏꯅ ꯂꯦꯞꯈ꯭ꯔꯒꯅꯤ꯫ ꯑꯗꯨꯅ ꯄ꯭ꯔꯇꯥꯞ ꯔꯦꯗꯤꯗ ꯄꯩꯁꯥ ꯄꯤꯅꯅꯕꯒꯤꯗꯃꯛꯇ ꯄꯨꯁꯄꯥꯅ ꯌꯥꯝꯂꯕ ꯑꯉꯥꯡꯕ ꯆꯟꯗꯜꯒꯤ ꯃꯥꯜꯁꯤꯡ ꯃꯤꯔꯩꯕꯥꯛꯇ ꯌꯣꯟꯊꯣꯛꯅꯕ ꯍꯣꯠꯅꯔꯤ꯫ ꯃꯁꯤꯒꯤ ꯃꯥꯜꯁꯤꯡꯁꯤꯅ ꯏꯟꯗꯤꯌꯥ ꯂꯥꯟꯗꯨꯅ ꯆꯠꯈꯤꯕ ꯇꯥꯔꯕꯗꯤ ꯁꯣꯏꯗꯅꯃꯛꯀꯤ ꯄꯨꯁꯄꯥꯅ MLAꯁꯤꯡ ꯂꯩꯕ ꯑꯃꯗꯤ ꯄ꯭ꯔꯇꯥꯞ ꯔꯦꯗꯤꯗ ꯄꯩꯁꯥ ꯄꯤꯕ ꯉꯝꯈ꯭ꯔꯒꯅꯤ꯫ ꯃꯔꯝ ꯑꯗꯨꯅ ꯃꯥꯜꯁꯤꯡ ꯑꯁꯤ ꯏꯟꯗꯤꯌꯥꯗꯒꯤ ꯄꯨꯕ ꯉꯝꯗꯅꯕꯒꯤꯗꯃꯛꯇ ꯑꯌꯥꯕꯗꯨ ꯄꯤꯕꯤꯌꯨ꯫" ꯑꯗꯨꯕꯨ ꯍꯧꯖꯤꯛ CM ꯑꯁꯤ ꯈꯪꯁꯥꯎ ꯁꯥꯎꯒꯠꯂꯛꯂꯦ, ꯑꯗꯨꯒ ꯍꯥꯏꯔꯛꯏ, "ꯅꯪꯅ ꯍꯥꯏꯔꯤꯕꯁꯤ ꯁꯤꯗꯞꯄꯥꯅ ꯑꯩꯒꯤ ꯐꯝ ꯃꯨꯟꯈ꯭ꯔꯅꯤ ꯑꯁꯤꯔꯥ? ꯃꯗꯨꯗꯤ ꯀꯩꯗꯧꯅꯨꯡꯗ ꯑꯣꯏꯊꯣꯛꯂꯣꯏ꯫ ꯑꯉꯥꯡꯕ ꯆꯟꯗꯜꯒꯤ ꯌꯥꯝꯂꯕ ꯎꯁꯤꯡ ꯅꯪꯅ ꯐꯥꯈ꯭ꯔꯦ ꯍꯥꯏꯕ ꯄꯥꯎ ꯑꯁꯤ ꯃꯤꯗꯤꯌꯥꯗ ꯀꯣꯏꯆꯥꯏ ꯆꯥꯏꯔꯕ ꯉꯥꯛꯇꯅꯤ꯫ ꯑꯗꯨꯒ ꯍꯧꯖꯤꯛꯅ ꯑꯉꯥꯡꯕ ꯆꯟꯗꯜꯒꯤ ꯎ ꯅꯠꯂꯝꯗ꯭ꯔꯕꯁꯤꯗ ꯅꯪ ꯁꯣꯏꯗꯅ ꯆꯣꯞꯄ ꯅꯪꯂꯒꯅꯤ ꯈꯟꯕꯗꯒꯤ ꯑꯩꯕꯨ ꯀꯤꯍꯜꯂꯒ ꯃꯥꯜꯁꯤꯡ ꯑꯁꯤ ꯐꯥꯅꯅꯕꯒꯤꯗꯃꯛꯇ ꯍꯣꯠꯅꯔꯤꯕ ꯅꯠꯇ꯭ꯔꯥ?" ꯃꯁꯤꯗꯒꯤ SP ꯁꯤꯈꯥꯕꯠꯅ ꯇꯨꯃꯤꯟꯅ ꯂꯩꯔꯝꯂꯒ ꯍꯥꯏꯔꯛꯏ, "ꯑꯣ, ꯐꯔꯦ, ꯐꯔꯦ ꯁꯥꯔ, ꯑꯗꯨ ꯑꯣꯏꯔꯒꯗꯤ ꯁꯤꯗꯞꯄꯥꯅ CM ꯑꯣꯏꯕꯒꯤ ꯋꯥꯁꯛ ꯂꯧꯕ ꯅꯨꯃꯤꯠ ꯑꯗꯨꯗ ꯑꯃꯨꯛ ꯊꯦꯡꯅꯔꯁꯤ꯫" ꯃꯁꯤ ꯍꯥꯏꯔꯝꯂꯒ ꯆꯠꯀꯦ ꯇꯧꯏ, ꯑꯗꯨꯕꯨ ꯃꯌꯥꯝ ꯑꯁꯤꯅ ꯃꯥꯕꯨ ꯊꯤꯡꯂꯦ꯫ ꯍꯧꯖꯤꯛ CMꯅ ꯍꯥꯏꯔꯤ, "ꯉꯥꯏꯈꯣ, ꯅꯪꯅ ꯍꯥꯏꯔꯤꯕ ꯋꯥ ꯑꯁꯤꯁꯨ ꯑꯆꯨꯝꯕ ꯑꯣꯏꯕ ꯌꯥꯔꯤꯕꯅꯤ꯫ ꯁꯤꯟꯗꯤꯀꯦꯠꯇꯒꯤ ꯑꯩꯅ ꯄꯩꯁꯥ ꯂꯧꯔꯨꯕꯁꯦ ꯅꯣꯡꯃ ꯅꯠꯇ꯭ꯔꯒ ꯅꯣꯡꯃꯗꯤ ꯑꯩꯉꯣꯟꯗ ꯈꯨꯗꯣꯡꯊꯤꯕ ꯇꯥꯔꯛꯀꯅꯤ ꯍꯥꯏꯕꯁꯦ ꯑꯩꯅꯁꯨ ꯆꯤꯡꯅꯔꯝꯕꯅꯤ꯫ ꯐꯔꯦ, ꯑꯗꯨ ꯑꯣꯏꯔꯕꯗꯤ ꯅꯈꯣꯏꯅ ꯑꯩꯉꯣꯟꯗ ꯇꯧꯍꯟꯕ ꯄꯥꯝꯂꯤꯕꯁꯤ ꯀꯔꯤꯅꯣ?" ꯃꯁꯤꯗ ꯃꯪꯒꯂꯝ ꯁ꯭ꯔꯤꯅꯨꯅ ꯈꯨꯝꯂꯛꯏ, "ꯑꯗꯣꯝꯅ ꯇꯥꯃꯤꯜ ꯅꯥꯗꯨꯒꯤ CMꯗ ꯄꯥꯎ ꯐꯥꯎꯕꯤꯔꯣ, ꯑꯗꯨꯒ ꯃꯥꯒꯤ ꯃꯇꯦꯡ ꯄꯥꯡꯕꯤꯅꯕꯒꯤꯗꯃꯛꯇ ꯍꯥꯏꯕꯤꯌꯨ꯫ ꯑꯗꯨ ꯑꯣꯏꯔꯒꯗꯤ SPꯅ ꯄꯨꯁꯄꯥꯒꯤ ꯃꯥꯜꯁꯤꯡ ꯑꯗꯨꯕꯨ ꯐꯥꯕ ꯉꯝꯒꯗꯧꯔꯤꯕꯅꯤ꯫" ꯃꯁꯤꯗꯒꯤ CMꯅ, "ꯑꯗꯨ ꯑꯣꯏꯔꯕꯗꯤ ꯐꯔꯦ, ꯅꯈꯣꯏꯅ ꯍꯥꯏꯔꯤꯕ ꯋꯥꯐꯝꯁꯤꯡ ꯑꯁꯤ ꯑꯆꯨꯝꯕꯅꯤ ꯍꯥꯏꯕꯗꯨ ꯃꯥꯜꯁꯤꯡ ꯑꯗꯨꯕꯨ ꯐꯥꯗꯨꯅ ꯑꯩꯉꯣꯟꯗ ꯎꯠꯂꯨ꯫ ꯑꯗꯨ ꯑꯣꯏꯔꯒꯗꯤ ꯅꯈꯣꯏꯅ ꯍꯥꯏꯔꯤꯕ ꯋꯥꯐꯝꯁꯤꯡ ꯑꯗꯨ ꯑꯆꯨꯝꯕꯅꯤ ꯍꯥꯏꯕꯗꯨ ꯑꯩꯅꯁꯨ ꯊꯥꯖꯒꯗꯧꯔꯤꯕꯅꯤ꯫ ꯍꯧꯖꯤꯛꯄꯨ ꯃꯥꯜꯁꯤꯡ ꯑꯗꯨ ꯀꯗꯥꯏꯗ ꯂꯩ ꯍꯥꯏꯕꯗꯨ ꯅꯈꯣꯏꯕꯨ ꯈꯪꯂꯕꯔꯣ?" ꯁꯤꯈꯥꯕꯠꯅ ꯈꯨꯝꯃꯤ, "ꯃꯥꯜꯁꯤꯡ ꯑꯗꯨ ꯀꯗꯥꯏꯗ ꯂꯩꯕꯅꯣ ꯍꯥꯏꯕ ꯈꯪꯒꯗꯕ ꯃꯤꯁꯛ ꯑꯃꯈꯛ ꯂꯩ꯫ ꯃꯍꯥꯛ ꯑꯗꯣ ꯖꯒꯥ ꯔꯦꯗꯤ꯫ ꯃꯥꯜꯁꯤꯡ ꯑꯗꯣ ꯔꯥꯃꯦꯁ꯭ꯋꯔꯝꯗ ꯄꯨꯈ꯭ꯔꯦ ꯍꯥꯏꯕꯒꯤ ꯄꯥꯎ ꯇꯥꯏ꯫ ꯃꯐꯝ ꯑꯗꯨꯗꯒꯤ ꯁ꯭ꯔꯤ ꯂꯪꯀꯥꯗ ꯑꯃꯨꯛ ꯄꯨꯈꯤꯒꯗꯕꯅꯤ꯫ ꯑꯗꯨꯅ ꯄꯨꯕ ꯅꯪꯗ꯭ꯔꯤꯉꯩꯗ ꯃꯥꯜꯁꯤꯡ ꯑꯗꯨꯕꯨ ꯐꯥꯍꯧꯒꯗꯕꯅꯤ꯫ ꯖꯒꯥ ꯔꯦꯗꯤ ꯍꯥꯏꯔꯤꯕ ꯅꯨꯄꯥ ꯑꯗꯨꯒꯤ ꯆꯠꯐꯝ ꯈꯨꯗꯤꯡꯃꯛꯇ ꯑꯩꯈꯣꯏꯒꯤ ꯃꯤ ꯑꯃꯅ ꯂꯣꯠꯅ ꯇꯨꯡ ꯏꯟꯅꯔꯤꯕꯅꯤ꯫" ꯑꯁꯨꯝꯅ ꯍꯥꯏꯕꯒ ꯖꯒꯥ ꯔꯦꯗꯤ ꯍꯥꯏꯔꯤꯕ ꯅꯨꯄꯥ ꯑꯁꯤ ꯎꯠꯂꯛꯏ꯫ ꯃꯥꯒꯤ ꯇꯨꯡꯗ SPꯒꯤ ꯃꯤꯁꯛ ꯑꯃꯅ ꯃꯥꯕꯨ ꯀꯣꯏꯁꯦꯟ ꯁꯦꯟꯅꯗꯨꯅ ꯂꯩꯔꯤꯕꯅꯤ꯫ ꯃꯊꯪꯒꯤ ꯁꯤꯟꯗꯅ ꯍꯧꯖꯤꯛ ꯖꯒꯥ ꯔꯦꯗꯤ ꯍꯥꯏꯔꯤꯕ ꯅꯨꯄꯥ ꯑꯁꯤ ꯔꯥꯃꯦꯁ꯭ꯋꯔꯝ ꯍꯥꯏꯔꯤꯕ ꯃꯐꯝꯁꯤꯗ ꯌꯧꯔꯦ꯫ ꯍꯃꯤꯠ ꯍꯥꯏꯔꯤꯕ ꯁꯦꯟꯖꯥꯎ ꯄꯥꯏꯕ ꯕꯤꯖꯤꯅꯦꯁꯃꯦꯟ ꯑꯁꯤꯁꯨ ꯃꯐꯝꯁꯤꯗ ꯂꯩꯔꯝꯂꯤ꯫ ꯃꯥꯜꯁꯤꯡ ꯑꯁꯤ ꯁ꯭ꯔꯤ ꯂꯪꯀꯥꯗ ꯌꯧꯕ ꯉꯝꯂꯒꯅꯤ ꯈꯜꯂꯨꯕꯗ ꯃꯍꯥꯛꯁꯨ ꯌꯥꯝꯅ ꯍꯔꯥꯎꯖꯔꯤ꯫ ꯇꯧꯕꯇꯕꯨ ꯇꯥꯟꯖꯥ ꯑꯁꯤꯗ SP ꯁꯤꯈꯥꯕꯠꯀꯤ ꯀꯥꯡꯕꯨꯅ ꯇꯥꯃꯤꯜ ꯅꯥꯗꯨꯒꯤ ꯄꯨꯂꯤꯁꯀ ꯂꯣꯏꯅꯅ ꯃꯐꯝꯁꯤꯗ ꯊꯣꯝꯖꯤꯜꯂꯛꯈ꯭ꯔꯦ꯫ ꯂꯩꯔꯝ ꯂꯩꯔꯝꯕ ꯄꯣꯠ ꯆꯩꯁꯤꯡ ꯊꯣꯝꯒꯥꯏꯗꯨꯅ ꯃꯐꯝꯁꯤꯗ ꯌꯥꯝꯅ ꯌꯥꯡꯅ ꯊꯧꯖꯤꯜꯂꯛꯂꯤꯕꯅꯤ꯫ ꯃꯁꯤꯡ ꯌꯥꯝꯂꯕ ꯄꯨꯂꯤꯁꯁꯤꯡ ꯆꯦꯟꯁꯤꯜꯂꯛꯇꯨꯅ ꯍꯤꯊꯥꯡꯐꯝ ꯑꯁꯤꯒꯤ ꯃꯐꯝ ꯈꯨꯗꯤꯡꯃꯛꯇ ꯆꯦꯛ ꯇꯧꯕ ꯍꯧꯔꯛꯂꯦ꯫ ꯄꯣꯠ ꯆꯩ ꯈꯨꯗꯤꯡꯃꯛ ꯍꯪꯒꯥꯏ ꯍꯪꯒꯥꯏꯗꯨꯅ ꯊꯤꯔꯤ꯫ ꯇꯧꯕꯇꯕꯨ ꯃꯈꯣꯏꯅ ꯑꯁꯨꯝꯅ ꯌꯥꯝꯅ ꯀꯨꯞꯅ ꯊꯤꯔꯕꯁꯨ ꯑꯉꯥꯡꯕ ꯆꯟꯗꯜꯒꯤ ꯎ ꯃꯆꯦꯠ ꯑꯃ ꯐꯥꯎꯕ ꯊꯤꯕ ꯐꯪꯗ꯭ꯔꯦ꯫ ꯑꯗꯨꯕꯨ SP ꯁꯤꯈꯥꯕꯠ ꯑꯁꯤꯁꯨ ꯑꯁꯤꯡꯕ ꯃꯤꯅꯤ꯫ ꯃꯥꯒꯤ ꯑꯣꯏꯕ ꯃꯑꯣꯡ ꯑꯃ ꯇꯧꯔꯒꯦ ꯍꯥꯏꯗꯨꯅ ꯃꯥꯒꯤ ꯊꯃꯣꯏꯗ ꯂꯦꯞꯈ꯭ꯔꯦ꯫ ꯃꯥꯅ ꯍꯥꯏꯔꯤ, "ꯅꯈꯣꯏ ꯏꯁꯤꯡꯗ ꯆꯣꯡꯊꯔꯒꯗꯤ ꯌꯦꯡꯂꯕ꯭ꯔꯥ?" ꯃꯁꯤꯒꯤ ꯃꯇꯨꯡꯗ ꯃꯥꯅ ꯌꯥꯝꯅ ꯌꯥꯡꯅ ꯆꯦꯟꯈ꯭ꯔꯒ ꯏꯁꯤꯡꯗ ꯑꯣꯏꯅ ꯆꯣꯡꯊꯈ꯭ꯔꯦ꯫ ꯏꯁꯤꯡ ꯃꯅꯨꯡꯁꯤꯗ ꯃꯥꯅ ꯆꯦꯛ ꯇꯧꯔꯛꯄ ꯃꯇꯝꯗ ꯕꯣꯠꯁꯤꯡ ꯑꯁꯤꯒꯤ ꯃꯈꯥꯗ ꯁꯟꯒꯥꯔꯤꯁꯤꯡ ꯌꯥꯟꯗꯨꯅ ꯊꯝꯂꯤꯕꯁꯤ ꯎꯔꯦ꯫ ꯇꯥꯟꯖꯥꯁꯤꯗ ꯄꯨꯁꯄꯥꯒꯤ ꯀꯥꯡꯕꯨ ꯑꯣꯏꯕ ꯃꯤꯁꯤꯡꯅ ꯕꯣꯠ ꯊꯧꯅꯅꯕꯒꯤꯗꯃꯛꯇ ꯏꯪꯒꯤꯠ ꯄꯤꯅꯈ꯭ꯔꯦ꯫ ꯃꯁꯤꯗꯒꯤ ꯃꯥꯒꯤ ꯃꯥꯒꯤ ꯌꯥꯝꯅ ꯊꯨꯅ ꯕꯣꯠꯁꯤꯡꯁꯦ ꯁ꯭ꯇꯥꯔꯠ ꯇꯧꯗꯨꯅ ꯊꯧꯕ ꯍꯧꯅꯈ꯭ꯔꯦ꯫ ꯏꯁꯤꯡ ꯃꯅꯨꯡꯗ ꯂꯩꯔꯤꯕ ꯁꯤꯈꯥꯕꯠꯀꯤ ꯍꯛꯆꯥꯡ ꯑꯁꯤ ꯂꯥꯡꯅ ꯌꯦꯠꯁꯤꯟꯈ꯭ꯔꯦ꯫ ꯃꯁꯤꯗꯒꯤ ꯅꯥꯟꯊꯣꯛꯆꯅꯕ ꯍꯣꯠꯅꯕꯗ ꯃꯥ ꯍꯧꯖꯤꯛ ꯑꯋꯥꯕ ꯍꯥꯏꯕꯗꯨ ꯑꯣꯏꯔꯦ꯫ ꯂꯩꯔꯝꯂꯤꯕ ꯕꯣꯠ ꯈꯨꯗꯤꯡꯃꯛ ꯂꯣꯏꯅ ꯊꯧꯗꯣꯛꯅꯈ꯭ꯔꯦ꯫ ꯃꯇꯧ ꯑꯁꯨꯝꯅ ꯕꯣꯠꯁꯤꯡ ꯑꯁꯤꯅ ꯊꯧꯔꯕ ꯃꯇꯨꯡꯗꯗꯤ ꯏꯁꯤꯡ ꯃꯅꯨꯡꯗ ꯂꯨꯞꯇꯨꯅ ꯊꯝꯂꯝꯕ ꯁꯟꯒꯥꯔꯤꯁꯤꯡ ꯑꯁꯤ ꯃꯄꯥꯟꯗ ꯂꯣꯏꯅ ꯐꯥꯎꯒꯠꯇꯨꯅ ꯎꯔꯦ꯫ ꯇꯥꯟꯖꯥꯁꯤꯗ ꯁꯤꯈꯥꯕꯠꯁꯨ ꯃꯥꯒꯤ ꯊꯣꯛꯄ ꯇꯧꯗꯨꯅ ꯕꯣꯠ ꯃꯊꯛ ꯑꯁꯤꯗ ꯀꯥꯈꯠꯂꯛꯂꯦ꯫ ꯆꯠꯈ꯭ꯔꯤꯕ ꯕꯣꯠꯁꯤꯡ ꯑꯁꯤꯕꯨ ꯇꯥꯟꯅꯅꯕꯒꯤꯗꯃꯛꯇ ꯁꯤꯈꯥꯕꯠꯅ ꯕꯣꯠ ꯑꯃ ꯁ꯭ꯇꯥꯔꯠ ꯇꯧꯒꯦ ꯇꯧꯏ꯫ ꯑꯗꯨꯕꯨ ꯁ꯭ꯇꯥꯔꯠ ꯍꯧ ꯍꯥꯏꯕ ꯌꯥꯗ꯭ꯔꯦ꯫ ꯑꯁꯨꯝꯅ ꯂꯩꯔꯤꯉꯩ ꯑꯉꯥꯡꯕ ꯆꯟꯗꯜ ꯄꯨꯔꯤꯕ ꯕꯣꯠꯁꯤꯡ ꯑꯁꯤꯗꯤ ꯐꯅ ꯂꯥꯞꯅ ꯃꯐꯝꯁꯤꯗꯒꯤ ꯊꯧꯈ꯭ꯔꯦ꯫ ꯇꯥꯟꯖꯥꯁꯤꯗ ꯏꯟꯁꯄꯦꯛꯇꯔꯅ ꯕꯣꯠ ꯑꯃꯃꯨꯛ ꯊꯧꯖꯤꯜꯂꯛꯇꯨꯅ ꯁꯤꯈꯥꯕꯠꯁꯨ ꯕꯣꯠ ꯑꯁꯤꯒꯤ ꯃꯊꯛꯇ ꯇꯣꯡꯈ꯭ꯔꯦ꯫ ꯃꯈꯣꯏꯒꯤ ꯄꯨꯂꯤꯁꯀꯤ ꯀꯥꯡꯕꯨꯁꯤꯡꯅꯁꯨ ꯌꯥꯝꯅ ꯌꯥꯡꯅ ꯕꯣꯠꯁꯤꯡ ꯑꯁꯤꯕꯨ ꯇꯥꯟꯅꯔꯛꯂꯤꯕꯅꯤ꯫ ꯍꯧꯖꯤꯛ ꯕꯣꯠꯁꯤꯡ ꯑꯁꯤꯅ ꯑꯁꯨꯝ ꯑꯁꯨꯝ ꯊꯧꯔꯛꯄꯅ ꯏꯟꯗꯤꯌꯥꯒ ꯁ꯭ꯔꯤ ꯂꯪꯀꯥꯒ ꯂꯣꯟꯅꯔꯤꯕ ꯏꯁꯤꯡꯒꯤ ꯕꯥꯎꯟꯗꯔꯤ ꯑꯁꯤ ꯌꯧꯔꯦ꯫ ꯑꯉꯥꯡꯕ ꯆꯟꯗꯜ ꯄꯨꯗꯨꯅ ꯆꯠꯂꯤꯕ ꯕꯣꯠꯁꯤꯡ ꯑꯁꯤꯗꯤ ꯕꯥꯎꯟꯗꯔꯤꯁꯤ ꯂꯥꯟꯗꯨꯅ ꯆꯪꯁꯤꯟꯕ ꯉꯝꯍꯧꯔꯦ꯫ ꯑꯗꯨꯕꯨ ꯄꯨꯂꯤꯁꯀꯤ ꯀꯥꯡꯕꯨꯅ ꯇꯣꯡꯂꯤꯕ ꯕꯣꯠꯁꯤꯡ ꯑꯁꯤꯗꯤ ꯆꯪꯕ ꯌꯥꯗꯕꯅꯤꯅ ꯈꯥꯝꯂꯦ꯫ ꯃꯁꯤꯗ ꯁꯤꯈꯥꯕꯠꯅ ꯁꯥꯎꯗꯨꯅ ꯀꯔꯤꯒꯤꯗꯃꯛꯇ ꯕꯣꯠ ꯈꯥꯝꯂꯤꯕꯅꯣ ꯍꯥꯏꯗꯨꯅ ꯆꯩꯔꯤ꯫ ꯏꯟꯁꯄꯦꯛꯇꯔ ꯑꯁꯤꯅ ꯍꯥꯏꯔꯤ, "ꯁ꯭ꯔꯤ ꯂꯪꯀꯥꯒꯤ ꯕꯣꯔꯗꯔꯅꯤ, ꯑꯩꯈꯣꯏꯅ ꯆꯪꯂꯨꯕ ꯌꯥꯔꯣꯏ꯫" ꯁꯤꯈꯥꯕꯠꯅ ꯍꯥꯏꯔꯤ, "ꯃꯈꯣꯏꯅ ꯆꯪꯕ ꯌꯥꯔꯒ ꯑꯩꯈꯣꯏꯅ ꯀꯔꯤꯒꯤꯗꯃꯛꯇ ꯌꯥꯔꯣꯏꯗꯧꯔꯤꯕꯅꯣ?" ꯃꯁꯤꯗ ꯏꯟꯁꯄꯦꯛꯇꯔ ꯑꯁꯤꯅ, "ꯃꯈꯣꯏꯒꯤꯗꯤ ꯐꯤꯁꯤꯡ ꯕꯣꯠꯅꯤ, ꯍꯥꯏꯕꯗꯤ ꯉꯥ ꯐꯥꯅꯅꯕꯒꯤꯗꯃꯛꯇ ꯂꯩꯕ ꯕꯣꯠꯅꯤ, ꯃꯔꯝ ꯑꯗꯨꯅ ꯆꯪꯕ ꯌꯥꯔꯤꯕꯅꯤ꯫" ꯑꯗꯨꯕꯨ ꯃꯥꯅ ꯍꯥꯏꯔꯤꯕ ꯋꯥꯐꯝ ꯑꯁꯤ ꯁꯤꯈꯥꯕꯠꯅ ꯇꯥꯎ ꯍꯥꯏꯕ ꯌꯥꯗꯦ꯫ ꯅꯝꯐꯨꯗ ꯕꯣꯠ ꯑꯁꯤ ꯊꯧꯖꯤꯟꯅꯕꯒꯤꯗꯃꯛꯇ ꯍꯣꯠꯅꯩ꯫ ꯃꯌꯥꯝꯅ ꯈꯥꯝꯂꯤꯕꯁꯤ ꯌꯥꯗꯅ ꯁꯤꯈꯥꯕꯠꯅ ꯅꯝꯐꯨꯗ ꯕꯣꯠ ꯑꯁꯤ ꯁ꯭ꯔꯤ ꯂꯪꯀꯥꯒꯤ ꯕꯣꯔꯗꯔꯗ ꯊꯧꯖꯤꯟꯅꯕ ꯇꯧꯔꯨꯔꯦ꯫ ꯇꯧꯕꯇꯕꯨ ꯇꯥꯟꯖꯥ ꯑꯁꯤꯗ ꯁ꯭ꯔꯤ ꯂꯪꯀꯥ ꯅꯦꯚꯤꯁꯤꯡꯅ ꯃꯈꯣꯏꯗ ꯅꯣꯡꯃꯩ ꯀꯥꯞꯁꯤꯜꯂꯛꯂꯦ꯫ ꯃꯁꯤꯗꯒꯤ ꯃꯈꯣꯏ ꯌꯥꯝꯅ ꯊꯨꯅ ꯕꯣꯠ ꯑꯁꯤ ꯃꯃꯥꯏ ꯂꯩꯔꯦ꯫ ꯅꯦꯚꯤꯒꯤ ꯀꯦꯞꯇꯦꯟ ꯂꯥꯎꯗꯨꯅ ꯍꯥꯏꯔꯤ, "ꯀꯔꯤꯒꯨꯝꯕ ꯅꯈꯣꯏꯅ ꯕꯣꯔꯗꯔ ꯍꯦꯟꯖꯤꯜꯂꯛꯄ ꯇꯥꯔꯕꯗꯤ ꯁꯣꯏꯗꯅꯃꯛꯀꯤ ꯅꯣꯡꯃꯩ ꯀꯥꯞꯀꯅꯤ꯫" ꯃꯁꯤꯗꯒꯤ ꯁꯤꯈꯥꯕꯠꯅ "ꯁꯣꯔꯤ" ꯍꯥꯏꯗꯨꯅ ꯈꯨꯠ ꯊꯥꯡꯒꯠꯇꯨꯅ ꯂꯩꯔꯦ꯫ ꯏꯟꯁꯄꯦꯛꯇꯔ ꯑꯁꯤꯅ ꯕꯥꯏꯅꯣꯀꯨꯂꯔ ꯁꯤꯖꯤꯟꯅꯗꯨꯅ ꯌꯦꯡꯕ ꯃꯇꯝꯗ ꯑꯉꯥꯡꯕ ꯆꯟꯗꯜ ꯄꯨꯗꯨꯅ ꯆꯠꯈꯤꯕ ꯕꯣꯠꯁꯤꯡ ꯑꯁꯤ ꯁ꯭ꯔꯤ ꯂꯪꯀꯥ ꯌꯧꯔꯦ ꯍꯥꯏꯕ ꯈꯪꯂꯦ꯫ ꯃꯁꯤꯗꯒꯤ ꯁꯥꯎꯃꯟꯈꯤꯗꯨꯅ ꯁꯤꯈꯥꯕꯠꯅ ꯅꯣꯡꯃꯩ ꯁꯠꯇꯣꯛꯂꯨꯔꯦ꯫ ꯃꯁꯤ ꯎꯕꯗꯒꯤ ꯁ꯭ꯔꯤ ꯂꯪꯀꯥ ꯅꯦꯚꯤꯁꯤꯡꯅ ꯃꯈꯣꯏꯗ ꯑꯃꯨꯛꯀꯁꯨ ꯅꯣꯡꯃꯩ ꯀꯥꯞꯁꯤꯜꯂꯛꯂꯦ꯫ ꯍꯧꯖꯤꯛ ꯁꯤꯈꯥꯕꯠꯅ "ꯑꯩꯈꯣꯏ ꯂꯥꯟꯖꯔꯦ" ꯍꯥꯏꯗꯨꯅ ꯑꯃꯨꯛꯀꯁꯨ ꯈꯨꯠ ꯊꯥꯡꯒꯠꯇꯨꯅ ꯂꯥꯎꯔꯒ ꯂꯩꯔꯤ꯫ ꯑꯁꯨꯝꯅ ꯍꯥꯏꯖꯕꯗꯒꯤ ꯅꯣꯡꯃꯩ ꯀꯥꯞꯂꯝꯂꯤꯕꯁꯤ ꯇꯣꯛꯈ꯭ꯔꯦ꯫ ꯏꯟꯁꯄꯦꯛꯇꯔ ꯑꯁꯤꯅ ꯕꯥꯏꯅꯣꯀꯨꯂꯔ ꯁꯤꯖꯤꯟꯅꯗꯨꯅ ꯌꯦꯡꯕ ꯃꯇꯝꯗ ꯑꯉꯥꯡꯕ ꯆꯟꯗꯜꯒꯤ ꯃꯥꯜꯁꯤꯡ ꯑꯁꯤ ꯁꯃꯨꯗ꯭ꯔ ꯈꯣꯡꯕꯥꯟꯗ ꯂꯣꯏꯅ ꯄꯨꯈꯠꯂꯤꯕꯁꯤ ꯎꯔꯦ꯫ ꯑꯗꯨꯒ ꯃꯥꯅ ꯑꯉꯛꯄ ꯁꯛꯇꯝ ꯑꯃꯁꯨ ꯎꯔꯦ꯫ ꯃꯁꯤꯗꯒꯤ ꯁꯤꯈꯥꯕꯠꯅ ꯕꯥꯏꯅꯣꯀꯨꯂꯔ ꯑꯁꯤ ꯂꯧꯗꯨꯅ ꯌꯦꯡꯂꯨꯕ ꯃꯇꯝꯗꯗꯤ ꯌꯥꯝꯅ ꯃꯨꯛꯈꯥꯏꯅ ꯄꯨꯁꯄꯥꯁꯨ ꯂꯦꯞꯇꯨꯅ ꯂꯩꯔꯝꯂꯦ꯫ ꯃꯥꯅꯁꯨ ꯁꯤꯈꯥꯕꯠꯀꯤ ꯀꯥꯡꯕꯨꯕꯨ ꯎꯕꯗꯒꯤ ꯃꯈꯨꯠ ꯑꯅꯤꯅ ꯃꯀꯣꯏ ꯅꯥꯟꯕꯒꯤ ꯑꯦꯛꯇꯤꯡ ꯑꯁꯤ ꯇꯧꯁꯤꯜꯂꯛꯏ꯫ ꯁꯤꯈꯥꯕꯠꯅ ꯍꯥꯏꯔꯤ, ꯃꯥꯒꯤꯗꯤ ꯈꯪꯅꯕꯒꯤ ꯈꯪꯅꯕ ꯉꯥꯛꯇꯅꯤ꯫ ꯏꯟꯗꯤꯌꯥꯗꯁꯨ ꯃꯥꯒꯤ ꯃꯤ ꯋꯥꯠꯇꯦ, ꯁ꯭ꯔꯤ ꯂꯪꯀꯥꯗꯁꯨ ꯃꯥꯒꯤ ꯃꯤ ꯋꯥꯠꯇꯦ꯫ ꯍꯧꯖꯤꯛ ꯄꯨꯁꯄꯥꯅ ꯍꯦꯂꯤꯀꯣꯞꯇꯔ ꯃꯊꯛ ꯑꯁꯤꯗ ꯀꯥꯔꯝꯗꯥꯏꯗ ꯁꯤꯈꯥꯕꯠꯅ ꯂꯩꯔꯤꯕ ꯃꯥꯏꯀꯩ ꯑꯁꯤꯗ ꯑꯃꯨꯛꯇꯪ ꯌꯦꯡꯂꯝꯂꯒ ꯃꯥꯅ ꯍꯦꯛ ꯍꯦꯛ ꯇꯧꯕ ꯑꯦꯛꯇꯤꯡ ꯑꯃ ꯑꯣꯏꯔꯤꯕ ꯃꯁꯥꯃꯛꯀꯤ ꯈꯨꯠꯅ ꯅꯪꯒꯜꯗ ꯊꯥꯕꯒꯤ ꯊꯧꯑꯣꯡ ꯑꯁꯤ ꯇꯧꯔꯝꯂꯒ ꯍꯦꯂꯤꯀꯣꯞꯇꯔ ꯃꯊꯛꯇ ꯀꯥꯈꯠꯈ꯭ꯔꯦ꯫ ꯃꯁꯤ ꯎꯕꯗ ꯁꯤꯈꯥꯕꯠ ꯑꯁꯤꯗꯤ ꯁꯥꯎꯅꯤꯡꯕꯗ ꯂꯣꯏꯔꯦ꯫ ꯃꯇꯧ ꯑꯁꯨꯝꯅ ꯍꯧꯖꯤꯛꯇꯤ ꯄꯨꯁꯄꯥꯅ ꯃꯥꯏ ꯄꯥꯛꯂꯦ꯫ ꯃꯥꯜꯁꯤꯡ ꯑꯁꯤꯕꯨ ꯁꯤꯈꯥꯕꯠꯅ ꯀꯔꯤꯃꯠꯇ ꯐꯥꯕ ꯉꯝꯍꯧꯗ꯭ꯔꯦ꯫ ꯊꯃꯣꯏ ꯆꯥꯛꯅ ꯌꯦꯡꯗꯨꯅ ꯂꯩꯍꯧꯕ ꯅꯠꯇꯅ ꯍꯧꯖꯤꯛꯇꯤ ꯁꯤꯈꯥꯕꯠ ꯑꯁꯤ ꯀꯔꯤꯃꯠꯇ ꯎꯄꯥꯏ ꯂꯩꯇ꯭ꯔꯦ꯫ ꯃꯊꯪꯒꯤ ꯁꯤꯟꯗꯅ ꯀꯦꯁꯕꯅ ꯀꯣꯜꯀꯇꯥꯗ ꯂꯥꯛꯇꯨꯅ ꯃꯈꯣꯏꯅ ꯊꯥꯗꯣꯛꯈ꯭ꯔꯤꯕ ꯃꯥꯜꯁꯤꯡ ꯑꯗꯨꯒꯤ ꯁꯦꯟꯐꯝ ꯃꯍꯥꯖꯟ ꯑꯃꯗꯒꯤ ꯂꯧꯅꯅꯕꯒꯤꯗꯃꯛꯇ ꯇꯧꯔꯤ꯫ ꯁꯦꯒꯥꯏꯔꯕ ꯄꯩꯁꯥ ꯃꯆꯦꯠ ꯇꯪꯈꯥꯏ ꯑꯃ ꯄꯨꯊꯣꯔꯛꯏ, ꯑꯗꯨꯒ ꯃꯍꯥꯖꯟ ꯑꯁꯤꯅꯁꯨ ꯑꯇꯣꯞꯄ ꯃꯆꯦꯠ ꯑꯃ ꯄꯨꯊꯣꯔꯛꯏ꯫ ꯑꯅꯤꯁꯤ ꯆꯥꯟꯅꯍꯜꯂꯕ ꯃꯇꯨꯡꯗ ꯄꯨꯁꯄꯥꯗ ꯄꯤꯈꯤꯅꯕꯒꯤꯗꯃꯛꯇ ꯊꯝꯂꯤꯕ ꯄꯩꯁꯥ ꯇ꯭ꯔꯛ ꯑꯃ ꯃꯈꯣꯏꯗ ꯁꯤꯟꯅꯔꯛꯂꯦ꯫ ꯄꯩꯁꯥ ꯉꯥꯛꯇ ꯌꯥꯎꯔꯕ ꯇ꯭ꯔꯛ ꯑꯁꯤꯕꯨ ꯃꯥꯒꯤ ꯈꯨꯜꯂꯣꯝꯗ ꯄꯨꯗꯨꯅ ꯊꯧꯔꯛꯂꯤꯕꯅꯤ꯫ ꯇ꯭ꯔꯛ ꯑꯁꯤꯗ ꯄꯨꯁꯄꯥꯒꯤ ꯕ꯭ꯔꯥꯟ ꯁꯤꯝꯕꯣꯜ ꯑꯣꯏꯔꯤꯕ ꯈꯨꯠꯁꯥꯒꯤ ꯃꯃꯤꯁꯨ ꯅꯝꯂꯤ꯫ ꯃꯇꯧ ꯑꯁꯨꯝꯅ ꯇ꯭ꯔꯛ ꯑꯁꯤ ꯃꯊꯪ ꯃꯊꯪ ꯐꯥꯎꯗꯨꯅ ꯂꯥꯛꯄꯅ ꯄꯨꯁꯄꯥꯒꯤ ꯒꯣꯗꯥꯎꯟ ꯌꯧꯁꯤꯜꯂꯛꯂꯦ꯫ ꯍꯥꯡꯗꯣꯛꯇꯨꯅ ꯌꯦꯡꯂꯨꯕ ꯃꯇꯝꯗ ꯃꯅꯨꯡꯁꯤꯗ ꯌꯥꯎꯔꯝꯂꯤꯕ ꯄꯩꯁꯥ ꯃꯌꯥꯝꯁꯤ ꯎꯕꯗ ꯅꯨꯄꯥ ꯑꯃꯗꯤ ꯋꯥꯟꯊꯈ꯭ꯔꯦ꯫ ꯃꯁꯤꯕꯨ ꯄꯨꯁꯄꯥꯅ ꯌꯥꯝꯅ ꯃꯨꯈꯥꯏꯕ ꯃꯑꯣꯡ ꯑꯃꯗ ꯌꯦꯡꯗꯨꯅ ꯂꯩꯔꯤꯕꯅꯤ꯫ ꯒꯥꯔꯤ ꯃꯅꯨꯡ ꯑꯁꯤꯗꯒꯤ ꯌꯥꯝꯂꯕ ꯄꯩꯁꯥꯁꯤꯡꯁꯤ ꯄꯨꯊꯣꯔꯛꯂꯕ ꯃꯇꯨꯡꯗ MLAꯁꯤꯡꯗ ꯄꯤꯈꯤꯅꯕꯒꯤꯗꯃꯛꯇ ꯃꯥꯒꯤ ꯃꯥꯒꯤ ꯇꯣꯉꯥꯟ ꯇꯣꯉꯥꯟꯕ ꯁꯦꯟꯐꯝꯁꯤꯡ ꯈꯥꯏꯗꯣꯛꯂꯤ꯫ ꯄꯩꯁꯥꯁꯤꯡ ꯑꯁꯤꯕꯨ ꯐꯖꯔꯕ ꯁꯣꯐꯥ ꯑꯃꯃꯝꯒꯤ ꯃꯅꯨꯡꯗ ꯍꯥꯞꯆꯤꯜꯂꯤꯕꯅꯤ꯫ ꯑꯗꯨꯒ ꯄꯤꯒꯗꯧꯔꯤꯕ MLA ꯑꯗꯨꯒꯤ ꯃꯃꯤꯡꯁꯨ ꯅꯞꯂꯤ꯫ ꯍꯥꯏꯕꯗꯤ ꯁꯤꯗꯞꯄꯥ ꯅꯥꯏꯗꯨꯕꯨ CM ꯑꯣꯏꯍꯟꯅꯕꯒꯤꯗꯃꯛꯇ MLAꯁꯤꯡ ꯂꯩꯅꯅꯕꯒꯤꯗꯃꯛꯇ ꯇꯧꯔꯤꯕꯅꯤ꯫ ꯃꯇꯧ ꯑꯁꯨꯝꯅ ꯄꯩꯁꯥ ꯍꯟꯖꯤꯜꯂꯕ ꯁꯣꯐꯥꯁꯤꯡ ꯑꯁꯤꯕꯨ ꯇ꯭ꯔꯛꯁꯤꯡꯗ ꯍꯥꯞꯀꯠꯇꯨꯅ ꯑꯃꯨꯛ ꯊꯧꯈ꯭ꯔꯦ꯫ ꯃꯁꯤꯒꯤ ꯃꯇꯨꯡꯗ ꯎꯠꯂꯛꯂꯤꯕꯁꯤ ꯚꯨꯃꯤꯔꯦꯗꯤ ꯁꯤꯗꯞꯄꯥ ꯅꯥꯏꯗꯨ ꯍꯥꯏꯔꯤꯕ ꯅꯨꯄꯥ ꯑꯁꯤ ꯃꯈꯣꯏꯒꯤ ꯁ꯭ꯇꯦꯠ ꯑꯁꯤꯒꯤ ꯑꯣꯏꯅ ꯆꯤꯐ ꯃꯤꯅꯤꯁꯇꯔꯒꯤ ꯋꯥꯁꯛ ꯂꯧꯕꯒꯤ ꯊꯧꯔꯝ ꯑꯁꯤꯅꯤ꯫ ꯍꯥꯏꯕꯗꯤ ꯁ꯭ꯇꯦꯠ ꯑꯁꯤꯒꯤ CM ꯃꯥꯅ ꯑꯣꯏꯈ꯭ꯔꯦ꯫ ꯃꯇꯧ ꯑꯁꯨꯝꯅ CM ꯑꯣꯏꯕꯒꯤ ꯋꯥꯁꯛ ꯍꯦꯛ ꯂꯧꯕ ꯂꯣꯏꯕꯒ ꯁꯤꯗꯞꯄꯥ ꯅꯥꯏꯗꯨ ꯑꯁꯤ ꯆꯨꯝꯗ꯭ꯔꯤꯡꯅ ꯄꯨꯁꯄꯥꯒꯤ ꯌꯨꯝꯗ ꯂꯥꯛꯏ꯫ ꯃꯁꯤꯗ ꯔꯤꯄꯣꯔꯇꯔ ꯅꯨꯄꯤ ꯑꯃꯅ ꯍꯪꯂꯤ, "ꯑꯗꯣꯝꯅ CM ꯑꯣꯏꯔꯛꯄꯁꯤꯗ ꯄꯨꯁꯄꯥꯒꯤ ꯈꯨꯠ ꯌꯥꯎꯏ ꯍꯥꯏꯗꯨꯅ ꯃꯌꯥꯝꯅ ꯍꯥꯏꯅꯔꯦ꯫ ꯑꯗꯨꯅꯕꯨ CM ꯍꯦꯛ ꯑꯣꯏꯕꯒ ꯄꯨꯁꯄꯥꯒꯤ ꯌꯨꯝꯗ ꯂꯥꯛꯂꯤꯕꯁꯤꯕꯨ ꯃꯁꯤꯕꯨ ꯆꯨꯝꯂꯕ ꯋꯥꯐꯝꯂꯥ?" ꯃꯁꯤꯗ ꯁꯤꯗꯞꯄꯥꯅ ꯈꯨꯝꯃꯤ, "ꯍꯥꯏꯔꯤꯕ ꯋꯥꯐꯝ ꯑꯗꯨꯒ ꯃꯔꯤ ꯑꯃꯠꯇ ꯂꯩꯅꯗꯦ꯫ ꯄꯨꯁꯄꯥꯁꯦ ꯑꯩꯒꯤ ꯍꯦꯛ ꯄꯣꯛꯃꯤꯟꯅꯕ ꯏꯅꯥꯎꯅꯨꯄꯥꯒꯨꯝꯕꯅꯤ꯫ ꯃꯥꯅ ꯑꯩꯉꯣꯟꯗ ꯍꯥꯏꯈꯤ, CM ꯍꯦꯛ ꯑꯣꯏꯕꯒ ꯑꯩꯈꯣꯏ ꯌꯨꯝꯗ ꯆꯥꯛ ꯆꯥꯕ ꯂꯥꯛꯀꯗꯕꯅꯤ ꯍꯥꯏꯗꯨꯅ꯫ ꯃꯔꯝ ꯑꯗꯨꯅ ꯃꯥꯕꯨ ꯎꯅꯅꯕꯒꯤꯗꯃꯛꯇ ꯂꯥꯛꯄꯅꯤ꯫ ꯑꯣꯏꯔꯣꯏꯗꯕ ꯋꯥꯐꯝ ꯀꯌꯥ ꯑꯃ ꯄ꯭ꯔꯖꯥꯁꯤꯡꯁꯤꯅ ꯁꯟꯗꯣꯛꯂꯤꯕꯁꯤꯕꯨ ꯀꯔꯤꯒꯤꯅꯣ?" ꯑꯁꯨꯝꯅ ꯍꯥꯏꯔꯝꯂꯒ ꯁꯤꯗꯞꯄꯥ ꯅꯥꯏꯗꯨ ꯑꯁꯤ ꯆꯪꯁꯤꯟꯈ꯭ꯔꯦ꯫ ꯇꯟꯖꯥꯁꯤꯗ ꯉꯛꯂꯤꯕ ꯋꯥꯐꯝꯗꯤ ꯔꯤꯄꯣꯔꯇꯔ ꯅꯨꯄꯤꯁꯤꯅ ꯀꯔꯤꯒꯨꯝꯕ ꯋꯥꯐꯝ ꯑꯃ ꯅꯤꯡꯁꯤꯡꯂꯛꯂꯦ꯫ ꯍꯥꯏꯕꯗꯤ ꯃꯃꯥꯡꯗ ꯃꯥꯅ ꯄꯨꯁꯄꯥꯒ ꯎꯅꯕ ꯃꯇꯝꯗ ꯂꯥꯛꯀꯗꯧꯔꯤꯕ ꯖꯨꯂꯥꯏꯒꯤ ꯇꯥꯡ 24ꯗ CMꯅ ꯑꯩꯈꯣꯏ ꯌꯨꯝꯗ ꯁꯣꯏꯗꯅ ꯂꯥꯛꯀꯅꯤ ꯍꯥꯏꯔꯛꯈꯤꯕ ꯋꯥꯐꯝ ꯑꯗꯨ꯫ ꯃꯁꯤꯒꯤ ꯃꯥꯒꯤ ꯀꯦꯃꯦꯔꯥꯃꯦꯟ ꯑꯁꯤꯅ ꯍꯪꯂꯤ, "ꯉꯁꯤꯁꯤ ꯇꯥꯔꯤꯛ ꯀꯌꯥꯅꯣ?" ꯅꯨꯄꯥꯁꯤꯅ ꯈꯨꯝꯃꯤ, "ꯖꯨꯂꯥꯏꯒꯤ ꯇꯥꯡ 24ꯅꯤ꯫" ꯃꯥꯅ ꯍꯥꯏꯔꯤ, "ꯃꯁꯤꯅ ꯇꯥꯛꯄꯗꯤ ꯄꯨꯁꯄꯥꯅ ꯍꯥꯏꯔꯝꯕ ꯅꯨꯃꯤꯠ ꯑꯗꯨꯃꯛꯇꯗ CMꯁꯨ ꯁꯤꯟꯗꯣꯛꯂꯦ꯫ ꯑꯗꯨꯅꯗꯤ ꯑꯩꯈꯣꯏꯅ ꯈꯪꯕ ꯋꯥꯐꯝ ꯍꯥꯏꯕꯕꯨ ꯁ꯭ꯇꯦꯠ ꯑꯁꯤꯒꯤ ꯑꯣꯏꯅ CMꯗꯤ ꯁꯤꯗꯞꯄꯥ ꯅꯥꯏꯗꯨꯅ ꯑꯣꯏꯔꯦ꯫ ꯇꯧꯕꯇꯕꯨ ꯁꯥꯁꯟ ꯆꯂꯥꯏꯕꯗꯤ ꯄꯨꯁꯄꯥ ꯔꯥꯖꯅ ꯑꯣꯏꯒꯗꯧꯔꯤ꯫" ꯑꯁꯨꯝꯅ ꯍꯥꯏꯕꯒ ꯄꯨꯁꯄꯥ ꯑꯁꯤ ꯎꯠꯂꯛꯏ꯫ CMꯕꯨ ꯑꯣꯛꯅꯅꯕꯒꯤꯗꯃꯛꯇ ꯆꯥꯎꯔꯕ ꯂꯩ ꯄꯔꯦꯡ ꯑꯃꯁꯨ ꯌꯥꯟꯗꯨꯅ ꯊꯝꯂꯤ꯫ ꯁꯤꯗꯞꯄꯥꯅ ꯅꯣꯛꯇꯨꯅ ꯂꯥꯎꯔꯒ ꯍꯥꯏꯔꯤ, "ꯑꯗꯣꯝꯅ ꯃꯈꯥꯗ ꯀꯨꯝꯊꯕꯤꯔꯛꯀꯅꯨ, ꯑꯩꯅ ꯃꯊꯛꯇ ꯆꯦꯟꯈꯠꯂꯛꯀꯗꯕꯅꯤ꯫" ꯑꯁꯨꯝꯅ ꯆꯦꯟꯁꯤꯜꯂꯛꯇꯨꯅ ꯄꯨꯁꯄꯥꯗ ꯂꯦꯡꯒꯣꯜꯂꯔꯦ꯫ ꯑꯗꯨꯒ ꯃꯥꯅ ꯍꯥꯏꯔꯤ, "ꯑꯍꯥꯟꯕ ꯑꯣꯏꯅ ꯑꯩꯅ CM ꯑꯣꯏꯕꯒꯤ ꯁꯥꯏꯟ ꯇꯧꯔꯕ ꯆꯦ ꯑꯁꯤ ꯑꯃꯨꯛꯇ ꯌꯦꯡꯉꯨ꯫" ꯃꯁꯦ ꯑꯇꯩ ꯀꯔꯤꯁꯨ ꯅꯠꯇꯦ, ꯁꯤꯈꯥꯕꯠꯄꯨ ꯇ꯭ꯔꯥꯟꯁꯐꯔ ꯊꯥꯗꯣꯛꯈꯤꯅꯕꯒꯤ ꯑꯣꯔꯗꯔ ꯆꯦꯅꯤ꯫ ꯃꯁꯤꯗꯒꯤ ꯄꯨꯁꯄꯥꯅ ꯈꯨꯝꯂꯛꯏ, "ꯑꯩꯅ ꯇꯧꯒꯅꯨ ꯍꯥꯏꯕ ꯊꯕꯛ ꯑꯗꯨ ꯅꯪꯅ ꯑꯃꯨꯛꯀꯁꯨ ꯇꯧꯔꯦ꯫ ꯑꯁꯤꯒꯨꯝꯕ ꯊꯕꯛ ꯃꯆꯥ ꯑꯁꯤꯗꯤ ꯇꯧꯒꯅꯨ꯫ ꯀꯔꯤꯒꯨꯝꯕ ꯁꯤꯈꯥꯕꯠꯄꯨ ꯇ꯭ꯔꯥꯟꯁꯐꯔ ꯊꯥꯈꯤꯕ ꯇꯥꯔꯕꯗꯤ ꯑꯩꯒꯤ ꯏꯖꯠ ꯁꯣꯛꯀꯗꯧꯔꯤꯕꯅꯤ꯫ ꯃꯔꯝ ꯑꯗꯨꯅ ꯃꯥꯕꯨ ꯃꯐꯝꯁꯤꯗ ꯑꯗꯨꯝ ꯂꯩꯍꯟꯒꯗꯕꯅꯤ, ꯑꯗꯨꯒ ꯆꯣꯞꯄ ꯏꯀꯥꯏꯕ ꯅꯪꯍꯜꯂꯒ ꯊꯝꯒꯗꯕꯅꯤ꯫ ꯇꯧꯒꯗꯕ ꯑꯆꯧ ꯑꯆꯧꯕ ꯊꯕꯛ ꯀꯌꯥ ꯑꯃ ꯋꯥꯠꯂꯤꯕꯅꯤ꯫" ꯁꯤꯇꯄꯥꯅ ꯈꯨꯝꯂꯤ, "ꯅꯪꯅꯕꯨ ꯍꯥꯏꯔꯕꯗꯤ ꯑꯩ ꯂꯣꯏꯅ ꯌꯥꯔꯦ꯫ ꯅꯪꯅ ꯇꯧ ꯍꯥꯏꯕ ꯊꯕꯛꯇꯨ ꯉꯁꯤꯗꯒꯤ ꯂꯣꯏꯅ ꯇꯧꯔꯒꯅꯤ꯫" ꯍꯧꯖꯤꯛ ꯃꯥꯕꯨ ꯑꯣꯛꯅꯅꯕꯒꯤꯗꯃꯛꯇ ꯁ꯭ꯔꯤꯕꯂꯤꯒꯤ ꯀꯥꯡꯕꯨꯁꯨ ꯊꯣꯔꯛꯂꯦ꯫ ꯁꯤꯇꯄꯥꯅ ꯁ꯭ꯔꯤꯕꯂꯤꯗ ꯍꯥꯏꯔꯤ, "ꯉꯁꯤ ꯑꯩꯅ CM ꯑꯣꯏꯖꯕ ꯐꯪꯂꯤꯕꯁꯦ ꯑꯇꯩ ꯀꯅꯥꯒꯤꯁꯨ ꯃꯄꯥꯟ ꯅꯠꯇꯦ, ꯏꯕꯦꯝꯃ ꯅꯪꯒꯤ ꯅꯄꯥꯟꯅꯅꯤ꯫ ꯅꯪꯅ CMꯒ ꯐꯣꯇꯣ ꯑꯃꯇꯪ ꯀꯥꯞꯃꯤꯟꯅꯅꯕ ꯍꯥꯏꯔꯛꯈꯤꯕ ꯅꯨꯃꯤꯠ ꯑꯗꯨꯗ ꯍꯥꯟꯅꯒꯤ CMꯅ ꯌꯥꯈꯤꯗꯕꯅꯤ꯫ ꯃꯗꯨꯒꯤ ꯋꯥꯍꯧꯗꯒꯤ ꯑꯩꯅ CM ꯑꯣꯏꯕ ꯐꯪꯖꯔꯤꯕꯅꯤ꯫" ꯃꯁꯤ ꯍꯥꯏꯔꯗꯨꯅ ꯅꯣꯛ ꯅꯣꯛꯇꯨꯅ ꯆꯪꯁꯤꯟꯈ꯭ꯔꯦ꯫ ꯑꯁꯨꯝꯅ ꯍꯥꯏꯔꯝꯂꯤꯕ CMꯒꯤ ꯋꯥꯐꯝ ꯑꯁꯤꯗ ꯁ꯭ꯔꯤꯕꯂꯤꯁꯨ ꯍꯧꯖꯤꯛꯇꯤ ꯚꯥꯞ ꯇꯥꯔꯛꯂꯦ꯫ ꯃꯁꯤꯗꯒꯤ ꯃꯥꯅ ꯃꯨꯟꯅ ꯌꯦꯡꯗꯨꯅ ꯂꯩꯍꯧꯏ꯫ ꯑꯗꯨꯒ ꯃꯇꯥꯡꯁꯤꯗ ꯅꯣꯛꯅꯤꯡꯂꯤꯕ ꯋꯥꯐꯝ ꯑꯃꯅ, ꯃꯃꯥꯡꯗ ꯁꯤꯗꯞꯄꯥꯒ ꯄꯨꯁꯄꯥꯒ ꯀꯥꯞꯃꯤꯟꯅꯈꯤꯕ ꯐꯣꯇꯣ ꯑꯁꯤꯁꯨ ꯄꯨꯁꯤꯜꯂꯛꯂꯦ꯫ ꯍꯌꯦꯡ ꯁꯤꯗꯞꯄꯥꯅ CM ꯑꯣꯏꯔꯕ ꯃꯇꯨꯡꯗ ꯀꯥꯗ ꯆꯥꯎꯅ ꯊꯦꯠꯀꯅꯤ ꯍꯥꯏꯈꯤꯕ ꯐꯣꯇꯣ ꯑꯗꯨꯅꯤ꯫ ꯍꯧꯖꯤꯛꯇꯤ ꯃꯈꯣꯏꯒꯤ ꯐꯛꯂꯥꯡꯗ ꯐꯣꯇꯣ ꯑꯁꯤ ꯆꯥꯎꯅ ꯁꯤꯟꯗꯣꯛꯇꯨꯅ ꯐ꯭ꯔꯦꯝ ꯆꯟꯗꯨꯅ ꯊꯦꯠꯈ꯭ꯔꯦ꯫ ꯍꯧꯖꯤꯛ ꯁ꯭ꯔꯤꯕꯂꯤꯅ ꯍꯥꯃꯦꯡ ꯊꯣꯡꯕꯒꯤ ꯃꯊꯦꯜ ꯄꯨꯊꯣꯔꯛꯇꯨꯅ CM ꯑꯃꯗꯤ ꯄꯨꯁꯄꯥꯕꯨ ꯄꯤꯖꯔꯤ꯫ ꯑꯗꯨꯒ ꯃꯥꯅ ꯇꯞꯅ ꯄꯨꯁꯄꯥꯗ ꯍꯥꯏꯔꯤ, "ꯍꯟꯗꯛꯇꯤ ꯑꯩ ꯅꯪꯕꯨ ꯀꯤꯕ ꯑꯃ ꯌꯥꯎꯁꯤꯜꯂꯛꯂꯦ꯫" ꯃꯁꯤꯗꯒꯤ ꯄꯨꯁꯄꯥꯅ ꯃꯥꯕꯨ ꯆꯤꯡꯁꯤꯟꯗꯨꯅ, "ꯅꯪ ꯀꯩꯗꯧꯔꯕꯅꯣ?" ꯍꯥꯏꯅ ꯍꯪꯉꯤ꯫ "CMꯒ ꯐꯣꯇꯣ ꯑꯃꯈꯛ ꯀꯥꯞꯃꯤꯟꯅꯅꯕꯒꯤ ꯋꯥꯐꯝ ꯑꯩꯅ ꯅꯪꯉꯣꯟꯗ ꯍꯥꯏꯈꯤꯕꯅꯤ, ꯑꯗꯨꯒ ꯅꯪꯅ CM ꯑꯣꯏꯅ ꯄꯨꯔꯥ ꯁꯤꯟꯗꯣꯛꯂꯦ꯫ ꯃꯁꯤꯒꯤ ꯃꯑꯣꯡ ꯑꯁꯤꯗꯅꯤ ꯑꯩꯅ ꯅꯪꯉꯣꯟꯗ ꯀꯤꯕ ꯐꯥꯎꯔꯛꯂꯤꯕꯁꯤ꯫" ꯄꯨꯁꯄꯥꯅ ꯍꯥꯏꯔꯤ, "ꯅꯈꯣꯏ ꯅꯨꯄꯤꯁꯤꯡꯁꯤꯅ ꯃꯄꯨꯔꯣꯏꯕꯗ ꯀꯔꯤꯒꯨꯝꯕ ꯃꯇꯝꯗ ꯑꯄꯥꯝꯕ ꯈꯔ ꯈꯔ ꯅꯤꯖꯩ꯫ ꯑꯗꯨꯝꯅ ꯅꯨꯄꯤꯅ ꯅꯤꯔꯛꯏꯕ ꯑꯄꯥꯝꯕꯗꯨꯕꯨ ꯄꯤꯕ ꯉꯝꯗꯕ ꯅꯨꯄꯥ ꯑꯗꯨꯗꯤ ꯅꯨꯄꯥꯅꯤ ꯍꯥꯏꯗꯨꯅ ꯃꯁꯤꯡꯗ ꯊꯥꯕ ꯌꯥꯕ ꯅꯠꯇꯦ꯫" ꯁ꯭ꯔꯤꯕꯂꯤꯅ ꯍꯥꯏꯔꯤ, "ꯑꯣꯟꯊꯣꯛꯄꯅꯤꯗ, ꯅꯪꯁꯤꯗꯤ ꯉꯥꯎꯏꯗꯅ꯫ ꯉꯁꯤ ꯍꯥꯏꯕ ꯅꯨꯃꯤꯠ ꯑꯁꯤꯗꯒꯤ ꯑꯩ ꯅꯪꯉꯣꯟꯗ ꯀꯔꯤꯃꯠꯇ ꯅꯤꯖꯔꯔꯣꯏ꯫" ꯑꯁꯨꯝ ꯍꯥꯏꯕꯒꯤ ꯁꯤꯗꯞꯄꯥꯅ ꯅꯥꯀꯜꯗꯒꯤ ꯍꯥꯏꯔꯛꯏ, "ꯍꯣꯏ ꯆꯨꯝꯃꯤ ꯏꯕꯦꯝꯃ, ꯉꯁꯤ ꯍꯥꯏꯕ ꯅꯨꯃꯤꯠ ꯑꯁꯤꯗꯒꯤ ꯃꯉꯣꯟꯗ ꯀꯔꯤꯒꯨꯝꯕ ꯑꯄꯥꯝꯕ ꯑꯃꯠꯇ ꯅꯤꯔꯨꯔꯅꯨ꯫ ꯅꯪꯅ ꯄꯥꯝꯖꯕ ꯀꯔꯤꯒꯨꯝꯕ ꯑꯃ ꯂꯩꯔꯕꯗꯤ ꯑꯩꯉꯣꯟꯗ ꯑꯣꯏꯅ ꯅꯤꯌꯨ, ꯑꯩꯅ ꯄꯤꯒꯅꯤ꯫" ꯃꯁꯤ ꯍꯥꯏꯔꯗꯨꯅ ꯆꯥꯔꯝꯕꯗꯒꯤ ꯁꯤꯗꯞꯄꯥꯁꯦ ꯍꯧꯒꯠꯂꯛꯇꯨꯅ ꯐꯣꯇꯣ ꯑꯃꯇꯪ ꯍꯥꯟꯅ ꯀꯥꯞꯍꯧꯁꯤ ꯍꯥꯏꯔꯛꯂꯦ꯫ ꯄꯨꯁꯄꯥꯅꯗꯤ ꯍꯥꯟꯅ ꯆꯥꯛ ꯆꯥꯕꯤꯈꯣ, ꯀꯣꯟꯅ ꯀꯥꯞꯁꯤ ꯍꯥꯏ꯫ ꯑꯗꯨꯕꯨ ꯁꯤꯗꯞꯄꯥꯅ ꯄꯥꯈꯠꯇꯨꯅ ꯍꯥꯏꯔꯛꯏ, "ꯃꯃꯥꯡꯗ ꯐꯣꯇꯣ ꯑꯃ ꯀꯥꯞꯍꯧꯗꯕꯒꯤꯅꯤ ꯉꯁꯤꯒꯤ ꯑꯣꯏꯔꯛꯂꯤꯕ ꯐꯤꯕꯝ ꯑꯁꯤ꯫ ꯑꯗꯨꯃꯥꯏꯅ ꯑꯩꯉꯣꯟꯗꯁꯨ ꯊꯣꯛꯀꯗ꯭ꯔꯥ ꯍꯥꯏꯕꯒꯤ ꯄꯥꯈꯠꯄ ꯂꯩ꯫ ꯃꯔꯝ ꯑꯗꯨꯅ ꯌꯥꯔꯒꯗꯤ ꯐꯣꯇꯣ ꯍꯥꯟꯅ ꯀꯥꯞꯍꯧꯁꯤ꯫" ꯃꯁꯤ ꯍꯥꯏꯔꯗꯨꯅ ꯃꯃꯥꯡꯗꯁꯨ ꯌꯥꯎꯈ꯭ꯔꯕ ꯐꯣꯇꯣꯒ꯭ꯔꯥꯐꯔ ꯑꯁꯤꯕꯨ ꯀꯧꯁꯤꯜꯂꯤ꯫ ꯁꯤꯗꯞꯄꯥꯅ ꯍꯪꯂꯤ, "ꯑꯩꯕꯨ CM ꯑꯣꯏꯍꯟꯅꯕꯒꯤꯗꯃꯛꯇ ꯅꯪꯅ ꯖꯨꯂꯥꯏꯒꯤ ꯇꯥꯡ 24 ꯈꯜꯂꯤꯕꯁꯤꯕꯨ ꯀꯔꯤꯒꯤꯅꯣ?" ꯃꯁꯤꯗ ꯄꯨꯁꯄꯥꯅ ꯈꯨꯝꯃꯤ, "ꯉꯁꯤ ꯑꯁꯦ ꯑꯩꯒꯤ ꯅꯨꯄꯤ ꯁ꯭ꯔꯤꯕꯂꯤꯒꯤ ꯃꯄꯣꯛ ꯅꯨꯃꯤꯠꯅꯤ꯫ ꯃꯔꯝ ꯑꯗꯨꯅ ꯅꯨꯃꯤꯠ ꯑꯁꯤꯕꯨ ꯑꯩꯅ ꯈꯟꯈ꯭ꯔꯤꯕꯅꯤ꯫" ꯃꯁꯤ ꯍꯥꯏꯔꯗꯨꯅ ꯃꯈꯣꯏ ꯐꯣꯇꯣ ꯀꯥꯞꯃꯤꯟꯅꯔꯤ꯫ ꯇꯧꯕꯇꯕꯨ ꯁ꯭ꯔꯤꯕꯂꯤꯗꯤ ꯉꯛꯄꯒ ꯂꯣꯏꯅꯅ ꯄꯨꯁꯄꯥꯗ ꯑꯗꯨꯝ ꯌꯦꯡꯗꯨꯅ ꯂꯩꯔꯦ꯫ ꯍꯧꯖꯤꯛ ꯄꯨꯁꯄꯥꯅ ꯃꯃꯥꯕꯨꯁꯨ ꯀꯧꯁꯤꯜꯂꯤ, ꯑꯗꯨꯒ ꯃꯥꯒꯤ ꯅꯨꯄꯤꯒꯤ ꯃꯃꯥ ꯃꯄꯥ, ꯃꯃꯥꯟꯅꯕꯁꯤꯡ ꯂꯣꯏꯅ ꯀꯧꯁꯤꯟꯗꯨꯅ CMꯒ ꯐꯣꯇꯣ ꯀꯥꯞꯃꯤꯟꯅꯔꯦ꯫ ꯍꯧꯖꯤꯛ ꯄꯨꯁꯄꯥꯅ ꯐꯣꯇꯣꯒ꯭ꯔꯥꯐꯔ ꯅꯨꯄꯥꯁꯤꯗ ꯍꯥꯏꯔꯤ, "ꯅꯪꯅ ꯐꯣꯇꯣ ꯀꯥꯞꯄꯒꯤ ꯀ꯭ꯂꯤꯛꯀꯤ ꯃꯈꯣꯜ ꯑꯗꯨꯅ ꯍꯥꯟꯅꯒꯤ CMꯒꯤ ꯅꯥꯀꯣꯡꯗ ꯌꯩꯍꯟꯒꯗꯕꯅꯤ꯫" ꯑꯁꯨꯝꯅ ꯃꯈꯣꯏ ꯃꯌꯥꯝ ꯑꯁꯤ ꯌꯥꯝꯅ ꯍꯔꯥꯎ ꯇꯌꯥꯝꯅ ꯄꯨꯟꯃꯤꯟꯅꯔꯦ꯫ ꯑꯗꯨꯒ ꯅꯥꯀꯜ ꯑꯃꯗ ꯎꯠꯂꯛꯂꯤꯕꯁꯤ ꯍꯥꯟꯅꯒꯤ CM ꯑꯗꯨꯅꯤ꯫ ꯃꯌꯥꯝ ꯑꯁꯤꯅ ꯐꯣꯇꯣ ꯀꯥꯞꯇꯨꯅ ꯇꯥꯟꯅꯔꯛꯄꯁꯤꯗ ꯃꯥꯗꯤ ꯌꯥꯝꯅ ꯁꯥꯎꯔꯤ꯫ "ꯑꯩꯉꯣꯟꯗ ꯐꯣꯇꯣ ꯑꯃꯠꯇ ꯀꯥꯞꯄꯤꯔꯒꯅꯨ, ꯑꯩꯉꯣꯟꯗ ꯋꯥꯍꯪ ꯑꯃꯠꯇ ꯍꯪꯕꯤꯔꯒꯅꯨ꯫" ꯃꯁꯤ ꯍꯥꯏꯔꯗꯨꯅ ꯃꯥ ꯍꯧꯖꯤꯛ ꯀꯥꯔ ꯃꯅꯨꯡꯗ ꯆꯪꯁꯤꯟꯗꯨꯅ ꯐꯝꯈ꯭ꯔꯦ꯫ ꯑꯗꯨꯒ ꯃꯥꯅ ꯃꯈꯥ ꯇꯥꯔꯤ, "ꯑꯩꯒꯤ ꯅꯨꯄꯤꯅꯗꯤ ꯑꯩꯉꯣꯟꯗ ꯇꯣꯏꯅ ꯇꯣꯏꯅ ꯍꯥꯏꯖꯕꯅꯤ, ꯀꯅꯥꯒꯨꯝꯕꯅ ꯐꯣꯇꯣ ꯀꯥꯞꯃꯤꯟꯅꯁꯤ ꯍꯥꯏꯔꯒꯗꯤ ꯍꯦꯛꯇ ꯀꯥꯞꯃꯤꯟꯅꯧ꯫ ꯑꯗꯨꯕꯨ ꯃꯥꯅ ꯍꯥꯏꯔꯛꯈꯤꯕ ꯋꯥꯐꯝ ꯑꯗꯨ ꯑꯩꯅ ꯀꯟꯊꯠꯈꯤꯕꯅꯤ꯫ ꯁꯨꯞꯅꯒꯤ ꯐꯣꯇꯣ ꯑꯃꯈꯛꯀꯤ ꯋꯥꯍꯧꯗꯒꯤꯅꯤ ꯉꯁꯤ ꯑꯩꯅ CM ꯐꯝꯗꯒꯤ ꯑꯣꯟꯊꯔꯤꯕꯁꯤ꯫" ꯃꯁꯤꯒꯤ ꯃꯇꯨꯡꯗ ꯎꯠꯂꯛꯂꯤꯕꯁꯤ ꯁꯤꯗꯞꯄꯥꯅ CM ꯑꯣꯏꯕꯒꯤ ꯅꯨꯡꯉꯥꯏꯕ ꯐꯣꯡꯗꯣꯛꯄ ꯑꯣꯏꯅ ꯆꯥꯎꯔꯕ ꯄꯥꯔꯇꯤ ꯑꯃ ꯄꯥꯡꯊꯣꯛꯇꯨꯅ ꯏꯁꯩ ꯁꯛꯇꯨꯅ ꯗꯥꯟꯁ ꯇꯧꯗꯨꯅ ꯑꯗꯨꯛꯀꯤ ꯃꯇꯤꯛ ꯅꯨꯡꯉꯥꯏꯅ ꯄꯨꯜꯂꯤ꯫ ꯃꯊꯪꯒꯤ ꯁꯤꯟꯗꯅ SP ꯁꯤꯈꯥꯋꯠ ꯑꯁꯤ ꯎꯠꯂꯛꯏ꯫ ꯑꯉꯥꯡꯕ ꯆꯟꯗꯜ ꯑꯣꯏꯔꯕꯣꯏ ꯅꯤꯡꯗꯨꯅ ꯃꯥꯅ ꯐꯥꯖꯤꯟꯈꯤꯕ ꯁꯥꯟꯗ꯭ꯔꯥ ꯍꯥꯏꯔꯤꯕ ꯎ ꯃꯌꯥꯝ ꯑꯁꯤꯕꯨ ꯃꯩ ꯊꯥꯗꯨꯅ ꯃꯥꯡꯍꯟꯅꯕꯒꯤꯗꯃꯛꯇ ꯁꯦꯝ ꯁꯥꯔꯤ꯫ ꯎ ꯈꯔ ꯃꯩ ꯊꯥꯗꯣꯛꯇꯨꯅ ꯃꯁꯤꯕꯨ ꯇꯥꯡꯒꯣꯏ ꯇꯥꯅ ꯃꯥꯡꯍꯜꯂꯕ ꯃꯇꯨꯡꯗ ꯃꯅꯥꯛ ꯑꯁꯤꯗ ꯐꯝꯗꯨꯅ ꯆꯣꯞꯄ ꯏꯀꯥꯏꯕ ꯅꯪꯈꯤꯕ ꯑꯗꯨꯒꯤꯗꯃꯛꯇ ꯋꯥꯈꯜ ꯅꯨꯡꯉꯥꯏꯇꯅ ꯂꯩꯔꯤ꯫ ꯑꯁꯨꯝꯅ ꯂꯩꯔꯤꯉꯩ ꯃꯅꯥꯛꯇ ꯏꯟꯁꯄꯦꯛꯇꯔ ꯑꯁꯤ ꯆꯪꯁꯤꯜꯂꯛꯇꯨꯅ ꯍꯥꯏꯔꯤ, "ꯍꯧꯖꯤꯛꯇꯤ ꯑꯩꯈꯣꯏꯒꯤ ꯑꯔꯣꯟꯕ ꯈꯨꯗꯤꯡꯃꯛ ꯂꯣꯏꯅ ꯃꯌꯥꯝꯅ ꯈꯪꯈ꯭ꯔꯒꯅꯤ꯫ ꯑꯩꯈꯣꯏꯅ ꯐꯥꯔꯤꯕ ꯎꯁꯤꯡ ꯑꯁꯤ ꯑꯉꯥꯡꯕ ꯆꯟꯗꯜ ꯅꯠꯇꯦ, ꯁꯥꯟꯗ꯭ꯔꯥꯅꯤ ꯍꯥꯏꯕꯁꯤ ꯄꯨꯝꯅꯃꯛꯅ ꯈꯪꯈ꯭ꯔꯒꯅꯤ꯫ ꯑꯗꯣꯝꯅ ꯁꯁꯄꯦꯟ ꯇꯧꯈ꯭ꯔꯒꯅꯤ, ꯑꯗꯨꯒ ꯑꯩꯕꯨꯅ ꯇ꯭ꯔꯥꯟꯁꯐꯔ ꯇꯧꯈ꯭ꯔꯒꯅꯤ꯫ ꯃꯁꯤꯗꯒꯤ ꯅꯥꯟꯊꯣꯛꯅꯕ ꯎꯄꯥꯏꯁꯤꯕꯨ ꯀꯔꯤꯅꯣ?" ꯍꯧꯖꯤꯛ ꯁꯤꯈꯥꯋꯠ ꯑꯁꯤ ꯌꯨ ꯇꯞ ꯇꯥꯅ ꯉꯥꯎꯗꯨꯅ ꯂꯩꯔꯤꯕꯅꯤ꯫ ꯃꯥꯅ ꯍꯥꯏꯔꯛꯏ, "ꯑꯩꯅ ꯍꯧꯖꯤꯛ ꯈꯛꯇꯗ ꯈꯪꯕ ꯋꯥꯐꯝ ꯑꯃ ꯂꯩ, ꯃꯗꯨꯗꯤ ꯁꯥꯟꯗ꯭ꯔꯥ ꯑꯃꯗꯤ ꯑꯉꯥꯡꯕ ꯆꯟꯗꯜ ꯑꯁꯦ ꯑꯃꯠꯇ ꯑꯣꯏꯅ ꯆꯞ ꯃꯥꯟꯅꯩ꯫" ꯃꯁꯤꯗ ꯉꯛꯇꯨꯅ ꯏꯟꯁꯄꯦꯛꯇꯔꯁꯤꯅ ꯃꯗꯨꯕꯨ ꯃꯇꯧ ꯀꯔꯝꯅ ꯑꯣꯏꯕ ꯌꯥꯔꯤꯕꯅꯣ ꯍꯥꯏꯅ ꯍꯪꯉꯤ꯫ ꯁꯤꯈꯥꯋꯠꯅ ꯍꯥꯏꯔꯛꯏ, "ꯑꯩꯈꯣꯏꯒꯤ ꯃꯥꯡꯗ ꯂꯩꯔꯤꯕ ꯃꯩꯇꯥꯟ ꯑꯣꯟꯗꯨꯅ ꯂꯩꯔꯤꯕ ꯃꯩꯐꯝ ꯑꯅꯤꯁꯤ ꯀꯔꯝꯕꯅ ꯁꯥꯟꯗ꯭ꯔꯥꯅꯣ, ꯀꯔꯝꯕꯅ ꯑꯉꯥꯡꯕ ꯆꯟꯗꯜꯅꯣ, ꯃꯁꯤ ꯍꯥꯏꯕ ꯉꯝꯕ꯭ꯔꯥ?" ꯃꯁꯤꯗ ꯏꯟꯁꯄꯦꯛꯇꯔꯁꯤꯅ ꯅꯣꯛꯇꯨꯅ, "ꯃꯁꯤꯗꯕꯨ ꯃꯇꯧ ꯀꯔꯝꯅ ꯍꯥꯏꯕ ꯉꯝꯒꯗꯕꯅꯣ ꯁꯥꯔ? ꯃꯁꯤꯗꯤ ꯃꯩ ꯆꯥꯛꯊꯦꯛꯈ꯭ꯔꯕ ꯃꯩꯇꯥꯜ ꯉꯥꯛꯇꯅꯤ꯫" ꯃꯁꯤꯗꯒꯤ ꯁꯤꯈꯥꯋꯠꯅ ꯅꯣꯛꯇꯨꯅ, "ꯑꯗꯨꯅꯤ ꯌꯦꯡꯉꯨ, ꯃꯩ ꯆꯥꯛꯊꯦꯛꯈ꯭ꯔꯕ ꯃꯇꯨꯡꯗꯗꯤ ꯀꯔꯝꯕꯅ ꯁꯥꯟꯗ꯭ꯔꯥ, ꯀꯔꯝꯕꯅ ꯑꯉꯥꯡꯕ ꯆꯟꯗꯜꯅꯣ ꯈꯪꯂꯣꯏ, ꯃꯩꯇꯥꯜ ꯑꯣꯟꯗꯨꯅ ꯃꯥꯡꯖꯈ꯭ꯔꯒꯅꯤ꯫" ꯃꯁꯤꯗꯒꯤ ꯏꯟꯁꯄꯦꯛꯇꯔꯁꯤꯅ ꯁꯤꯈꯥꯋꯠꯅ ꯍꯥꯏꯅꯤꯡꯂꯤꯕ ꯋꯥꯐꯝ ꯑꯁꯤ ꯎꯁꯤꯡ ꯑꯁꯤ ꯂꯣꯏꯅ ꯃꯩ ꯊꯥꯗꯣꯛꯂꯁꯤ ꯍꯥꯏꯕ ꯋꯥꯐꯝ ꯑꯁꯤꯅꯤ ꯍꯥꯏꯕ ꯈꯪꯕꯗ ꯃꯥꯁꯨ ꯌꯥꯝꯅ ꯍꯔꯥꯎꯖꯔꯝꯃꯤ꯫ ꯑꯗꯨꯅ ꯃꯥ ꯍꯧꯖꯤꯛ ꯄꯦꯇ꯭ꯔꯣꯜ ꯂꯧꯔꯨꯅꯕꯒꯤꯗꯃꯛꯇ ꯆꯠꯀꯦ ꯇꯧꯏ꯫ ꯑꯗꯨꯕꯨ ꯇꯥꯟꯖꯥꯁꯤꯗ ꯃꯥꯒꯤ ꯅꯥꯇꯣꯟꯗ ꯄꯦꯇ꯭ꯔꯣꯜꯒꯤ ꯃꯅꯝ ꯀꯟꯅ ꯅꯝꯂꯛꯂꯦ꯫ ꯃꯥꯅ ꯍꯥꯏꯔꯤ, "ꯎꯁꯤꯡ ꯑꯁꯤꯗ ꯍꯥꯟꯅꯗꯒꯤ ꯄꯦꯇ꯭ꯔꯣꯜ ꯍꯩꯔꯕ ꯃꯥꯜꯂꯦ꯫" ꯃꯁꯤꯗꯒꯤ ꯃꯥꯅ ꯅꯣꯛꯇꯨꯅ, "ꯁꯥꯔ, ꯑꯗꯣꯝꯒꯤ ꯂꯧꯁꯤꯡ ꯑꯁꯤ ꯑꯣꯟꯊꯣꯛꯅꯁꯨ ꯂꯩꯈ꯭ꯔꯦꯗꯀꯣ꯫ ꯎꯁꯤꯡ ꯑꯁꯤꯗ ꯍꯥꯟꯅꯗꯒꯤ ꯄꯦꯇ꯭ꯔꯣꯜ ꯍꯩꯗꯨꯅꯁꯨ ꯂꯩꯔꯝꯂꯦ꯫ ꯑꯗꯨꯅ ꯂꯥꯛꯂꯣ ꯁꯥꯔ, ꯃꯄꯥꯟꯗ ꯊꯣꯛꯂꯒ ꯃꯩ ꯊꯥꯔꯁꯤ꯫" ꯑꯗꯨꯕꯨ ꯏꯟꯁꯄꯦꯛꯇꯔ ꯑꯁꯤꯅ ꯍꯥꯏꯔꯤꯕ ꯋꯥꯐꯝꯁꯤ ꯁꯤꯈꯥꯋꯠꯅꯗꯤ ꯌꯥꯗ꯭ꯔꯦ꯫ ꯃꯥꯕꯨ ꯌꯥꯟꯗꯨꯅ ꯊꯝꯂꯒ ꯍꯥꯏꯔꯛꯏ, "ꯀꯔꯤꯒꯨꯝꯕ ꯑꯩꯈꯣꯏꯅ ꯃꯄꯥꯟꯗ ꯊꯣꯛꯂꯒ ꯃꯩ ꯊꯥꯗꯣꯛꯄ ꯇꯥꯔꯕꯗꯤ ꯑꯩꯈꯣꯏꯅ ꯇꯧꯒꯦ ꯌꯥꯎꯅ ꯇꯧꯈꯤꯕ ꯈꯨꯖꯤꯜ ꯊꯧꯔꯥꯡꯅꯤ ꯍꯥꯏꯅꯔꯛꯀꯅꯤ꯫ ꯑꯗꯨꯕꯨ ꯀꯔꯤꯒꯨꯝꯕ ꯃꯩ ꯆꯥꯛꯄ ꯃꯇꯝ ꯑꯁꯤꯗ ꯑꯩꯈꯣꯏꯁꯨ ꯃꯅꯨꯡꯗ ꯂꯩꯕ ꯇꯥꯔꯕꯗꯤ ꯃꯌꯥꯝꯅ ꯀꯔꯤ ꯈꯟꯅꯒꯅꯤ ꯍꯥꯏꯕꯁꯤ ꯅꯪꯁꯨ ꯈꯜꯂꯨ꯫" ꯑꯁꯨꯝꯅ ꯍꯥꯏꯔꯝꯂꯒ ꯁꯤꯈꯥꯋꯠꯅ ꯃꯥꯅ ꯊꯛꯂꯤꯕ ꯆꯨꯔꯨꯞ ꯑꯁꯤ ꯍꯥꯟꯅꯗꯒꯤ ꯄꯦꯇ꯭ꯔꯣꯜ ꯆꯥꯏꯗꯨꯅ ꯂꯩꯔꯤꯕ ꯎꯁꯤꯗ ꯂꯪꯁꯤꯟꯕꯗ ꯃꯩ ꯆꯥꯛꯂꯦ꯫ ꯃꯁꯤ ꯎꯕꯗ ꯄꯥꯈꯠꯄꯗꯒꯤ ꯏꯟꯁꯄꯦꯛꯇꯔ ꯑꯁꯤꯅ ꯃꯄꯥꯟꯗ ꯊꯨꯅ ꯌꯥꯡꯅ ꯆꯦꯟꯈꯤꯅꯕꯒꯤꯗꯃꯛꯇ ꯍꯥꯏꯔꯤ꯫ ꯑꯗꯨꯕꯨ ꯁꯤꯈꯥꯕꯠꯅ ꯏꯟꯁꯄꯦꯛꯇꯔ ꯑꯁꯤꯕꯨ ꯐꯥꯗꯨꯅ ꯊꯝꯂꯤ꯫ ꯑꯗꯨꯒ ꯃꯥꯅ ꯍꯥꯏꯔꯤ, "ꯑꯩ ꯏꯇꯣꯝꯇ ꯂꯩꯕꯗꯒꯤꯗꯤ ꯅꯪꯁꯨ ꯌꯥꯎꯅ ꯃꯅꯨꯡꯁꯤꯗ ꯂꯩꯕꯅ ꯍꯦꯟꯅ ꯃꯌꯥꯝꯅ ꯊꯥꯖꯅꯒꯗꯧꯔꯤꯕꯅꯤ꯫ ꯃꯔꯝ ꯑꯗꯨꯅ ꯅꯪ ꯊꯣꯛꯈ꯭ꯔꯅꯨ, ꯏꯕꯥꯅꯤ ꯂꯩꯃꯤꯟꯅꯁꯤ" ꯍꯥꯏꯗꯨꯅ ꯀꯣꯟꯁꯤꯟꯗꯨꯅ ꯐꯥꯔꯒ ꯊꯝꯈ꯭ꯔꯦ꯫ ꯑꯗꯨꯕꯨ ꯏꯟꯁꯄꯦꯛꯇꯔ ꯑꯁꯤꯗꯤ ꯄꯥꯈꯠꯃꯟꯕꯗꯒꯤ ꯀꯞꯂꯦ꯫ ꯃꯁꯤꯗꯒꯤ ꯁꯤꯈꯥꯕꯠꯄꯨ ꯏꯟꯊꯣꯛꯂꯝꯂꯒ ꯃꯥ ꯌꯥꯝꯅ ꯀꯟꯅ ꯃꯄꯥꯟꯗ ꯆꯦꯟꯈ꯭ꯔꯦ꯫ ꯑꯗꯨꯕꯨ ꯁꯤꯈꯥꯕꯠꯇꯤ ꯍꯧꯖꯤꯛꯁꯨ ꯅꯣꯛ ꯅꯣꯛꯇꯨꯅ ꯂꯥꯎꯗꯨꯅ ꯂꯩꯍꯧꯔꯤ꯫ ꯑꯗꯨꯒ ꯃꯥꯅ ꯉꯁꯥꯏ ꯄꯨꯁꯄꯥꯅ ꯁꯣꯔꯤ ꯍꯥꯏꯈꯤꯕꯒꯤ ꯔꯦꯀꯣꯔꯗꯤꯡ ꯂꯧꯍꯧꯕꯁꯤꯕꯨ ꯍꯟꯖꯤꯟ ꯍꯟꯖꯤꯟ ꯊꯥꯗꯨꯅꯁꯨ ꯇꯥꯔꯤ꯫ ꯑꯗꯨꯒ ꯑꯃꯨꯛꯁꯨ ꯄꯨꯁꯄꯥꯅ ꯍꯥꯏꯈꯤꯕ ꯏꯁꯩ ꯑꯗꯨꯕꯨ ꯃꯆꯤꯟꯃꯛꯅꯁꯨ ꯁꯛꯂꯤ꯫ "ꯅꯪꯅ ꯅꯇꯤꯛ ꯂꯩꯔꯕꯗꯤ ꯐꯥꯖꯧ ꯁꯤꯈꯥꯕꯠ, ꯀꯔꯤꯒꯨꯝꯕ ꯅꯪꯅ ꯐꯥꯕ ꯉꯝꯕ ꯇꯥꯔꯕꯗꯤ ꯑꯩ ꯁꯤꯟꯗꯤꯀꯦꯠ ꯊꯥꯗꯣꯛꯀꯦ꯫ ꯂꯦꯡꯕꯥꯟꯗ ꯁꯤꯡꯖꯪ ꯊꯥꯡꯒꯠꯇꯨꯅ ꯄꯨꯟꯁꯤ ꯆꯨꯞꯄꯒꯤ ꯁꯤꯟꯃꯤ ꯑꯣꯏꯅ ꯂꯦꯟꯒꯦ꯫ ꯍꯖꯤꯔꯥ ꯁꯨꯗꯨꯅ ꯅꯣꯡꯃꯒꯤ ꯑꯐꯪꯕ ꯄꯩꯁꯥ ꯇꯥꯟꯒꯦ" ꯍꯥꯏꯔꯤꯕ ꯋꯥꯍꯩ ꯑꯁꯤꯕꯨ ꯃꯥꯅ ꯍꯟꯖꯤꯟ ꯍꯟꯖꯤꯟ ꯏꯁꯩ ꯑꯣꯏꯅ ꯁꯛꯇꯨꯅ ꯂꯥꯎꯔꯒ ꯂꯩꯔꯤ꯫ ꯃꯁꯤꯒꯤ ꯃꯇꯨꯡꯗ ꯃꯍꯥꯛ ꯀꯥ ꯑꯁꯤꯒꯤ ꯃꯅꯨꯡꯗ ꯎꯈꯤꯗ꯭ꯔꯦ꯫ ꯑꯗꯨꯒ ꯃꯩ ꯑꯁꯤ ꯑꯁꯨꯝ ꯑꯁꯨꯝ ꯀꯟꯅ ꯆꯥꯛꯈꯠꯂꯛꯄꯗꯒꯤ ꯃꯐꯝꯁꯤ ꯌꯥꯝꯅ ꯇꯝꯊꯤꯅ ꯄꯣꯛꯈꯥꯏꯔꯦ꯫ ꯑꯗꯨꯕꯨ ꯃꯇꯥꯡꯁꯤꯗ ꯐꯤꯂꯝ ꯌꯦꯡꯂꯤꯕ ꯑꯩꯈꯣꯏꯅ ꯍꯪꯕ ꯌꯥꯕ ꯋꯥꯍꯪꯗꯤ, ꯁꯤꯈꯥꯕꯠ ꯑꯁꯤ ꯁꯤꯈ꯭ꯔꯕꯔꯥ ꯍꯤꯡꯂꯤꯕꯔꯥ ꯍꯥꯏꯕꯁꯤꯅꯤ꯫ ꯑꯁꯦꯡꯕꯃꯛꯀꯤ ꯑꯣꯏꯅ ꯍꯤꯡꯂꯤ ꯅꯠꯇ꯭ꯔꯒ ꯁꯤꯈ꯭ꯔꯦ ꯍꯥꯏꯕ ꯋꯥꯐꯝ ꯑꯗꯨꯗꯤ ꯐꯤꯂꯝ ꯑꯁꯤꯗ ꯐꯣꯡꯗꯣꯛꯂꯝꯗ꯭ꯔꯦ꯫ ꯃꯊꯪꯒꯤ ꯁꯤꯟꯗꯅ ꯁ꯭ꯔꯤꯕꯂꯤꯅ ꯇꯨꯝ ꯍꯧꯒꯠꯂꯛꯄ ꯃꯇꯝꯗ ꯄꯨꯁꯄꯥ ꯑꯁꯤ ꯃꯥꯒꯤ ꯃꯅꯥꯛꯇ ꯂꯩꯔꯝꯗꯕꯗꯒꯤ ꯀꯧ ꯀꯧꯗꯨꯅ ꯊꯤꯔꯛꯂꯤ꯫